ꯑꯩ, ꯀꯅꯥ ꯀꯅꯥ ꯂꯩꯒꯦ? ꯍꯣꯏ, ꯂꯩꯖꯩꯌꯦ꯫ ꯂꯥꯛꯑꯣ ꯍꯥꯏꯒꯦ꯫ ꯅꯪꯗꯅ ꯉꯥꯛꯇ ꯂꯩꯔꯤꯁꯤꯕꯨ ꯌꯥꯝ ꯍꯩꯅꯔꯕ꯭ꯔꯥ ꯅꯪꯕꯣ? ꯀꯔꯤ ꯍꯥꯏꯒꯦ? ꯈꯔꯁꯨ ꯏꯅꯥꯛ ꯈꯨꯟꯅꯕ ꯈꯔ ꯂꯥꯛꯅꯅꯤ, ꯅꯥꯇꯩ ꯆꯥꯗꯕ꯫ ꯁꯨꯝ ꯅꯪꯕ ꯉꯥꯛꯇ ꯁꯨꯝ ꯂꯩꯀꯥꯏꯗ ꯐꯧ ꯆꯦꯡ ꯄꯨꯕ ꯆꯠꯄꯁꯤ ꯌꯥꯝ ꯍꯩꯅꯈ꯭ꯔꯦꯅꯦꯀꯣ꯫ ꯅꯠꯇꯦ, ꯑꯗꯨꯕꯨ ꯑꯩꯕꯨ ꯀꯔꯤ ꯇꯧ ꯍꯥꯏꯔꯤꯕꯅꯣ? ꯅꯠꯇꯦ, ꯅꯪ ꯉꯁꯤ ꯆꯥꯛ ꯂꯣꯏꯔꯕꯣ? ꯍꯩꯃꯥ, ꯆꯥꯕꯨꯗꯤ ꯂꯣꯏꯔꯦ꯫ ꯆꯥꯛ ꯂꯣꯏꯔꯦ? ꯍꯣꯏ꯫ ꯑꯗꯨ ꯐꯩ꯫ ꯃꯗꯨ ꯊꯥꯒꯠꯂꯦ ꯑꯩꯅ꯫ ꯂꯩꯇꯦ ꯀꯥꯏꯗꯤ, ꯅꯄꯥꯝ ꯌꯧꯗꯣꯔꯤꯕꯖꯥꯠꯅꯦ꯫ ꯆꯥꯛ ꯂꯩꯇꯦ ꯍꯥꯏꯔꯒ ꯑꯩꯕꯨ ꯏꯄꯥꯝ ꯌꯧꯗꯣꯔꯤꯕ? ꯑꯗꯨ ꯌꯧꯗꯅꯤ꯫ ꯀꯩꯗꯧꯕ ꯌꯧꯗꯣꯏꯅꯦ ꯑꯄꯣ? ꯂꯩꯀꯥꯏ ꯆꯥꯎꯔꯤꯁꯤ ꯎꯔꯕꯣ? ꯂꯩꯀꯥꯏ ꯆꯥꯎꯔꯗꯤ ꯆꯦꯡ ꯂꯩꯇ꯭ꯔꯗꯤ ꯂꯩꯀꯥꯏꯗꯤ ꯂꯧꯒꯗꯕꯅꯤ꯫ ꯈꯪꯉꯕ꯭ꯔꯥ? ꯂꯩꯀꯥꯏꯗꯤ ꯄꯨꯒꯗꯧꯕ꯫ ꯍꯣꯏ, ꯄꯤꯌꯨ ꯌꯥꯗ꯭ꯔꯒ ꯈꯠꯅꯕ ꯍꯧꯔꯝꯒꯗꯕꯅꯤ, ꯈꯪꯕ꯭ꯔꯥ? ꯂꯩꯀꯥꯏꯗꯒꯤ ꯄꯨꯗ ꯊꯣꯡꯖꯔꯕꯅꯤ꯫ ꯂꯩꯀꯥꯏꯗꯒꯤ ꯂꯧꯒꯗꯕꯅꯤ꯫ ꯀꯩꯁꯨ ꯂꯩꯄꯣꯟꯇꯦ꯫ ꯑꯩꯈꯣꯏ ꯂꯥꯏꯔꯕ ꯑꯃ ꯊꯥꯛꯄꯗꯤ, ꯏꯃꯨꯡ ꯑꯃꯈꯛ ꯊꯥꯛꯄꯗꯤ ꯂꯩꯀꯥꯏ ꯑꯁꯨꯛ ꯌꯥꯝꯅ ꯀꯩꯁꯨ ꯂꯩꯄꯣꯟꯇꯦꯕ꯫ ꯍꯣꯏ, ꯀꯩꯁꯨ ꯂꯩꯄꯣꯟꯇꯦꯅꯦ꯫ ꯀꯩꯁꯨ ꯂꯩꯄꯣꯟꯇꯦ꯫ ꯀꯗꯥꯏꯗꯒꯤ ꯃꯣꯏꯅ ꯅꯣꯡ ꯅꯣꯡꯒꯤ ꯄꯥꯂꯤ ꯄꯨꯔꯣ, ꯑꯩꯈꯣꯏ ꯂꯥꯏꯔꯕ ꯂꯩꯈꯤꯗ꯭ꯔꯣ? ꯃꯣꯏ ꯏꯃꯨꯡꯗ ꯂꯩꯇꯦ ꯍꯥꯏꯗꯅ ꯅꯣꯡꯃꯒꯤ ꯑꯩ ꯃꯣꯏꯗꯨ ꯉꯁꯤ ꯑꯩꯈꯣꯏ ꯊꯥꯛꯑꯒꯦ, ꯃꯥꯅ ꯊꯥꯛꯑꯒꯦ ꯀꯥꯏꯗꯤ, ꯍꯦꯔꯥ, ꯆꯍꯤ 5-10 ꯑꯗꯨꯝ ꯂꯦꯟꯅꯕ ꯌꯥꯅꯤ꯫ ꯑꯗꯨꯅ ꯅꯠꯇꯦ, ꯁꯛꯇꯨ ꯅꯨꯡꯁꯤꯗꯦꯕ꯫ ꯂꯩꯇꯦ ꯈꯪꯉꯕ ꯑꯩꯈꯣꯏꯃꯛꯇꯗ ꯃꯣꯏꯅ ꯄꯤꯅꯤꯡꯗꯗꯅ ꯃꯔꯩ ꯃꯔꯥꯡꯒ ꯇꯧꯗꯅ ꯑꯗꯨꯃꯥꯏꯅ ꯇꯧꯁꯤꯜꯂꯗꯤ ꯆꯥꯗꯧꯕ ꯑꯩꯈꯣꯏꯅ ꯇꯟꯁꯤꯜꯂꯦ꯫ ꯑꯗꯣ ꯉꯁꯤ ꯁꯨꯝ ꯇꯧꯁꯦ꯫ ꯉꯝꯃꯜꯂꯦ, ꯌꯥꯝ ꯋꯥꯔꯦꯀꯣ꯫ ꯀꯔꯕꯥꯔ ꯃꯆꯥ ꯑꯃ ꯍꯧꯗ ꯌꯥꯗ꯭ꯔꯦ꯫ ꯍꯩꯃꯥ, ꯀꯔꯤ ꯀꯔꯕꯥꯔ ꯇꯧꯗꯣꯔꯤꯕ? ꯑꯩꯈꯣꯏ ꯁꯒꯣꯜ ꯑꯃ ꯂꯩꯕ ꯃꯌꯥꯡ ꯀꯪꯕꯤ ꯑꯉꯧꯕꯁꯦ, ꯃꯁꯤ ꯌꯣꯟ ꯇꯥꯔꯦ꯫ ꯍꯩꯃꯥ, ꯑꯩꯈꯣꯏ ꯁꯒꯣꯜ ꯃꯌꯥ ꯑꯁꯨꯛ ꯀꯪꯉꯕꯁꯨ ꯀꯅꯥ ꯂꯩꯕꯤꯗꯣꯔꯤꯕ ꯁꯤꯕꯣ? ꯀꯩꯅꯣꯅꯦ, ꯂꯩꯒꯦ ꯍꯥꯏꯅ ꯑꯣꯐꯔ ꯂꯥꯛꯀꯅꯤꯁꯦ, ꯃꯌꯥꯡ ꯀꯪꯒꯦ ꯍꯥꯏꯗꯅꯦ꯫ ꯃꯕꯨꯛ ꯊꯟꯅ ꯄꯤꯖꯔꯗꯤ ꯀꯔꯤꯒꯤ ꯅꯣꯏꯔꯣꯏ? ꯑꯩ ꯀꯔꯕꯥꯔ ꯍꯧꯗꯣꯔꯤꯌꯦ, ꯃꯃꯜꯁꯨ ꯌꯥꯝ ꯌꯣꯟꯗꯣꯔꯤꯕꯖꯥꯠꯅꯤ꯫ ꯃꯃꯜ ꯀꯌꯥꯗ ꯌꯣꯟꯗꯣꯔꯤꯕ? ꯂꯩꯔꯤꯕ ꯁꯛꯇꯥꯁꯤꯗꯗꯤ ꯂꯨꯄꯥ 200ꯁꯨ ꯄꯤꯅꯤꯡꯉꯔꯣꯏ꯫ 100 ꯄꯤꯅꯤꯡꯉꯣꯏꯕ ꯃꯤꯅ? ꯄꯤꯅꯤꯡꯉꯔꯣꯏꯌꯦ꯫ ꯑꯗꯣ ꯑꯩꯅ ꯌꯣꯟꯗꯣꯔꯤꯁꯤꯗꯤ, ꯃꯁꯤ ꯑꯩꯅ ꯌꯣꯟꯒꯦ ꯈꯜꯂꯤꯕꯁꯦ 10,000ꯗ ꯌꯣꯟꯒꯦ ꯈꯜꯂꯤ꯫ ꯍꯩꯃꯥ, ꯂꯨꯄꯥ 10,000? 10,000꯫ ꯀꯅꯥꯅ ꯂꯩꯗꯣꯔꯤꯕ? ꯃꯃꯥꯡꯗ ꯉꯧꯔꯣꯛ ꯉꯧꯅ ꯊꯤꯍꯟꯒꯦꯕ ꯑꯩꯍꯥꯛ꯫ ꯀꯔꯕꯥꯔ ꯍꯧꯔꯒꯦ꯫ ꯑꯄꯪꯕꯒꯤ ꯃꯔꯜ ꯑꯁꯤꯡꯕꯅ ꯆꯥꯕ ꯍꯥꯏꯗꯨ ꯅꯪ ꯇꯥꯔꯕ꯭ꯔꯥ? ꯍꯩꯃꯥ, ꯑꯗꯨꯕꯨꯗꯤ ꯇꯥꯔꯤ꯫ ꯇꯥꯔꯦ? ꯃꯗꯨꯒꯤ ꯀꯔꯕꯥꯔꯗꯨꯅꯦ ꯑꯩꯅ ꯍꯧꯗꯣꯔꯤꯕꯁꯦ꯫ ꯑꯄꯪꯕꯒꯤ ꯃꯔꯜ ꯑꯁꯤꯡꯕꯅ ꯆꯥꯕ ꯍꯥꯏꯕꯗꯨ꯫ ꯑꯗꯨꯅꯗꯤ ꯀꯝꯗꯧꯒꯦꯕꯨ ꯁꯒꯣꯜ ꯑꯁꯤ ꯌꯣꯟꯗꯣꯔꯤꯕ ꯈꯨꯌꯣꯟꯗꯤ ꯑꯇꯩ ꯅꯠꯇꯦ꯫ ꯑꯩ ꯍꯧꯖꯤꯛ ꯕꯖꯥꯔ ꯌꯧꯒꯦ, ꯄ꯭ꯔꯦꯁꯇ꯫ ꯄ꯭ꯔꯦꯁꯇ ꯀꯩꯗꯧꯗꯣꯔꯤꯕ? ꯈꯕꯔꯗ ꯑꯩ ꯂꯥꯎꯒꯦ, ꯑꯩ ꯍꯥꯞꯆꯤꯜꯂꯨꯒꯦ꯫ ꯑꯥꯔꯇꯤꯀꯜ ꯃꯆꯥ ꯑꯃ ꯍꯥꯞꯄꯒ ꯃꯗꯨꯗ ꯂꯨꯄꯥ 10,000 ꯍꯦꯛꯇ ꯍꯥꯏꯗꯣꯔꯤꯕꯅꯤ꯫ ꯑꯩ ꯁꯒꯣꯜꯁꯦ ꯌꯣꯟꯖꯔꯤ, ꯀꯅꯥꯒꯨꯝꯕꯅ ꯂꯧꯕꯤꯕ ꯌꯥꯅꯤ, ꯂꯨꯄꯥ 10,000ꯗ ꯀꯀꯥꯗ ꯌꯣꯟꯒꯦꯕ꯫ ꯃꯗꯨꯗ ꯂꯥꯛꯅꯔꯗꯧ ꯃꯌꯥꯝꯗꯣ꯫ 10,000ꯗꯨꯅ ꯏꯕꯥꯅꯤꯅ ꯐꯧ ꯋꯥꯜꯂꯗꯤ ꯆꯍꯤ 2ꯗꯤ ꯆꯥꯅꯤꯅ꯫ ꯀꯅꯥ ꯆꯍꯤ 2ꯗꯅꯣ? 3 ꯆꯥꯗꯣꯔꯤ ꯄꯣꯠꯅꯤ꯫ 3 ꯆꯥꯒꯗ꯭ꯔꯥ? ꯆꯥꯅꯤꯌꯦ꯫ ꯀꯅꯥ ꯈꯪꯕꯅꯣ, ꯁꯪꯕꯥꯏꯗ ꯑꯗꯨꯛ ꯆꯥꯏ, ꯊꯥ ꯑꯃꯗ ꯑꯗꯨꯛ ꯆꯥꯏ, ꯑꯩꯈꯣꯏ ꯅꯨꯄꯥꯅ ꯈꯪꯄꯣꯟꯇꯦ ꯀꯣ꯫ ꯃꯥꯅꯤ꯫ ꯕꯁ, ꯑꯗꯨ ꯑꯣꯏꯔꯕꯗꯤ ꯅꯤꯡꯊꯤꯅ ꯂꯩꯔꯝꯃꯣ꯫ ꯑꯄꯪꯕꯒꯤ ꯃꯔꯜ ꯑꯁꯤꯡꯕꯅ ꯆꯥꯕ ꯍꯥꯏꯗꯣ ꯉꯁꯤꯗꯒꯤ ꯑꯩ ꯀꯔꯕꯥꯔ ꯍꯧꯔꯒꯦ꯫ ꯑꯩ ꯄ꯭ꯔꯦꯁ ꯌꯧꯒꯦ, ꯈꯕꯔ ꯅꯝꯃꯨꯒꯦꯀꯣ꯫ ꯐꯅꯤ, ꯐꯅꯤ꯫ ꯑꯩ ꯅꯤꯡꯊꯤ ꯂꯩꯌꯨꯀꯣ, ꯌꯨꯝꯗꯀꯣ꯫ ꯐꯅꯤ, ꯂꯩꯖꯔꯝꯒꯦ꯫ ꯑꯣꯖꯥ, ꯃꯤ ꯈꯨꯗꯤꯡꯃꯛꯁꯤ ꯀꯔꯕꯥꯔ ꯇꯧꯗ꯭ꯔꯗꯤ ꯍꯤꯡ ꯌꯥꯗ꯭ꯔꯦꯅꯦ꯫ ꯀꯔꯕꯥꯔ ꯇꯧꯗ꯭ꯔꯗꯤ ꯍꯤꯡ ꯌꯥꯗ꯭ꯔꯦ꯫ ꯑꯩꯈꯣꯏ ꯀꯔꯕꯥꯔ ꯇꯧꯗ꯭ꯔꯗꯤ ꯆꯥꯎꯈꯠꯇ꯭ꯔꯦ꯫ ꯀꯔꯕꯥꯔ ꯇꯧꯕ ꯃꯈꯩꯗꯤ ꯌꯦꯡꯉꯣ, ꯃꯌꯨꯝ ꯕꯤꯜꯗꯤꯡ ꯁꯥꯈ꯭ꯔꯦ꯫ ꯃꯤ ꯕꯤꯜꯗꯤꯡ ꯁꯥꯔꯦ꯫ ꯑꯩꯈꯣꯏꯗꯤ ꯕꯤꯜꯗꯤꯡ ꯁꯥꯗꯦ ꯍꯥꯏꯔꯗꯅ ꯏꯅ ꯀꯨꯞꯄ ꯌꯨꯝꯁꯦ ꯃꯁꯤ ꯅꯨꯡꯁꯤꯠꯅ ꯍꯨꯝꯗꯣꯛꯈꯤꯕ ꯃꯁꯤꯕꯨ ꯁꯦꯝꯖꯅꯤꯡꯉꯝꯗ꯭ꯔꯦ꯫ ꯁꯨꯝ ꯁꯣꯠꯊꯍꯧꯏ꯫ ꯃꯤꯗꯤ ꯌꯣꯠꯀꯤ ꯀꯣꯟꯊꯣꯡ ꯄꯥꯟꯈ꯭ꯔꯦ, ꯊꯣꯡ, ꯒꯦꯠ ꯄꯥꯟꯈ꯭ꯔꯦꯕ꯫ ꯌꯣꯠꯅ ꯄꯥꯟꯈ꯭ꯔꯦ꯫ ꯃꯤꯒꯤ ꯌꯣꯠꯅ ꯄꯥꯟ, ꯑꯩꯈꯣꯏꯗꯤꯅꯦ, ꯋꯥꯒꯤ ꯐꯥꯎ ꯄꯥꯟ ꯉꯝꯖꯗ꯭ꯔꯦ꯫ ꯍꯣꯏ, ꯑꯩꯈꯣꯏꯅ ꯁꯝꯕꯟ ꯊꯤꯡ ꯉꯝꯗ꯭ꯔꯦ꯫ ꯃꯤꯗꯤ ꯑꯝꯇꯅ ꯆꯦꯛꯄꯟ ꯈꯥꯈ꯭ꯔꯦ꯫ ꯃꯊꯪ, ꯃꯊꯪ, ꯃꯊꯪ ꯆꯥꯎꯈꯠꯂꯦ꯫ ꯀꯔꯕꯥꯔ ꯇꯧꯕꯗꯒꯤꯅꯦ꯫ ꯑꯩꯈꯣꯏꯅ ꯆꯥꯎꯈꯠꯄꯗ ꯁꯨꯝ, ꯁꯨꯝ, ꯁꯨꯝ ꯁꯣꯠꯊꯔꯦ, ꯁꯨꯝ ꯁꯣꯠꯊꯔꯦ꯫ ꯁꯨꯝ ꯁꯣꯠꯊꯔꯛꯄ꯫ ꯃꯃꯩ ꯈꯔ ꯂꯩꯅꯨꯡ ꯆꯪꯗꯣꯔꯤꯀꯣ ꯑꯩꯈꯣꯏ꯫ ꯑꯗꯨꯅꯤ꯫ ꯀꯔꯕꯥꯔ ꯇꯧꯒꯗꯕꯅꯤꯗꯅ꯫ ꯌꯥꯝ ꯅꯨꯡꯉꯥꯏ꯫ ꯑꯗ ꯀꯔꯕꯥꯔ ꯇꯧꯐꯝꯁꯦ ꯌꯥꯝ ꯂꯨꯏꯌꯦ꯫ ꯑꯩꯈꯣꯏ ꯀꯔꯕꯥꯔ ꯍꯩꯇ꯭ꯔꯤꯅꯦ꯫ ꯈꯤꯇꯪ ꯄꯛꯅꯕ ꯍꯥꯏꯕ ꯑꯃꯁꯨ ꯑꯩꯈꯣꯏ ꯄꯥꯟꯖꯤ ꯅꯨꯡꯖꯤ ꯌꯦꯡꯉꯒ ꯀꯔꯤ ꯀꯔꯕꯥꯔ ꯇꯧꯁꯤꯒꯦꯗꯤ ꯃꯗꯨꯒꯤ ꯀꯥꯟꯅꯕ ꯖꯥꯠꯅꯤ꯫ ꯑꯗ ꯃꯣꯔꯦꯔꯣꯝ ꯆꯠꯄꯁꯦ ꯍꯧꯖꯤꯛꯇꯤ ꯄꯣꯠ ꯆꯩ ꯄꯨꯊꯣꯛ ꯄꯨꯁꯤꯟ ꯌꯥꯝ ꯐꯥꯔꯦ ꯍꯥꯏꯅꯦ꯫ ꯐꯥꯔꯦꯅꯦ, ꯀꯁꯇꯝ ꯌꯥꯝ ꯐꯥꯔꯦꯅꯦ꯫ ꯈꯕꯔꯁꯤ ꯉꯁꯤꯒꯤ? ꯉꯁꯤꯒꯤꯅꯤ꯫ ꯉꯁꯤꯒꯤꯅꯦ? ꯃꯣꯏ ꯈꯪꯂꯥꯎ ꯍꯥꯏꯗꯨꯔꯥ? ꯈꯪꯗꯦꯅꯦ꯫ ꯍꯨꯏꯄꯥꯎ ꯍꯥꯏꯗꯨꯔꯥ? ꯍꯣꯏꯅꯦ, ꯑꯗꯨꯃꯥꯏꯅ ꯈꯕꯔꯁꯤ ꯖꯥꯠ ꯖꯥꯠ ꯃꯃꯤꯡ ꯊꯣꯛꯑꯦꯅꯦ꯫ ꯀꯔꯤ ꯌꯥꯎꯔꯤꯒꯦ ꯉꯁꯤꯒꯤ? ꯑꯩ ꯄꯥꯎ ꯄꯥꯒꯦ꯫ ꯑꯩꯗꯤ ꯂꯩꯔꯒ ꯍꯦꯛꯇ ꯄꯨꯔꯛꯄꯅꯤ ꯍꯣꯀꯔꯗꯒꯤ꯫ ꯑꯣ, ꯁꯤꯗ ꯈ꯭ꯋꯥꯏ ꯃꯀꯣꯛꯇ ꯌꯥꯎꯔꯤꯁꯤ, ꯑꯩꯒꯤ ꯁꯒꯣꯜ ꯑꯉꯧꯕ ꯑꯃ ꯌꯣꯟꯖꯔꯤ꯫ ꯁꯒꯣꯜ ꯌꯣꯜꯂꯤꯅꯦ꯫ ꯀꯅꯥꯒꯨꯝꯕꯅ ꯂꯩꯕꯤꯅꯤꯡꯕꯗꯤ ꯃꯈꯥꯒꯤ ꯊꯤꯀꯥꯅꯥꯁꯤꯗ ꯑꯀꯨꯞꯄ ꯃꯔꯣꯜ ꯈꯪꯕꯤꯔꯕ ꯌꯥꯅꯤ꯫ ꯍꯥꯏꯔꯤꯕ ꯁꯒꯣꯜ ꯑꯁꯤ ꯅꯣꯡꯃꯗ ꯁꯟꯊꯤ ꯐꯥꯏꯗ ꯂꯨꯄꯥ 200 200 ꯌꯥꯎꯏ꯫ ꯁꯒꯣꯜꯕꯨ ꯁꯟꯊꯤ ꯐꯥꯏꯗ ꯂꯨꯄꯥ 200 ꯌꯥꯎꯏ ꯍꯥꯏꯕ? ꯌꯥꯎ, 200 ꯌꯥꯎꯏ ꯍꯥꯏꯅꯦ꯫ ꯑꯍꯣꯡꯕ ꯃꯃꯜꯗ ꯌꯥꯝꯅ ꯊꯨꯕ ꯑꯆꯤꯟꯕ ꯑꯃꯒꯤꯗꯃꯛꯇ 10,000ꯗ ꯍꯣꯡꯅ ꯌꯣꯟꯖꯔꯤ꯫ ꯂꯩꯕꯤꯒꯦ ꯍꯥꯏꯔꯗꯤ ꯃꯈꯥꯒꯤ ꯊꯤꯀꯥꯅꯥꯁꯤꯗ ꯊꯤꯕꯤꯔꯕ ꯌꯥꯅꯤ꯫ ꯀꯔꯤ ꯂꯝ, ꯃꯤꯐꯨ ꯂꯩꯀꯥꯏ꯫ ꯄꯨꯡꯗꯣꯡꯕꯝ ꯇꯣꯝꯆꯥ꯫ ꯄꯨꯡꯗꯣꯡꯕꯝ ꯇꯣꯝꯆꯥ, ꯃꯤꯐꯨ ꯂꯩꯀꯥꯏ꯫ ꯃꯤꯐꯨ ꯂꯩꯀꯥꯏꯁꯤ ꯀꯔꯥꯏꯋꯥꯏꯗꯅꯣ? ꯃꯤꯐꯨ ꯂꯩꯀꯥꯏ ꯅꯪ ꯈꯪꯗ꯭ꯔꯅꯦ? ꯀꯔꯥꯏꯋꯥꯏꯗꯅꯣ? ꯃꯤꯐꯨ ꯂꯩꯀꯥꯏꯗꯤ ꯊꯥꯅꯥꯒ ꯊꯪꯅ ꯂꯩꯔꯤ꯫ ꯑꯣ, ꯂꯣꯀꯞ ꯂꯩꯔꯛꯇ ꯆꯪꯕ꯫ ꯂꯣꯀꯞ ꯂꯩꯔꯛꯇ ꯆꯪꯕ꯭ꯔꯣ? ꯂꯣꯀꯞ ꯂꯩꯔꯛꯇ ꯆꯪꯕ꯫ ꯑꯗꯨ ꯑꯩꯗꯤ ꯑꯃꯨꯛꯇ ꯇꯥꯕ ꯇꯥꯗꯦꯅꯦ꯫ ꯅꯠꯇꯦ, ꯁꯒꯣꯜ ꯁꯟꯊꯤ ꯐꯥꯏꯗ ꯂꯨꯄꯥ, ꯅꯠꯇꯦ, 200ꯗꯤ ꯇꯣꯛꯊꯣꯛꯑꯣ, ꯁꯤꯀꯤ ꯑꯃ ꯌꯥꯎꯏ ꯇꯥꯗꯦ꯫ ꯇꯥꯗꯦ, ꯇꯥꯗꯦ꯫ ꯑꯩꯈꯣꯏꯅꯤꯁꯦ ꯅꯪꯃꯜꯂ ꯂꯥꯏꯕꯛꯁꯤꯗꯤ ꯏꯁꯣꯔꯅ ꯄꯤꯔꯕꯅꯤꯀꯣ꯫ ꯑꯗꯨ ꯑꯩ ꯑꯩꯁꯦ ꯅꯪꯗ ꯅꯪꯃꯜꯂꯁꯨ ꯏꯁꯣꯔꯅ ꯎꯄꯥꯏ ꯂꯥꯛꯄꯅꯤꯀꯣ꯫ ꯑꯩꯀꯣ, ꯀꯅꯥꯒꯨꯝꯕ ꯇꯥꯕꯗꯤ ꯌꯥꯎꯏꯀꯣ꯫ ꯃꯣꯏ ꯏꯅꯥꯛ ꯀꯅꯥꯒꯨꯝꯕ ꯍꯥꯏꯅꯗꯥꯏꯅꯦ꯫ ꯃꯣꯏ ꯏꯅꯥꯛ ꯈꯨꯜꯂꯤꯁꯦ ꯑꯇꯩ ꯅꯠꯇꯦꯌꯦ꯫ ꯅꯨꯡꯗꯥꯡ ꯑꯊꯦꯡꯕꯗ ꯂꯥꯛꯄꯗ ꯍꯥꯃꯦꯡ ꯑꯉꯧꯕ ꯑꯃ ꯊꯣꯛꯑꯝꯃꯦ ꯂꯝꯖꯥꯎꯗ꯫ ꯃꯗꯨ ꯐꯤ ꯂꯪꯁꯤꯟꯗꯅ ꯎꯞꯇꯨꯅ ꯐꯥꯕꯗꯤ ꯏꯅꯥꯛ ꯈꯨꯜꯂꯤ ꯂꯨꯄꯥ ꯉꯥꯛꯇ ꯑꯣꯏꯔꯝꯃꯦ ꯍꯥꯏꯕ꯫ ꯍꯥꯏꯕ ꯌꯥꯎꯏ꯫ ꯌꯥꯎꯏ, ꯃꯗꯨ ꯌꯥꯎꯏ꯫ ꯌꯥꯎꯕꯅꯤ꯫ ꯂꯥꯏ ꯒꯨꯔꯨꯅ ꯍꯥꯏꯅꯤ꯫ ꯑꯧ, ꯁꯤꯡꯖꯃꯩꯒꯤ ꯏꯅꯥꯛ ꯈꯨꯜꯂꯤꯗꯨꯁꯨ ꯃꯥꯗꯤ ꯏꯔꯣꯏ ꯑꯉꯧꯕꯅꯦꯕ ꯍꯥꯏꯅꯦ꯫ ꯍꯥꯏ꯫ ꯏꯔꯣꯏ ꯑꯉꯧꯕ ꯑꯣꯏꯔꯝꯗꯦ, ꯎꯞꯄꯨꯕꯗ ꯏꯔꯣꯏꯅ ꯎꯞꯄꯨꯕꯗ ꯂꯨꯄꯥ ꯉꯥꯛꯇ ꯑꯣꯏꯔꯝꯃꯅꯤ꯫ ꯂꯩꯗꯤ ꯂꯩꯔꯝ, ꯑꯗꯨ ꯁꯒꯣꯜꯁꯤꯁꯨ ꯂꯩꯔꯝꯒꯅꯤ ꯇꯥꯟꯖꯥꯗꯤ꯫ ꯁꯟꯊꯤ ꯐꯥꯏꯗ ꯂꯨꯄꯥ 100 100꯫ ꯏꯁ, ꯑꯩꯈꯣꯏꯅ ꯋꯥ ꯑꯃ ꯀꯅꯥꯒꯨꯝꯕ ꯏꯅꯥꯛ ꯈꯨꯜꯂꯤꯁꯤ ꯁꯤꯒꯨꯝꯕ ꯌꯥꯎꯗꯅꯕꯨ ꯏꯅꯥꯛ ꯈꯨꯟꯕ ꯌꯥꯕ ꯍꯧꯗꯦꯕꯅꯦ꯫ ꯑꯗꯨ ꯉꯥꯏꯈꯣꯅꯦ, ꯑꯩ ꯋꯥ ꯑꯃ ꯍꯥꯏꯒꯦ꯫ ꯑꯗꯨꯛ ꯐꯈ꯭ꯔꯕ ꯁꯒꯣꯜ, ꯁꯟꯊꯤ ꯐꯥꯏꯕꯗ ꯂꯨꯄꯥ 100 100 ꯌꯥꯎꯁꯤ꯫ ꯀꯔꯤꯅꯣ ꯃꯥꯅ ꯌꯣꯟꯊꯣꯛ ꯅꯤꯄꯥꯗꯣ ꯀꯔꯤ ꯁꯨꯔꯕ ꯖꯥꯠꯂꯅꯦ? ꯑꯦꯔꯥ, ꯄꯪꯂꯤ ꯄꯪꯂꯤꯁꯨ ꯇꯧꯖꯥꯟꯗ ꯃꯥꯒꯤ꯫ ꯑꯗ ꯑꯁꯤꯟꯕ ꯍꯥꯏꯁꯦ ꯇꯧ ꯉꯝꯗꯦꯕ꯫ ꯇꯧ ꯉꯝꯗꯦ꯫ ꯅꯠꯇꯦ, ꯂꯨꯄꯥ 1,000 ꯄꯤꯕꯗꯨ ꯇꯉꯥꯏ ꯐꯗ꯭ꯔꯗꯤ ꯂꯨꯄꯥ 100ꯗ ꯌꯣꯜꯂꯤꯗꯨꯗꯤ꯫ ꯌꯣꯜꯂꯤ, ꯌꯣꯜꯂꯤ꯫ ꯑꯗꯨꯅꯦꯕ꯫ ꯑꯊꯨꯕ ꯅꯪꯅꯕꯒꯤ꯫ ꯇꯧꯔꯦ, ꯃꯁꯤꯗꯤ ꯂꯧꯍꯧ ꯌꯥꯏꯕꯣ꯫ ꯂꯧꯁꯤꯗꯣ꯫ ꯄꯥꯎ ꯄꯥꯁꯤꯅꯦ꯫ ꯅꯣꯡꯃꯗ 200, 200, ꯅꯨꯃꯤꯠ 5ꯅꯤꯗ 1,000 ꯅꯠꯇ꯭ꯔꯥ? 2,000꯫ ꯅꯨꯃꯤꯠ 10ꯅꯤꯗꯤ 2,000꯫ 2,000꯫ ꯑꯗꯩ ꯊꯥ ꯑꯃꯗ 6,000 ꯇꯥꯔꯦꯅꯦ꯫ ꯑꯗ ꯊꯥ ꯑꯅꯤꯗꯗꯤ ꯁꯒꯣꯜ ꯃꯃꯜ ꯍꯦꯜꯂꯦ꯫ ꯍꯦꯜꯂꯦ, ꯍꯦꯜꯂꯦ, ꯍꯦꯜꯂꯦ꯫ ꯁꯦꯟꯗꯣꯡ ꯂꯨꯄꯥ 2,000 ꯌꯥꯎꯔꯦ꯫ ꯂꯩꯔꯦ꯫ ꯑꯗꯩ ꯃꯊꯪꯗꯤ ꯁꯦꯟꯗꯣꯡ ꯉꯥꯛꯇ ꯉꯥꯏꯔꯦ꯫ ꯁꯦꯟꯗꯣꯡ ꯉꯥꯛꯇ ꯉꯥꯏꯔꯦꯗꯅ꯫ ꯃꯤꯅꯒ ꯍꯥꯟꯈꯤꯅꯤ꯫ ꯑꯐ ꯄꯣꯠ ꯍꯥꯏꯁꯦ ꯅꯠꯇꯦ꯫ ꯑꯁꯤꯒꯨꯝꯕꯁꯦ ꯑꯍꯣꯡ ꯑꯆꯥꯎꯗꯤ ꯑꯩꯈꯣꯏꯅꯤꯅꯦ, ꯊꯕꯛ ꯁꯨꯅꯕ ꯃꯤꯁꯦ ꯅꯦꯛꯅ ꯊꯝꯕ ꯌꯥꯔꯦ꯫ ꯁꯒꯣꯜꯁꯤꯁꯨ ꯊꯥꯛꯅꯅꯕꯁꯤ ꯋꯥꯔꯣꯏꯅꯦ꯫ ꯍꯦꯔꯥ, ꯁꯤ ꯎꯔꯗꯤ ꯀꯩꯗꯧꯅꯤꯒꯦ? ꯁꯒꯣꯜ, ꯁꯖꯤꯛ ꯐꯥꯟ ꯐꯥꯎꯕ ꯃꯤ ꯅꯦꯛꯑꯗꯕꯅꯤ꯫ ꯃꯤ ꯅꯦꯛꯑꯅꯤ꯫ ꯑꯩꯈꯣꯏ ꯅꯨꯡꯉꯥꯏ ꯂꯩꯊꯣꯛꯀꯅꯤ꯫ ꯅꯨꯡꯉꯥꯏ ꯂꯩꯊꯣꯛꯀꯅꯤ꯫ ꯀꯩꯗꯧꯅꯤꯒꯦ? ꯅꯣꯏ ꯂꯩꯀꯥꯏꯗ ꯁꯖꯤꯛ ꯐꯥꯟ ꯍꯩ ꯂꯩꯕ꯭ꯔꯥ? ꯑꯩꯈꯣꯏ ꯂꯩꯀꯥꯏꯗ ꯑꯍꯩꯕ ꯑꯃꯗꯤ ꯂꯩ꯫ ꯍꯥꯏꯒꯨꯝꯅ ꯑꯩ ꯏꯅꯥꯎꯅꯨꯄꯥ ꯁꯖꯤꯛ ꯊꯕꯛ, ꯒꯣꯔꯃꯦꯟ ꯊꯕꯛ ꯐꯪꯗꯅ ꯑꯃ ꯂꯩꯔꯦ꯫ ꯃꯁꯤ ꯁꯖꯤꯛ ꯐꯥꯔꯝ ꯁꯖꯤꯛ ꯐꯥꯔꯝꯗ ꯍꯥꯞꯆꯜꯂꯁꯤ꯫ ꯍꯥꯞꯆꯜꯂꯁꯤ꯫ ꯌꯥꯝ ꯍꯩꯕ꯭ꯔꯥ? ꯍꯩ꯫ ꯀꯩꯅꯣ ꯃꯥꯅ ꯍꯩ, ꯁꯖꯤꯛ ꯐꯥꯕ ꯌꯥꯝ ꯍꯩ꯫ ꯀꯌꯥꯝ ꯍꯩ? ꯁꯖꯤꯛ ꯁꯨꯡꯍꯧ ꯍꯧꯗꯕ, ꯄꯨꯡꯀꯣꯛ ꯀꯣꯛꯇꯕ ꯐꯥꯕ ꯉꯝꯃꯤ ꯃꯥ꯫ ꯀꯔꯤꯝ ꯍꯧꯗꯕꯁꯨ ꯐꯥꯕ ꯉꯝꯃꯦ? ꯑꯗꯨꯝ ꯉꯝꯃꯤ ꯃꯥꯗꯤ꯫ ꯃꯥ ꯍꯥꯞꯆꯟꯕꯤꯔꯁꯤ꯫ ꯃꯥ ꯍꯥꯞꯆꯜꯂꯁꯤ꯫ ꯃꯁꯤ ꯂꯩꯍꯧꯁꯤꯕ꯫ ꯉꯥꯏꯈꯣ, ꯑꯗꯨꯗꯤ ꯃꯤꯅ ꯍꯥꯟꯈꯤꯅꯤꯅꯦ꯫ ꯃꯁꯤ ꯆꯠꯂꯒ ꯏꯔꯦꯅ ꯃꯑꯣꯡ ꯈꯪ ꯊꯣꯛꯅꯁꯦꯕ꯫ ꯑꯗꯨꯒ ꯄꯩꯁꯥꯗꯤ ꯁꯨꯗꯦ, ꯁꯨꯕꯥꯇꯗꯤ ꯀꯃꯥꯏꯅ ꯇꯧꯕ? ꯑꯩꯈꯣꯏ ꯅꯨꯄꯤꯒꯤ ꯁꯅꯥꯒꯗꯤ ꯂꯩ꯫ ꯂꯩꯕ꯭ꯔꯥ? ꯁꯅꯥ ꯈꯔ ꯂꯩ꯫ ꯁꯅꯥꯗꯤ ꯈꯨꯗꯛꯇ ꯍꯦꯛꯇ ꯀꯥꯏꯕ ꯌꯥꯔꯦ꯫ ꯍꯦꯛꯇ ꯀꯥꯏꯕ ꯌꯥꯔꯦ꯫ ꯍꯦꯔꯥ, ꯑꯩꯁꯨ ꯅꯨꯡꯉꯥꯏ, ꯅꯨꯄꯤ ꯑꯣꯛꯇ꯭ꯔꯒ ꯅꯨꯄꯤꯗꯩ ꯁꯅꯥ ꯍꯦꯛꯇ ꯂꯧꯅꯤ꯫ ꯀꯥꯏꯁꯤ꯫ ꯄꯤꯌꯨ, ꯑꯗꯨ ꯊꯠꯂꯒ ꯄꯨꯔ ꯂꯣꯏꯔꯦ꯫ ꯍꯦꯔꯥ, ꯀꯥꯟꯅꯕ ꯊꯕꯛ ꯑꯃ ꯇꯧꯁꯤꯗ ꯃꯥꯅ ꯅꯤꯡꯉꯥꯏ ꯇꯧꯔꯤ꯫ ꯃꯅꯥꯇꯣꯟꯕꯨ ꯊꯨꯒꯥꯏꯔꯝꯗꯧꯅꯤ꯫ ꯃꯄꯥꯝꯗꯣ ꯇꯥꯟꯊꯣꯛꯀꯦꯅꯦ꯫ ꯆꯠꯁꯤ, ꯆꯠꯁꯤ꯫ ꯆꯠꯁꯤ꯫ ꯀꯔꯤ? ꯍꯧꯖꯤꯛꯀꯤꯗꯨꯕꯨ ꯄꯨꯡꯗꯣꯡꯕꯝ ꯄꯨꯡꯗꯣꯡꯕꯝ ꯇꯣꯝꯆꯥ ꯃꯤꯐꯨ ꯂꯩꯀꯥꯏ꯫ ꯀꯔꯥꯏꯗ? ꯂꯣꯀꯞ ꯂꯩꯔꯛ꯫ ꯂꯣꯀꯞ ꯂꯩꯔꯛ꯫ ꯑꯣ꯫ ꯑꯦ, ꯇꯥꯕ! ꯍꯩꯃꯥ꯫ ꯑꯦ, ꯅꯨꯄꯤ! ꯀꯔꯤ ꯍꯥꯏꯒꯦ? ꯑꯁ, ꯂꯣꯏꯔꯦꯍꯦ, ꯏꯕꯥꯏ, ꯂꯣꯏꯔꯦꯍꯦ, ꯂꯣꯏꯔꯦꯍꯦ, ꯂꯣꯏꯔꯦꯍꯦ꯫ ꯀꯩꯗꯧꯔꯕꯒꯦ? ꯑꯩ ꯕꯖꯥꯔ ꯌꯧꯔꯨꯔꯦ꯫ ꯕꯖꯥꯔꯒꯤ ꯏ ꯄꯥꯎ ꯇꯥꯕꯗꯤ ꯚꯥꯏ, ꯀꯨꯝꯍꯩ ꯇꯥꯔꯦꯅꯦ꯫ ꯀꯥꯏ ꯍꯣꯀꯔ ꯃꯀꯣꯛ ꯀꯥꯏꯅꯔꯦꯅ꯫ ꯍꯩꯃꯥ, ꯍꯣꯀꯔ ꯃꯀꯣꯛ ꯀꯥꯏꯅꯔꯦ ꯀꯩꯅꯣ? ꯑꯦ, ꯈꯕꯔ ꯃꯨꯟꯅꯔꯤꯃꯤꯅꯦ꯫ ꯈꯕꯔ ꯃꯨꯟꯅꯔꯤꯕ? ꯍꯣꯏꯅꯦ, ꯅꯣꯡꯃꯗ ꯁꯒꯣꯜꯁꯨ ꯁꯟꯊꯤ ꯐꯥꯏꯕꯗ ꯂꯨꯄꯥ 200 200 ꯌꯥꯎꯏ, 100 100 ꯌꯥꯎꯏ ꯍꯥꯏꯗꯨꯗ, ꯉꯁꯥꯏꯗꯤ ꯍꯦꯛꯇ ꯑꯩꯁꯨ ꯄꯤꯌꯨ, ꯑꯩꯁꯨ ꯄꯤꯌꯨ, ꯑꯩꯁꯨ ꯄꯤꯌꯨꯅ ꯃꯨꯟꯅꯕꯗ ꯁꯤꯀꯤ ꯄꯤꯕ ꯈꯕꯔꯗꯨ 7.5 ꯌꯧꯍꯧꯔꯦ꯫ ꯁꯤꯀꯤ ꯄꯤꯕ ꯈꯕꯔꯗꯨ ꯂꯨꯄꯥ 7.5 ꯌꯧꯍꯧꯔꯕ? ꯌꯧꯍꯧꯔꯦ, ꯃꯀꯣꯛ ꯀꯥꯏ, ꯍꯣꯀꯔ ꯃꯀꯣꯛ ꯀꯥꯏꯅꯕꯗ ꯃꯨꯟꯅꯕꯗ ꯍꯥꯏꯅꯤꯃ꯫ ꯑꯦ, ꯂꯥꯛꯑꯅꯤ ꯉꯁꯤꯗꯤ꯫ ꯑꯄꯪ ꯂꯩ ꯃꯔꯜ ꯑꯁꯦꯡꯕꯅ ꯆꯥꯕ ꯍꯥꯏꯗꯣ ꯍꯧꯗꯣꯔꯝꯅꯤ꯫ ꯈꯔ ꯀꯨꯝꯍꯩ ꯌꯦꯡꯉꯨꯀꯣ꯫ ꯑꯩ ꯅꯨꯡꯉꯥꯏ ꯌꯥꯏꯐꯗꯧꯔꯝꯅꯤꯀꯣ꯫ ꯍꯣꯏ, ꯍꯣꯏ꯫ ꯁꯒꯣꯜ ꯌꯣꯜꯂꯁꯤ, ꯇꯨꯃꯤꯟ ꯇꯨꯃꯤꯟ ꯂꯩꯌꯣ꯫ ꯗꯥꯗꯥ, ꯉꯁꯥꯏ ꯅꯨꯄꯥꯗꯨꯔ ꯑꯉꯥꯡꯗꯨꯔ ꯍꯥꯏꯕ, ꯊꯣꯡꯒꯥꯟꯗ ꯁꯨꯝ ꯊꯣꯡꯒꯥꯟꯗ꯫ ꯄꯥꯈꯪ ꯑꯃꯗꯤ ꯇꯥꯔꯛꯄꯅꯦ꯫ ꯑꯣ, ꯑꯁꯦ ꯀꯔꯤ? ꯑꯁꯤ ꯂꯩꯔꯛꯁꯨ ꯀꯔꯤ ꯍꯥꯏꯌꯦ? ꯂꯣꯀꯞ ꯂꯩꯔꯛ꯫ ꯂꯣꯀꯞ ꯂꯩꯔꯛ, ꯑꯣ, ꯑꯣ꯫ ꯁꯣꯝ ꯊꯣꯡꯒꯥꯟꯁꯦ ꯑꯣꯏꯇꯥꯔꯦꯅꯦ꯫ ꯊꯣꯡꯒꯥꯟꯁꯦ꯫ ꯁꯤꯗ ꯌꯨꯝꯁꯤ ꯑꯣꯏꯔꯝꯒꯗ꯭ꯔꯥ? ꯃꯤ꯫ ꯀꯔꯤꯒꯨꯝꯕ ꯑꯝꯇ ꯍꯪꯖꯒꯦ, ꯏꯃꯨꯡꯁꯤꯕꯣ? ꯀꯅꯥꯅꯣ? ꯑꯃꯨꯛꯇ ꯂꯦꯡꯊꯣꯛꯄꯤꯔꯣ, ꯑꯩꯈꯣꯏ ꯀꯔꯤꯒꯨꯝꯕ ꯊꯕꯛ ꯑꯃꯒꯤ ꯂꯥꯛꯆꯕꯅꯤꯅꯦ꯫ ꯑꯃꯨꯛꯇ ꯂꯦꯡꯊꯣꯛꯄꯤꯔꯣ꯫ ꯀꯔꯤꯒꯤꯅꯣꯅꯦ, ꯅꯨꯡꯉꯥꯏꯈꯤꯗ꯭ꯔꯦꯗ ꯁꯩꯗꯥ꯫ ꯁ꯭ꯋꯥꯏꯗ ꯃꯤ ꯑꯃꯈꯛ ꯍꯪꯖꯒꯦ ꯂꯥꯛꯆꯕ꯫ ꯑꯣ, ꯏꯃꯥ, ꯀꯔꯤ ꯊꯕꯛꯀꯤ? ꯁ꯭ꯋꯥꯏꯗ ꯄꯨꯡꯗꯣꯡꯕꯝ ꯇꯣꯝꯆꯥ ꯀꯧꯕ ꯂꯩꯕ꯭ꯔꯣ? ꯇꯣꯝꯆꯥ? ꯍꯣꯏ, ꯍꯣꯏ꯫ ꯄꯨꯡꯗꯣꯡꯕꯝ? ꯍꯣꯏ, ꯍꯣꯏ꯫ ꯑꯩꯅꯦ꯫ ꯁꯣꯝꯂꯣ? ꯑꯩꯅꯦ, ꯑꯩꯅꯦ꯫ ꯀꯔꯤꯒꯤ ꯑꯣꯏꯔꯕꯅꯣ? ꯁꯨꯝ ꯇꯧꯕꯅꯤ, ꯀꯔꯤꯒꯨꯝꯕ ꯈꯕꯔꯗꯒ ꯍꯥꯞꯈꯤꯕ꯭ꯔꯥ, ꯍꯥꯞꯈꯤꯕ ꯀꯩꯒꯨꯝꯕ ꯋꯥꯍꯩ ꯋꯥꯇꯥꯒ ꯂꯩꯕ꯭ꯔꯥ? ꯍꯣꯏ, ꯈꯕꯔꯗ ꯑꯥꯔꯇꯤꯀꯜ ꯃꯆꯥ ꯑꯃ ꯍꯥꯞꯆꯩ꯫ ꯍꯥꯞꯄꯤꯒꯦ? ꯍꯣꯏ, ꯍꯣꯏ꯫ ꯀꯔꯝꯕ ꯃꯇꯥꯡꯒꯤ? ꯁꯒꯣꯜ ꯑꯃ ꯁꯨꯝ ꯌꯣꯟꯖꯕꯒꯤ ꯋꯥꯅꯤ꯫ ꯃꯤ ꯆꯨꯝꯃꯦ, ꯃꯤ ꯆꯨꯝꯃꯦ꯫ ꯃꯤ ꯆꯨꯝꯃꯦ, ꯃꯤ ꯆꯨꯝꯃꯦ꯫ ꯈꯕꯔ ꯌꯥꯎꯕꯤꯔꯤꯕ꯭ꯔꯣ? ꯈꯕꯔ ꯌꯥꯎꯔꯤꯌꯦ꯫ ꯑꯃꯨꯛꯇꯪꯕꯨ ꯌꯦꯡꯖꯒꯦꯅꯦ꯫ ꯁꯤ ꯑꯆꯨꯝꯕ꯭ꯔꯥ ꯆꯨꯝꯗꯕ꯭ꯔꯥ ꯑꯗꯨ ꯀꯃꯥꯏꯅ? ꯀꯗꯥꯏꯗꯅꯣ ꯌꯥꯎꯔꯤꯁꯤꯕꯣ? ꯑꯩꯈꯣꯏ ꯀꯔꯤꯒꯨꯝꯕ ꯏꯕꯗ ꯃꯥꯒꯤ ꯑꯣ, ꯁꯤꯗ ꯌꯥꯎꯔꯦ꯫ ꯀꯝꯄꯣꯖꯔꯗ ꯁꯣꯏꯅꯈꯤꯕ꯭ꯔꯥ ꯑꯝꯇ ꯌꯦꯡꯕꯤꯌꯨ꯫ ꯁꯨꯝꯗꯧꯕꯅꯦ ꯃꯁꯦꯀꯣ꯫ ꯍꯣꯏ, ꯍꯣꯏ꯫ ꯅꯣꯡꯃꯗ ꯁꯟꯊꯤ ꯐꯥꯏꯕꯗ ꯂꯨꯄꯥ 200 ꯌꯥꯎꯏ, 100ꯁꯨ ꯌꯥꯎꯏ꯫ ꯍꯥꯏꯔꯤꯕ ꯁꯟ ꯑꯁꯤ, ꯁꯒꯣꯜ ꯑꯁꯤ ꯑꯆꯤꯟꯕ ꯀꯔꯤꯒꯨꯝꯕ ꯊꯧꯔꯝ ꯑꯃꯗꯒꯤ ꯂꯨꯄꯥ 10,000ꯗ ꯌꯣꯟꯖꯔꯦ꯫ ꯄꯨꯡꯗꯣꯡꯕꯝ ꯇꯣꯝꯆꯥ, ꯅꯥꯇꯩ ꯆꯥꯈꯤꯗꯗ ꯁꯩꯇꯥ꯫ ꯀꯔꯤ? ꯂꯦꯇꯔ ꯈꯔ ꯆꯥꯎꯕꯅ ꯏꯌꯣꯔꯒ ꯄꯤꯁꯛ ꯄꯤꯛꯄꯅꯒ ꯏꯁꯜꯂꯦ꯫ ꯌꯥꯔꯦꯗ, ꯌꯥꯔꯦꯗ, ꯌꯥꯔꯦ꯫ ꯉꯥꯏꯈꯣ, ꯉꯥꯏꯈꯣ꯫ ꯋꯥꯍꯩꯗꯤ ꯁꯣꯏꯅꯗꯦꯀꯣ꯫ ꯆꯨꯝꯃꯦ, ꯑꯁꯦꯡꯕꯅꯦ꯫ ꯋꯥꯍꯩ ꯑꯁꯦꯡꯕꯅꯦꯕ꯫ ꯍꯣꯏ, ꯍꯣꯏ꯫ ꯁꯒꯣꯜꯗꯣ ꯍꯧꯖꯤꯛ ꯂꯩꯕ꯭ꯔꯣ? ꯁꯒꯣꯜ ꯂꯩ꯫ ꯂꯩꯌꯦ? ꯍꯣꯏ, ꯍꯣꯏ꯫ ꯃꯁꯛ ꯑꯝꯇ ꯌꯦꯡꯖꯒꯦ꯫ ꯌꯦꯡꯕꯤꯒꯦꯔꯣ? ꯌꯦꯡꯖꯒꯦ ꯑꯝꯇ꯫ ꯌꯥꯅꯤ, ꯑꯁꯨꯝ ꯂꯦꯡꯕꯤꯔꯣ, ꯑꯗꯣ ꯑꯁꯣꯝꯗ ꯑꯩꯈꯣꯏꯒꯤ ꯃꯈꯥꯗꯪꯁꯦ꯫ ꯍꯣꯏ, ꯍꯣꯏ꯫ ꯑꯁꯨꯝ ꯂꯥꯛꯄꯤꯔꯣ ꯁꯣꯝꯗ꯫ ꯌꯥꯅꯤ꯫ ꯃꯥꯗꯧꯅ ꯄꯪꯕꯗꯤ ꯅꯠꯇꯦꯗꯅ ꯑꯩꯈꯣꯏꯁꯨ, ꯅꯠꯇ꯭ꯔꯥ? ꯁꯒꯣꯜꯗꯨ, ꯑꯅꯥꯕ ꯁꯒꯣꯜꯗꯨ ꯀꯔꯝꯍꯥꯏꯅ ꯂꯩꯔꯨꯅꯤ? 200 ꯐꯥꯏꯗ꯭ꯔꯁꯨ ꯉꯁꯤ ꯄꯨꯔ ꯍꯌꯦꯡ ꯁꯤꯗꯣꯛꯑꯗꯤ ꯃꯥꯡꯉꯦꯅꯦ꯫ ꯃꯥꯡꯉꯦ꯫ ꯑꯦꯔꯥ, ꯁꯒꯣꯜ ꯃꯁꯥ ꯐꯩ ꯐꯠꯇꯦ ꯌꯦꯡꯒꯦ꯫ ꯂꯦꯡꯖꯟꯕꯤꯔꯣ, ꯑꯗꯣꯝ ꯂꯦꯡꯖꯟꯕꯤꯔꯣ, ꯁꯒꯣꯜ ꯂꯩꯔꯤꯁꯤꯅꯦ꯫ ꯑꯣ, ꯁꯤ ꯂꯩꯔꯤꯁꯤꯅꯦ꯫ ꯍꯣꯏ, ꯁꯤ ꯁꯒꯣꯜ ꯃꯁꯥꯕꯨ ꯌꯥꯝ ꯁꯦꯡꯉꯤꯅꯦ꯫ ꯃꯌꯥꯡ ꯀꯪꯈꯠ ꯇꯧꯔꯤ, ꯑꯁꯤ ꯃꯃꯤ ꯑꯃꯅ ꯌꯥꯝ ꯁꯦꯡꯉꯤ꯫ ꯃꯃꯤꯅ ꯌꯥꯝ ꯁꯦꯡꯉꯤꯅꯦ꯫ ꯀꯔꯤ? ꯃꯁꯤ ꯃꯈꯣꯡ ꯆꯦꯟꯗꯧ ꯃꯥꯜꯂꯤꯀꯣ꯫ ꯃꯁꯤ ꯍꯧꯖꯤꯛ ꯍꯧꯖꯤꯛ 200 200 ꯐꯥꯔꯤꯕ ꯑꯗꯨꯝ꯫ ꯑꯩ ꯀ꯭ꯔꯤꯄꯥ ꯑꯗꯨꯝ ꯄꯤꯕꯤꯔꯤꯌꯦ꯫ ꯀꯔꯤꯒꯨꯝꯕ ꯅꯣꯡ ꯐꯥꯗꯣꯛ ꯃꯁꯥ ꯅꯨꯡꯉꯥꯏꯇꯦ ꯀꯥꯏꯅ ꯁꯤꯀꯤꯒ ꯐꯥꯏꯕ ꯌꯥꯎꯗꯦꯀꯣ? ꯃꯁꯤ ꯑꯩꯅ ꯊꯦꯡꯅꯕꯗꯒꯤ ꯃꯗꯨꯃꯛꯇꯤ ꯌꯥꯎꯗ꯭ꯔꯤ꯫ ꯑꯣ, ꯑꯩꯈꯣꯏꯒꯤ ꯍꯥꯏꯔꯒ, 100 ꯅꯠꯇ꯭ꯔꯒ 200꯫ ꯑꯣ, ꯑꯗꯨꯏ ꯁꯨꯡꯇꯥ ꯃꯁꯤꯗꯤ ꯇꯥꯗꯕ꯫ ꯑꯗꯨꯝ ꯄꯤꯔꯦ꯫ ꯑꯣ, ꯂꯨꯄꯥ ꯃꯈꯥꯏ ꯐꯥꯏꯕ, ꯑꯗꯒꯤ ꯑꯅꯤ ꯃꯈꯥꯏ ꯐꯥꯏꯕ ꯌꯥꯎꯗꯦ꯫ ꯃꯁꯤ ꯑꯩ ꯌꯥꯎꯈꯤꯗꯦꯗ꯫ ꯑꯣ, 200, ꯌꯥꯎꯈꯤꯗꯦꯗ꯫ 200, 200, 100꯫ 200 ꯅꯠꯇ꯭ꯔꯒ 100꯫ ꯃꯁꯤꯗ ꯑꯗꯨꯝ ꯄꯤꯕꯤꯔꯦ꯫ ꯍꯧꯖꯤꯛ ꯐꯔꯦꯅꯦ꯫ ꯍꯥꯟꯅ ꯍꯧꯔꯕ ꯁꯒꯣꯜꯅꯤꯗ꯫ ꯑꯗꯨꯗꯤ ꯍꯥꯟꯅ ꯍꯧꯔꯕ ꯁꯒꯣꯜꯅꯤ꯫ ꯁꯨꯝ ꯇꯧꯖꯔꯒꯦ꯫ ꯀꯔꯤ ꯑꯣꯏꯔꯕꯅꯣ? ꯄꯩꯁꯥ ꯊꯤꯖꯔꯒꯦ꯫ ꯃꯁꯤ ꯂꯧꯕꯤꯒꯦ ꯍꯥꯏꯕꯒꯤ ꯋꯥꯔꯣ? ꯑꯩꯈꯣꯏ ꯂꯧꯖꯔꯒꯦ꯫ ꯄꯩꯁꯥ, ꯄꯩꯁꯥ ꯊꯤꯖꯒꯦ꯫ ꯍꯥ, ꯌꯣꯟꯅꯦꯔꯒ ꯌꯣꯜꯂꯣꯗꯤ ꯌꯥꯔꯣꯏ ꯑꯩꯈꯣꯏꯗꯤ꯫ ꯄꯩꯁꯥ ꯊꯤꯕꯤꯒꯅꯨ꯫ ꯍꯣꯏ, ꯂꯩꯒꯦ ꯂꯥꯛꯑꯕꯅꯦ, ꯑꯩꯈꯣꯏ ꯂꯧꯗ ꯌꯥꯔꯣꯏ꯫ ꯌꯥꯅꯤ, ꯃꯃꯜ 10,000꯫ 10,000, ꯑꯩꯈꯣꯏ ꯈꯪꯖꯔꯦ꯫ ꯊꯤꯅꯤꯌꯦ, ꯊꯤꯅꯤꯌꯦ꯫ ꯈꯕꯔ ꯄꯥꯔ ꯂꯥꯛꯑꯕꯅꯦ꯫ ꯆꯞ ꯆꯥꯅ ꯄꯨꯖꯔꯦ, ꯅꯪ ꯂꯧꯕꯤꯌꯨ ꯄꯩꯁꯥꯁꯦ꯫ ꯑꯝꯇꯪ ꯉꯥꯏꯕꯤꯀꯣ꯫ ꯀꯔꯤꯒꯤꯅꯣ? ꯋꯥ ꯑꯝꯇ ꯍꯥꯏꯖꯒꯦ꯫ ꯁꯒꯣꯜꯁꯦ ꯉꯁꯤ ꯂꯧꯕꯤꯔꯅꯨ꯫ ꯀꯔꯤꯒꯤꯅꯣꯅꯦ? ꯌꯣꯜꯂꯣꯏꯗꯧ ꯇꯧꯔꯤ ꯃꯥꯏꯁꯦ꯫ ꯑꯦ, ꯃꯗꯨ ꯁꯨꯡꯌꯥ ꯌꯥꯔꯣꯏꯗ꯫ ꯁꯨꯡꯌꯥ ꯌꯥꯔꯣꯏ꯫ ꯑꯦ, ꯃꯁꯤ ꯍꯌꯦꯡ ꯂꯧꯕꯤꯌꯨ꯫ ꯀꯔꯤꯒꯤꯗꯃꯛꯇ ꯍꯌꯦꯡ ꯉꯥꯏꯗꯣꯔꯤꯕ? ꯑꯣꯖꯥ ꯍꯣꯏ ꯐꯤꯡꯃꯜ ꯂꯥꯡꯃꯜꯂꯦꯗ, ꯅꯨꯡꯉꯥꯏꯈꯤꯗ꯭ꯔꯦ ꯁꯩꯇ꯫ ꯄꯥꯝꯕꯁꯤ ꯆꯠ ꯆꯠ ꯍꯦꯟꯖꯜꯂꯛꯏꯕ꯫ ꯁꯒꯣꯜꯁꯦ ꯍꯥꯏꯕꯗꯤ ꯀꯃꯥꯏꯅ ꯇꯧꯒꯦꯕꯨ, ꯍꯌꯦꯡ ꯂꯧꯕꯤꯌꯨ ꯍꯥꯏꯕꯒꯤ ꯑꯔꯊꯗꯤ, ꯁꯒꯣꯜ ꯑꯁꯤ ꯍꯌꯦꯡ ꯅꯣꯡꯉꯥꯜꯂꯒ ꯂꯦꯡꯕꯤꯔꯛꯑꯣ ꯑꯗꯣꯝꯅ꯫ ꯑꯉꯟꯕꯗ꯫ ꯑꯉꯟꯕꯗ ꯂꯥꯛꯑꯦꯔꯒ ꯁꯒꯣꯜꯁꯦ ꯁꯟꯊꯤꯗꯨ ꯆꯥꯝꯃꯒ ꯌꯦꯡꯁꯦꯕ꯫ ꯆꯥꯝꯃꯒ ꯃꯗꯨꯗ ꯁꯒꯣꯜ ꯁꯟꯊꯤꯗꯨꯗ ꯄꯩꯁꯥꯗꯨ ꯌꯥꯎꯔꯒ ꯂꯧꯕꯤꯌꯨ, ꯌꯥꯎꯗ꯭ꯔ ꯇꯣꯛꯄꯤꯌꯨ, ꯌꯥꯎꯔꯝꯗ꯭ꯔꯗꯤ ꯆꯣꯞꯇ꯭ꯔꯣ? ꯑꯁ, ꯁꯥꯙꯨꯅꯦ ꯇꯧꯔꯒ꯫ ꯙꯔꯃꯒꯤ ꯃꯤꯅꯦ꯫ ꯃꯕꯨꯛꯁꯦ ꯁꯦꯡꯈ꯭ꯔꯖꯥꯠꯅꯤꯀꯣ꯫ ꯑꯩꯈꯣꯏ ꯊꯥꯏꯅꯩ ꯃꯤꯅꯦ꯫ ꯍꯣꯏ꯫ ꯑꯆꯨꯝꯕꯗ ꯉꯥꯡꯉꯦ ꯋꯥꯅꯤ꯫ ꯐꯖꯩꯅꯦ꯫ ꯑꯗꯨꯗꯤ ꯁꯨꯝ ꯑꯦꯗꯚꯥꯟꯁ ꯑꯣꯏꯅ ꯈꯔ ꯅꯣ, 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 ꯑꯩ ꯂꯧꯖꯔꯣꯏ꯫ ꯑꯦꯗꯚꯥꯟꯁꯁꯨ ꯂꯧꯕꯤꯔꯣ꯫ ꯄꯥꯏꯖꯔꯣꯏ, ꯄꯥꯏꯖꯔꯣꯏ꯫ ꯀꯔꯤꯒꯤꯅꯣ ꯑꯦꯗꯚꯥꯟꯁ ꯄꯥꯏꯖꯔꯣꯏꯗꯤ ꯑꯩ ꯃꯆꯤꯠ ꯃꯈꯥ ꯂꯧꯒꯦ ꯅꯨꯡꯉꯥꯏꯇꯤꯌꯦ꯫ ꯍꯌꯦꯡ ꯄꯨꯂꯞ ꯗꯥꯎꯟ ꯑꯗ ꯊꯥꯗꯔꯛꯄ ꯃꯗꯨꯅ ꯑꯩꯉꯣꯟꯗ ꯁꯦꯝꯐꯝ ꯑꯃ ꯈꯪꯅ ꯑꯩ ꯄꯥꯝꯖꯗꯦ꯫ ꯑꯗꯣ ꯑꯩꯈꯣꯏꯅ ꯊꯕꯛ ꯑꯃ ꯂꯥꯛꯀꯗ ꯃꯃꯜꯁꯤ ꯈꯔ ꯍꯦꯟꯅ ꯄꯤꯒꯦ, 10,000 ꯄꯤ, 20 ꯄꯤꯒꯦ ꯀꯥꯏꯅ ꯑꯇꯣꯞꯄꯗ ꯌꯣꯟꯗꯤ ꯌꯥꯔꯔꯣꯏ꯫ ꯃꯗꯨꯃ ꯍꯥꯏꯅꯈ꯭ꯔꯕꯅꯤꯅ ꯈꯨꯂꯪ ꯍꯥꯡꯅꯤꯅ ꯌꯥꯅꯗ꯭ꯔꯦꯗꯅ꯫ ꯃꯗꯨ ꯑꯩꯈꯣꯏ ꯃꯤꯍꯨꯟ ꯃꯆꯥ ꯑꯃꯅꯦ, ꯃꯗꯨꯁꯨ ꯃꯨꯟꯅ ꯍꯣꯏ, ꯑꯗꯨꯒꯤꯗꯤ ꯈꯪꯖꯔꯦ꯫ ꯑꯩ ꯌꯣꯟꯖꯔꯣꯏ ꯀꯅꯥꯝꯇ꯫ ꯑꯗꯨꯒ ꯂꯧꯕꯤꯖꯔꯅꯤ꯫ ꯁꯛ ꯐꯥꯎꯕ ꯀꯥꯎꯅ ꯌꯥꯗ꯭ꯔꯕ ꯖꯥꯠꯅꯤꯗꯣ꯫ ꯑꯦꯕ, ꯈꯪꯅꯔꯅꯤ ꯀꯩꯅꯣ꯫ ꯑꯩ ꯃꯨꯟꯅ ꯌꯦꯡꯕꯤꯌꯣ, ꯃꯨꯟꯅ ꯌꯦꯡꯕꯤꯌꯣ꯫ ꯍꯌꯦꯡꯅꯦ ꯑꯩꯈꯣꯏ ꯂꯥꯛꯇꯣꯏꯁꯦ꯫ ꯑꯣ, ꯐꯤ ꯑꯩꯈꯣꯏ ꯖꯔꯁꯤ ꯑꯃ ꯂꯤꯠꯄ, ꯑꯗꯩ ꯐꯤ ꯑꯁꯪꯕ ꯑꯃ ꯌꯥꯟꯕ, ꯑꯗꯨꯒ ꯁ꯭ꯋꯦꯇꯔ ꯑꯃ ꯂꯤꯠꯄꯀꯣ꯫ ꯈꯪꯒꯅꯤꯗ, ꯑꯃꯨꯛ ꯎꯔꯃꯤ꯫ ꯆꯥꯁꯨ ꯊꯛꯃꯤꯟꯅꯔ꯫ ꯑꯩꯃ, ꯁꯦ, ꯑꯩꯃ ꯈꯪꯉꯤꯅꯦ ꯁꯤꯗꯤ꯫ ꯑꯩ ꯈꯪꯕꯤꯕ꯭ꯔꯣ? ꯁꯣꯝꯒꯤꯗꯤ ꯑꯩ ꯆꯞ ꯆꯥꯅ ꯈꯪꯉꯤ꯫ ꯑꯩ ꯈꯪꯕꯤꯕ꯭ꯔꯣ? ꯀꯥꯎꯔꯣ? ꯑꯩ ꯈꯪꯗꯦ꯫ ꯅꯣꯡꯃ ꯎꯅꯈꯤꯗꯨꯗꯤ꯫ ꯀꯥꯏꯗ? ꯑꯋꯥꯡ BOCꯗ꯫ BOC? ꯍꯣꯏ꯫ ꯆꯨꯝꯃꯝꯃꯅꯤ꯫ ꯆꯥ ꯊꯛꯃꯤꯟꯅꯕꯗꯣ꯫ ꯑꯩ ꯏꯃꯥ ꯄꯣꯛꯄꯤ BOC ꯌꯧꯗ꯭ꯔꯤ꯫ ꯑꯩ ꯃꯥꯜꯂꯦ ꯅꯤꯡꯉꯤꯅꯦ ꯑꯩꯅ꯫ ꯃꯥꯡꯉꯔꯣꯏꯌꯦ꯫ ꯈꯪꯉꯅꯤꯗ, ꯑꯃꯨꯛ ꯎꯔꯃꯤ꯫ ꯍꯣꯏ, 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 ꯏꯅꯥꯎ ꯏꯕꯨꯡꯉꯣ, ꯃꯥꯡꯉꯔꯣꯏ꯫ ꯁꯦ, ꯑꯩ ꯑꯣꯖꯥꯁꯤ ꯁꯒꯣꯜ ꯃꯄꯨꯁꯦ ꯈꯪꯉꯦꯕ꯫ ꯃꯤ ꯁꯛ ꯑꯩ ꯁꯨꯡꯎ ꯎꯔꯣꯏ꯫ ꯁꯦ, ꯆꯤꯔꯥꯏ ꯇꯥꯡꯉꯤꯁꯦ꯫ ꯆꯤꯔꯥꯏ ꯇꯥꯡꯉꯤꯁꯦ꯫ ꯑꯝꯇ ꯂꯦꯡꯊꯣꯛꯈ꯭ꯔꯣ꯫ ꯀꯔꯤꯅꯣ? ꯑꯝꯇ ꯂꯦꯡꯊꯣꯛꯈ꯭ꯔꯣ꯫ ꯀꯔꯤꯅꯣ? ꯀꯔꯤꯅꯣ ꯁꯒꯣꯜ ꯃꯄꯨꯁꯤꯗ ꯃꯤ ꯆꯤꯔꯥꯏ ꯇꯥꯡꯉꯦ, ꯅꯀꯣꯛ ꯇꯥꯡꯉꯦ ꯀꯥꯏꯅ ꯍꯥꯏꯖꯤꯜꯂꯤꯗꯨ? ꯁꯥꯎꯔꯛꯇ꯭ꯔꯦ, ꯁꯒꯣꯜꯁꯤ ꯄꯤꯗ꯭ꯔꯗꯤ ꯀꯃꯥꯏꯅ ꯇꯧꯅꯤ? ꯃꯤꯉꯣꯟꯗꯕꯨ ꯃꯤ ꯁꯛ ꯈꯪꯅꯅꯕ ꯍꯥꯏꯔꯣ꯫ ꯑꯗꯨ ꯎꯅꯕꯗ ꯃꯔꯨꯞ ꯃꯄꯥꯡꯕꯨ ꯑꯗꯨꯃꯥꯏꯅ ꯍꯥꯏꯕ ꯍꯧꯅ ꯃꯤ ꯏꯀꯥꯏꯅꯕ꯫ ꯑꯣ, ꯃꯤ ꯁꯦꯟꯇꯤꯃꯦꯟ ꯁꯣꯛ ꯋꯥꯔ꯫ ꯑꯗꯣ ꯃꯔꯨꯞꯄꯨ ꯀꯩꯅꯣ ꯍꯥꯏꯖꯒꯦꯅꯦ꯫ ꯇꯥꯛꯄꯤꯌꯨ, ꯇꯥꯃꯣ꯫ ꯃꯤ ꯑꯄꯪꯕ ꯍꯥꯏꯁꯦ ꯑꯉꯥꯡ ꯑꯄꯥꯡ ꯈꯪꯅꯩ ꯍꯥꯏꯀꯣ꯫ ꯍꯣꯏ, ꯁꯣꯏꯅꯈꯤꯕ ꯍꯣꯏ, ꯆꯤꯔꯥꯏ ꯇꯥꯡꯕ ꯀꯣꯛ ꯇꯥꯡꯕ ꯍꯥꯏ ꯁꯥꯎꯕꯤꯔꯨꯅꯨꯀꯣ꯫ ꯍꯣꯏ, ꯁꯣꯏꯕꯨ ꯁꯣꯏꯔꯗꯤ ꯑꯉꯥꯡꯗ ꯃꯥ ꯏꯁꯤꯡ ꯇꯥ ꯁꯤꯔꯤ꯫ ꯁꯣꯏꯈꯤꯕ ꯖꯥꯠꯅꯤ꯫ ꯍꯣꯏ꯫ ꯃꯗꯨ ꯋꯥꯔꯧꯕ ꯌꯥꯗꯦ꯫ ꯁꯒꯣꯜꯗꯤ ꯑꯗꯨꯝ ꯂꯩꯅꯗꯕ ꯌꯥꯗ꯭ꯔꯕꯅꯤ꯫ ꯂꯧꯁꯦ꯫ ꯁꯣꯝ ꯆꯤꯔꯥꯏ ꯀꯔꯤꯝꯇ ꯇꯥꯡꯗꯦ꯫ ꯆꯤꯔꯥꯏ ꯇꯥꯡꯗꯦ꯫ ꯆꯤꯔꯥꯏ ꯇꯥꯡꯗꯦ, ꯀꯣꯛꯁꯨ ꯇꯥꯡꯉꯣꯏ, ꯑꯩ ꯈꯪꯖꯔꯦ꯫ ꯑꯩ ꯆꯞ ꯆꯥꯅ ꯍꯥꯏꯁꯦ, ꯁꯤ ꯀꯣꯛ ꯑꯩ ꯇꯥꯡꯗꯕ꯭ꯔꯥ ꯍꯥꯏꯅ ꯈꯜꯂꯤ꯫ ꯆꯤꯔꯥꯏ ꯇꯥꯡꯗꯤꯌꯦ꯫ ꯆꯤꯔꯥꯏ ꯇꯥꯡꯗꯤꯌꯦ? ꯁꯦ, ꯁꯨꯃꯥꯏ ꯁꯤ, ꯑꯩꯕꯨ ꯍꯥꯏꯖꯧꯔꯗꯤ ꯆꯤꯔꯥꯏ ꯇꯥꯡꯗꯦ, ꯃꯤꯠ ꯄꯥꯟꯐꯝ ꯁꯣꯏꯕꯅꯦ ꯁꯤ꯫ ꯃꯤ ꯄꯥꯜꯂꯤꯕ ꯃꯤꯠ ꯑꯁꯤꯕꯨ ꯄꯥꯟꯐꯝ ꯁꯣꯏꯔꯁꯨ ꯀꯩꯅꯣ ꯍꯥꯏꯕ? ꯄꯥꯟꯐꯝ ꯈꯤꯇꯪ ꯁꯣꯏ, ꯑꯗꯨ ꯃꯤꯠ ꯄꯥꯟꯐꯝ ꯈꯔ ꯁꯣꯏꯔꯦ ꯑꯗꯨꯅꯅꯦ꯫ ꯀꯔꯝ ꯍꯥꯏꯅ? ꯃꯤꯠ ꯑꯁꯤ ꯆꯤꯔꯥꯏ ꯁ꯭ꯋꯥꯏꯗ ꯄꯥꯟꯁꯤꯜꯂꯣ꯫ ꯁꯨꯛ ꯌꯥꯝ ꯇꯥꯡꯉꯕ꯫ ꯃꯤꯠ ꯄꯥꯟꯐꯝ ꯄꯤꯁꯨꯝꯒꯤ ꯃꯊꯛꯁꯤꯗ ꯄꯥꯟꯕ꯫ ꯑꯁ, ꯑꯗꯨꯗꯤ ꯅꯣꯡꯊꯛꯇꯗ ꯌꯦꯡꯉꯨ꯫ ꯍꯣꯏ, ꯂꯝꯕꯤ ꯆꯠꯄ ꯈꯨꯗꯤꯗꯤ ꯈꯤꯇꯪ ꯊꯤꯕꯖꯥꯠꯅꯤ꯫ ꯑꯣꯖꯥ, ꯑꯗꯨ ꯅꯨꯡꯁꯤꯕꯤꯗꯨꯗꯤ ꯍꯥꯏꯕꯤꯔꯝꯕ ꯌꯥꯏ꯫ ꯅꯨꯡꯁꯤꯕꯤꯗꯨꯗꯤ ꯍꯥꯏꯕꯤꯔꯝꯕ ꯌꯥꯏ, ꯑꯗꯨꯕꯨ ꯑꯣꯖꯥꯁꯨ ꯌꯥꯝ ꯅꯨꯡꯉꯥꯏꯔꯔꯣꯏꯗ ꯋꯥꯉꯥꯡꯗꯣ꯫ ꯑꯩꯈꯣꯏꯗꯤ ꯁꯤꯗ ꯂꯩꯖꯗꯕ, ꯑꯩꯈꯣꯏꯗꯤ ꯑꯗꯨꯝ꯫ ꯑꯗꯨ ꯐꯔꯦꯅꯦ, ꯑꯣꯖꯥꯒꯤ ꯅꯥꯇꯣꯟꯗꯨꯁꯨ ꯉꯛꯁꯝ ꯃꯈꯥꯗ ꯁ꯭ꯋꯥꯏꯐꯥꯎ ꯆꯣꯟꯊꯔꯛꯄ꯫ ꯍꯣꯏꯅꯦ꯫ ꯈꯗꯥꯡ ꯃꯈꯥ ꯐꯥꯎꯕ꯫ ꯍꯣꯏꯅꯦ꯫ ꯑꯗꯩ ꯁꯣꯔ ꯉꯛꯁꯝꯗ ꯐꯤ ꯐꯥ, ꯐꯤ ꯐꯥ ꯇꯥꯍꯟꯕ꯫ ꯀꯔꯤ, ꯅꯥꯇꯣꯟꯁꯨ ꯉꯛꯁꯝ ꯃꯈꯥ ꯁ꯭ꯋꯥꯏꯗ, ꯁꯔ ꯃꯈꯥ ꯁ꯭ꯋꯥꯏꯗ ꯄꯥꯟꯕ꯫ ꯍꯣꯏꯅꯦ꯫ ꯑꯗꯨ ꯆꯥꯏꯁꯦꯟꯅ ꯏꯁꯤꯡ ꯊꯛꯇ ꯂꯨꯞꯁꯟꯗꯥꯏ꯫ ꯑꯗꯨ ꯍꯧꯖꯤꯛ ꯃꯔꯨ ꯄꯥꯡ ꯑꯣꯏꯔꯁꯨ ꯆꯥꯂꯨꯛ ꯊꯪꯅꯔꯣꯏ꯫ ꯑꯃꯗ ꯃꯤ ꯁꯥꯎꯅ ꯑꯗꯨ ꯑꯩꯈꯣꯏ ꯌꯧꯖꯔꯒꯦꯅꯦ꯫ ꯂꯦꯡꯕꯤꯔꯁꯤ꯫ ꯉꯥꯡꯅꯔꯦ, ꯋꯥꯔꯧ ꯌꯥꯗꯦ꯫ ꯑꯩ ꯑꯗꯨꯝ ꯂꯥꯛꯆꯔꯒꯦꯀꯣ꯫ ꯑꯌꯨꯛ꯫ ꯑꯌꯨꯛ, ꯑꯌꯨꯛ꯫ ꯐꯥꯔꯁ ꯃꯣꯔꯅꯤꯡ꯫ ꯍꯣꯏ, ꯍꯣꯏ꯫ ꯅꯨꯡꯉꯥꯏꯖꯔꯦ꯫ ꯑꯣꯖꯥ, ꯁꯤ ꯑꯩꯈꯣꯏꯒꯤ ꯁꯤ ꯂꯩꯇꯥꯝꯅꯤꯀꯣ꯫ ꯂꯦꯡꯕꯤꯔꯣ, ꯂꯦꯡꯕꯤꯔꯣ꯫ ꯅꯨꯡꯉꯥꯏꯔꯦ, ꯂꯁꯩꯗ꯫ ꯊꯨꯡꯉꯔꯦꯍꯦ꯫ ꯑꯩ ꯙꯔꯃ꯫ ꯀꯔꯤ ꯍꯥꯏꯒꯦ? ꯊꯨꯡꯉꯔꯦꯗꯣ꯫ ꯑꯄꯪꯕ ꯃꯌꯥꯝꯗꯣ ꯄꯩꯔꯔꯦꯅꯦꯍꯦ꯫ ꯍꯥꯏꯁꯤꯕꯨ ꯀꯔꯤ ꯉꯥꯡꯅ ꯍꯥꯏꯁꯤ? ꯁꯒꯣꯜ ꯑꯁꯤꯕꯨ ꯁꯟꯊꯤ ꯐꯥꯏꯕꯗ ꯂꯨꯄꯥ 100 ꯌꯥꯎꯏ, 200 ꯌꯥꯎꯏ ꯀꯥꯏꯗꯨꯗ ꯍꯔꯥꯎꯗꯅ ꯂꯧꯅꯤꯒ ꯀꯥꯏꯅ 10,000 ꯊꯤꯒꯦꯒ ꯇꯧꯔꯝꯃꯦꯅꯦꯍꯦ꯫ ꯕꯥꯁ, ꯏꯁꯣꯔ ꯈꯨꯔꯨꯝꯁꯤ, ꯅꯪ ꯇꯨꯃꯤꯟꯅ ꯏꯃꯨꯡꯗ ꯐꯝ ꯂꯩꯌꯨ, ꯈꯪꯗꯕ ꯁꯥꯗ꯭ꯔꯀꯣ꯫ ꯐꯅꯤ, ꯐꯅꯤ꯫ ꯑꯩ ꯀꯔꯕꯥꯔ ꯃꯊꯪ ꯃꯊꯪ ꯑꯄꯪꯕꯒꯤ ꯃꯔꯜ ꯑꯁꯤꯡꯕꯅ ꯆꯥꯕꯅ ꯁꯨꯝ ꯆꯠꯊꯔꯛꯀꯦꯀꯣ꯫ ꯐꯅꯤ, ꯐꯅꯤ꯫ ꯏꯁꯣꯔ ꯏꯕꯨꯡꯉꯣ, ꯀꯔꯝꯅꯣ ꯁꯒꯣꯜ, ꯅꯪꯕꯨ ꯌꯣꯟꯅꯤꯅ ꯈꯜꯂꯨꯔꯦ, ꯑꯗꯨꯕꯨ ꯌꯣꯟꯗꯤ ꯌꯣꯟꯒꯦꯅ ꯅꯤꯡꯉꯤ, ꯅꯪꯕꯨ ꯁꯟꯊꯤ ꯐꯥꯏꯕꯗ ꯂꯨꯄꯥ 100 ꯌꯥꯎꯏ, 200 ꯌꯥꯎꯏ, 300 ꯌꯥꯎꯏ ꯍꯥꯏꯖꯤꯜꯂꯨꯔꯦ꯫ ꯑꯗꯣ ꯌꯥꯎꯁꯨ ꯌꯥꯎꯗꯦ, ꯀꯝꯗꯧꯗꯧꯔꯤꯕ? ꯕꯁ, ꯌꯥꯎꯋꯦꯅ ꯂꯥꯎꯊꯣꯛꯎꯔꯕꯅꯤꯅ ꯌꯥꯎꯗꯕ ꯌꯥꯕ꯭ꯔꯥ? ꯑꯩ ꯍꯧꯖꯤꯛ ꯍꯣꯠꯅꯒꯦ, ꯁꯒꯣꯜ ꯁꯦꯕꯥ ꯆꯞ ꯆꯥꯕꯤ ꯂꯥꯡꯂꯒꯦ ꯉꯁꯤ꯫ ꯀꯝꯗꯧꯅꯤ? ꯂꯩꯔꯦ꯫ ꯁꯒꯣꯜ ꯑꯁꯤꯅ ꯁꯖꯤꯛ ꯆꯥꯕ ꯃꯇꯝꯗ ꯃꯥꯒꯤ ꯁꯖꯤꯛ ꯃꯅꯨꯡ ꯑꯁꯤꯗ ꯆꯥꯟꯗꯤ ꯃꯌꯦꯛ ꯑꯁꯤ ꯑꯩꯅ ꯌꯣꯝꯃꯦꯔꯀꯥꯟꯗ ꯏꯈꯨꯠ ꯑꯁꯤꯅ ꯃꯈꯅꯥꯎ ꯇꯥꯅ ꯏꯟꯁꯤꯜꯂꯕ꯫ ꯃꯗꯨꯝ ꯇꯧꯔꯗꯤ ꯁꯥꯏꯕꯣꯏ ꯌꯣꯠꯄꯣꯏ ꯀꯩꯅꯣ ꯁꯒꯣꯜꯁꯤꯅ ꯆꯥꯈ꯭ꯔꯅꯤꯀꯣ꯫ ꯑꯗꯨ ꯑꯣꯏꯔꯕꯣꯏꯗꯤ ꯍꯌꯦꯡ ꯅꯣꯡꯉꯥꯜꯂꯒ ꯃꯥꯅ ꯃꯈꯣꯡ ꯍꯥꯝꯕꯗ ꯅꯠꯇꯦ, ꯆꯥꯟꯗꯤ ꯃꯌꯦꯛ ꯈꯔꯗꯤ ꯁꯣꯏꯗꯅ ꯄꯤꯅꯦꯕ꯫ ꯕꯁ, ꯑꯗꯨ ꯉꯥꯏꯔꯦ꯫ ꯀꯝꯗꯧꯅꯤ? ꯁꯒꯣꯜ ꯁꯖꯤꯛ ꯏꯟꯒꯦ꯫ ꯁꯒꯣꯜ ꯄꯨꯔꯤꯕ, ꯑꯦ ꯏꯁꯣꯔ ꯏꯕꯨꯡꯉꯣ, ꯅꯅꯥꯏꯅ ꯅꯤꯡꯉꯤꯕꯁꯦ ꯑꯃꯨꯛꯇꯪꯗꯤ ꯅꯤꯡꯕ ꯊꯨꯡꯍꯟꯕꯤꯌꯨ꯫ ꯍꯌꯦꯡꯒꯤ ꯅꯨꯃꯤꯠꯇ ꯁꯦꯟꯁꯦ ꯌꯥꯎꯍꯟꯕꯤꯗ꯭ꯔꯗꯤ ꯅꯅꯥꯏꯗꯤ ꯄꯣꯊꯥꯔꯦꯗꯣ꯫ ꯑꯣ, ꯑꯗꯨꯗꯤ ꯕꯁ꯫ ꯌꯧꯅꯔꯅꯤ, ꯉꯥꯏꯍꯥꯛꯇꯪ ꯄꯣꯊꯥꯅ ꯇꯨꯝꯈꯤꯒꯦ꯫ ꯇꯥꯗ, ꯇꯥꯗ꯫ ꯑꯁ, ꯅꯣꯔꯣꯛ ꯇꯥꯒꯦ꯫ ꯑꯩ ꯇꯨꯝ ꯌꯥꯗꯦ꯫ ꯁꯦꯟꯒꯤ ꯃꯇꯤꯛ ꯃꯌꯥꯏꯅ ꯌꯩꯒꯦ ꯍꯛꯆꯥꯡꯁꯦ꯫ ꯑꯁꯤ ꯏꯁꯤ ꯊꯛ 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 ꯊꯛ꯫ ꯅꯣꯔꯣꯛ ꯃꯪꯕꯨ ꯅꯨꯡꯉꯥꯏꯔꯦ ꯀꯩꯅꯣ꯫ ꯃꯪꯒꯁꯤ ꯀꯩꯅꯣ ꯁꯦꯟ ꯉꯥꯛꯇ ꯎꯔꯦꯅ꯫ ꯇꯨꯝꯕ ꯌꯥꯗꯦ꯫ ꯑꯩꯁꯨ ꯇꯨꯝ ꯌꯥꯗꯦ꯫ ꯉꯥꯄ꯭ꯔꯨꯝꯒ ꯐꯥꯔꯦꯕ ꯑꯩ ꯃꯪꯗ꯫ ꯏꯕꯥꯅꯤꯗꯤꯅꯦ, ꯄꯩꯁꯥꯒꯤ ꯄꯣꯠꯅ ꯄꯨꯊꯔꯕꯅꯦ꯫ ꯄꯨꯊꯔꯅꯤ꯫ ꯑꯗꯨ ꯆꯪꯉꯁꯤ꯫ ꯆꯪꯕ ꯌꯥꯗ꯭ꯔꯤ꯫ ꯉꯥꯏꯈꯣꯀꯣ꯫ ꯃꯥ ꯍꯧꯗꯣꯛꯈꯤꯀꯣ ꯍꯧꯖꯤꯛ꯫ ꯀꯔꯤꯒꯨꯝꯕ, ꯍꯥꯏꯗꯤ ꯍꯣꯔꯦꯟ ꯃꯥꯅ ꯑꯃꯨꯛ ꯖꯥꯗꯨ ꯇꯧꯗꯅ ꯁꯟꯊꯤꯗꯨꯗ ꯃꯥꯅ ꯂꯨꯄꯥꯒ ꯇꯣꯠꯁꯤꯟꯗꯅꯒ ꯇꯧꯔꯗꯤ, ꯌꯥꯗꯦꯕ꯫ ꯌꯥꯗꯦ꯫ ꯍꯥꯟꯅ ꯌꯦꯡꯁꯤ, ꯁꯒꯣꯜ ꯁꯟꯊꯤ ꯐꯥꯏꯕ꯭ꯔꯥ ꯐꯥꯏꯗꯕ꯭ꯔꯥ ꯍꯥꯟꯅ ꯌꯦꯡꯊꯣꯛꯁꯦꯕ꯫ ꯁꯪꯒꯣꯜ ꯂꯦꯡꯕꯤꯔꯛꯑꯣ꯫ ꯑꯦ, ꯗꯥꯗꯥ, ꯁꯟꯊꯤꯗꯤ ꯐꯥꯏꯗ꯭ꯔꯤꯌꯦ ꯉꯁꯤꯒꯤ꯫ ꯁꯒꯣꯜ ꯁꯟꯊꯤ ꯐꯥꯏꯗ꯭ꯔꯤ, ꯁꯤꯠ ꯅꯥꯜꯂꯦ꯫ ꯐꯥꯏꯗ꯭ꯔꯤ꯫ ꯍꯧꯗꯣꯛꯁꯤ꯫ ꯇꯨꯝꯃꯤ ꯃꯥꯜꯂꯦ, ꯃꯣꯏ ꯊꯣꯡ ꯂꯣꯜꯂꯦ꯫ ꯑꯩꯈꯣꯏ ꯄꯨꯡꯇꯣꯡꯕꯝ ꯇꯣꯝꯆꯥ꯫ ꯚꯥꯏ ꯇꯣꯝꯆꯥ꯫ ꯀꯅꯥꯅꯣ? ꯑꯩꯈꯣꯏꯅꯤꯅꯦ ꯂꯥꯛꯆꯔꯤꯁꯦ꯫ ꯏꯌꯦ, ꯀꯅꯥꯅꯣꯅꯦ? ꯏꯃꯥ ꯏꯕꯦꯝꯃ꯫ ꯑꯁ, ꯌꯥꯍꯧ ꯌꯥꯝ ꯊꯦꯡꯈ꯭ꯔꯦ, ꯍꯛꯆꯥꯡ ꯐꯔꯔꯣꯏꯕꯣ꯫ ꯑꯁ, ꯌꯥꯝ ꯅꯨꯡꯉꯥꯏ ꯇꯨꯝꯃꯨꯔꯦꯅꯦ ꯑꯩꯍꯥꯛꯇꯤ꯫ ꯌꯥꯍꯧ ꯈꯔ ꯉꯟꯕꯤꯌꯨ, ꯑꯗꯨꯒ ꯍꯛꯆꯥꯡ ꯁꯥꯖꯦꯜ ꯈꯔ ꯇꯧꯕꯤꯌꯨ, ꯍꯛꯆꯥꯡ ꯐꯅꯕ꯫ ꯀꯅꯥ ꯑꯣꯏꯔꯝꯅꯣ? ꯑꯩꯈꯣꯏꯅꯦ꯫ ꯀꯔꯤꯒꯤ ꯑꯣꯏꯔꯝꯅꯣ? ꯈꯪꯗ꯭ꯔꯣ? ꯈꯪꯕ ꯍꯥꯏꯗꯤ? ꯉꯔꯥꯡꯒꯤꯗꯣ꯫ ꯉꯔꯥꯡ ꯍꯥꯏꯗꯤ? ꯀꯥꯎꯔꯕꯣ? ꯀꯥꯎꯔꯕ ꯍꯥꯏꯗꯤ? ꯁꯤꯔ, ꯉꯔꯥꯡꯒꯤ ꯑꯁꯤ ꯋꯥꯔꯤ ꯑꯗꯨ ꯀꯨꯞꯅ ꯁꯥꯗꯧꯕ꯫ ꯉꯔꯥꯡ ꯍꯥꯏꯗꯤ? ꯆꯤꯔꯥꯏ ꯇꯥꯡꯕꯒꯤ ꯋꯥꯔꯤꯒꯗꯣ꯫ ꯆꯤꯔꯥꯏ ꯍꯥꯏꯗꯤ? ꯀꯔꯝꯍꯥꯏꯅ ꯇꯧꯗꯣꯏꯁꯦ? ꯍꯦꯔꯥ, ꯁꯒꯣꯜ ꯂꯩꯒꯦꯅ ꯍꯥꯏꯗꯣ꯫ ꯁꯒꯣꯜ! ꯁꯒꯣꯜꯒꯤꯗꯣ꯫ ꯍꯦꯔꯥ, ꯑꯗꯣ꯫ ꯃꯤꯑꯣꯏꯕ ꯍꯥꯏꯁꯦ꯫ ꯍꯣꯏ, ꯍꯣꯏ꯫ ꯍꯦꯔꯥ, ꯁꯨꯃꯥꯏꯅ ꯇꯧꯋꯦꯕ, ꯑꯣꯖꯥ ꯋꯥꯔꯧꯕꯤꯅꯣ꯫ ꯍꯣꯏ, ꯍꯣꯏ꯫ ꯉꯔꯥꯡꯁꯤ ꯑꯣꯖꯥ ꯍꯣꯏ ꯆꯠꯈ꯭ꯔ ꯃꯇꯨꯡꯗꯅꯦ, ꯍꯣꯏ, ꯍꯣꯏ꯫ ꯃꯤꯁꯤ 2000 ꯔꯣꯝ ꯂꯥꯛꯄꯖꯥꯠꯅꯤ꯫ ꯂꯥꯛꯑꯝꯒꯅꯤ꯫ ꯑꯗꯨꯗ ꯑꯣꯐꯔꯗ ꯄꯩꯕꯖꯥꯠꯅꯦꯕ꯫ ꯍꯣꯏ, ꯍꯣꯏ, ꯍꯣꯏ꯫ ꯃꯗꯩꯗ ꯑꯩꯅ ꯀꯔꯝꯕꯅꯣ ꯁꯤ ꯈꯪꯗ꯭ꯔꯕ꯫ ꯁꯒꯣꯜ ꯂꯧꯒꯦ ꯍꯥꯏꯔꯝꯃꯤ ꯍꯥꯏꯕꯗꯣ꯫ ꯍꯣꯏ, ꯍꯣꯏ꯫ ꯃꯗꯨꯃꯗꯤ ꯑꯩ ꯏꯆꯤꯟ ꯏꯅꯥꯎ ꯑꯩꯈꯣꯏ ꯚꯥꯞ ꯇꯥꯅꯤ꯫ ꯑꯩꯈꯣꯏꯅ ꯇꯥꯟꯊꯣꯛꯄꯗꯤ ꯄꯤꯗꯤ ꯌꯥꯔꯣꯏ꯫ ꯑꯗꯨꯒꯤꯗꯤ ꯑꯩ ꯈꯥꯛꯆꯔꯤ꯫ ꯑꯗꯣ ꯉꯁꯤꯒꯤ ꯁꯟꯊꯤ ꯆꯥꯝꯈ꯭ꯔꯕ? ꯀꯩꯅꯣꯅꯦ, ꯑꯩ ꯇꯨꯝ ꯍꯧꯒꯠꯆꯗ꯭ꯔꯤ ꯀꯩꯅꯣꯅꯦ꯫ ꯑꯗꯨꯗꯤ ꯑꯝꯇ ꯌꯦꯡꯁꯤ꯫ ꯁꯥꯐꯝ ꯂꯣꯝꯗ ꯂꯦꯡꯁꯤꯟꯁꯤꯔꯥ? ꯁꯥꯐꯝ ꯂꯦꯡꯁꯤꯟꯁꯤ ꯑꯝꯇ꯫ ꯐꯔꯦ, ꯑꯗꯨꯗꯤ ꯉꯥꯏꯈꯣ, ꯑꯩ ꯀꯩꯅꯣ ꯁꯨꯝ ꯇꯧꯁꯦ꯫ ꯊꯨꯝꯕꯣꯛ ꯃꯆꯥ ꯑꯝꯇ ꯄꯥꯏꯊꯣꯛꯆꯔꯛꯀꯦ꯫ ꯐꯅꯤ, ꯐꯅꯤ, ꯐꯅꯤ꯫ ꯃꯥꯅ ꯁꯟꯊꯤ ꯃꯌꯥꯝꯗꯣ ꯄꯦꯛꯁꯜꯂꯒ ꯂꯦꯝ ꯃꯥꯡ ꯌꯥꯗꯕꯅꯤꯅ꯫ ꯍꯣꯏ, ꯍꯣꯏ꯫ ꯑꯦ, ꯑꯝꯇ ꯈꯔ ꯊꯨꯅ ꯑꯝꯇ ꯂꯦꯡꯕꯤꯔꯛꯑꯣ꯫ ꯐꯅꯤ, ꯐꯅꯤ꯫ ꯁꯒꯣꯜꯁꯦ ꯃꯑꯣꯡ ꯑꯃ ꯂꯥꯛꯏꯌꯦ, ꯃꯥꯏꯁꯦ꯫ ꯀꯩꯅꯣ, ꯐꯤꯕꯝ ꯑꯃ꯫ ꯍꯣꯏ, ꯍꯣꯏ, ꯍꯣꯏ꯫ ꯑꯝꯇ ꯌꯥꯖꯒꯦ꯫ ꯂꯥꯛꯑꯦ, ꯂꯥꯛꯑꯦ꯫ ꯆꯠꯂꯦ꯫ ꯇꯥꯔꯦ, ꯇꯥꯔꯦ꯫ ꯑꯔꯪꯕ ꯑꯃ ꯌꯥꯎꯔꯦ꯫ ꯄꯩꯁꯥ ꯅꯠꯇꯦ, ꯀꯣꯡꯒꯣꯜ ꯑꯣꯏꯔ ꯃꯥꯜꯂꯦ꯫ ꯑꯁ, ꯐꯖꯅ ꯐꯥꯏ꯫ ꯁꯟꯊꯤ ꯐꯥꯔꯦ, ꯁꯟꯊꯤ ꯐꯥꯔꯦ꯫ ꯑꯁ, ꯑꯗꯨꯗꯤ ꯁꯨꯝ ꯇꯧꯁꯤꯀꯣ꯫ ꯑꯩ ꯑꯃꯨꯛꯇ ꯄꯦꯛꯁꯟꯖꯒꯦꯀꯣ꯫ ꯑꯝꯇ ꯄꯦꯛꯁꯟꯕꯤꯌꯨ꯫ ꯋꯥꯔꯧꯕꯤꯕ ꯌꯥꯗ꯭ꯔꯦ꯫ ꯃꯌꯥꯝ ꯉꯥꯏꯍꯥꯛꯇꯪ ꯄꯣꯊꯥꯕꯤꯌꯨ꯫ ꯌꯥꯏ, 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 ꯌꯥꯏ꯫ ꯌꯥꯎꯔꯒ ꯂꯧꯕꯤꯌꯨ꯫ ꯍꯣꯏ꯫ ꯌꯥꯎꯗ꯭ꯔꯒ ꯇꯣꯛꯄꯤꯌꯨꯀꯣ꯫ ꯍꯣꯏ, ꯍꯣꯏ꯫ ꯑꯗꯨ ꯆꯤꯡꯅꯒꯨꯝꯁꯤ, ꯍꯣꯏ, ꯁꯥꯎꯅꯒꯨꯝꯁꯤ꯫ ꯃꯥꯅꯤ, ꯃꯥꯅꯤ, ꯃꯥꯅꯤ꯫ ꯌꯥꯎꯗꯕꯕꯨ ꯀꯩꯗꯧꯅꯗꯣꯔꯤꯅꯣ? ꯍꯣꯏ, ꯙꯔꯃ ꯍꯥꯏꯗꯨ ꯂꯩꯅ ꯐꯩꯌꯦꯕ꯫ ꯃꯥꯅꯤ, ꯃꯥꯅꯤ꯫ ꯑꯩ ꯁꯦꯡꯅ ꯆꯥꯟꯅꯁꯦ꯫ ꯑꯩ ꯑꯝꯇ ꯄꯦꯛꯁꯟꯖꯈꯤꯒꯦ꯫ ꯑꯝꯇ ꯄꯦꯛꯁꯟꯕꯤꯌꯨ꯫ ꯁꯟꯊꯤ ꯃꯌꯥꯝ, ꯏꯃꯥ ꯏꯕꯦꯝꯃ, ꯑꯁ, ꯅꯨꯡꯁꯥꯛ ꯌꯥꯝ ꯌꯥꯎꯏ꯫ ꯑꯦ, ꯁꯟꯊꯤꯅꯦ ꯂꯩꯅꯦ꯫ ꯑꯣ, ꯈꯤꯇꯪ ꯑꯩ ꯌꯥꯅꯤ, ꯌꯥꯅꯤ, ꯄꯦꯛꯁꯟꯖꯒꯦ꯫ ꯍꯣꯏ, ꯍꯣꯏ꯫ ꯑꯁ, ꯏꯃꯥ ꯏꯕꯦꯝꯃ, ꯐꯅꯕꯨ ꯌꯥꯝꯅ ꯐꯩꯅꯦ꯫ ꯍꯣꯏ꯫ ꯑꯗꯨ ꯃꯁꯤ ꯇꯨꯔꯦꯟꯗ ꯀꯨꯝꯁꯤꯔꯣ, ꯄꯨꯈ꯭ꯔꯤ ꯀꯨꯝꯁꯤꯔꯣ? ꯌꯥꯏ, ꯄꯨꯈ꯭ꯔꯤ ꯃꯆꯥꯁꯦ ꯆꯥꯝꯕꯤꯌꯨ, ꯀꯩꯗꯧꯒꯦ? ꯆꯥꯝꯕꯤꯌꯨ꯫ ꯑꯗꯣ, ꯁꯣꯝꯗ ꯆꯥꯝꯕ ꯈꯨꯆꯥꯝ ꯆꯥꯝꯕꯁꯦ ꯑꯩꯗꯁꯨ ꯊꯥꯗꯣꯛꯄꯤꯅꯨ꯫ ꯍꯣꯏ, ꯍꯣꯏ꯫ ꯑꯩꯈꯣꯏ ꯁꯦꯟꯅꯅꯤ꯫ ꯃꯌꯥꯝ ꯄꯨꯝꯅꯃꯛ ꯌꯥꯎꯅ ꯍꯦꯛꯇ ꯆꯥꯝꯃꯤꯟꯅꯕ꯫ ꯆꯥꯝꯕ ꯈꯨꯆꯥꯝꯗꯤ ꯑꯅꯤꯃꯛ꯫ ꯈꯨꯠ ꯑꯁꯤ ꯏꯁꯤꯡ ꯃꯅꯨꯡꯗ ꯂꯨꯞꯁꯟꯕꯤꯅꯨ꯫ ꯏꯁꯤꯡ ꯃꯅꯨꯡ ꯌꯧ ꯏꯁꯤꯡ ꯃꯅꯨꯡ ꯆꯪꯉꯦ, ꯏꯁꯤꯡ ꯃꯅꯨꯡꯗꯒꯤ ꯄꯩꯁꯥ ꯀꯣꯛꯈꯠꯇꯅ ꯍꯥꯞꯄ ꯈꯣꯠꯄ ꯂꯩꯗꯅ꯫ ꯑꯣ꯫ ꯊꯣꯡꯕꯥꯜ ꯃꯄꯥꯟꯁꯦ ꯄꯥꯏꯔꯒ ꯊꯥꯡꯅ ꯑꯝꯇ ꯅꯤꯛꯄꯤꯌꯨ꯫ ꯑꯣ, ꯄꯨꯛꯅꯤꯡꯗꯣ ꯆꯤꯡꯅꯗꯅ꯫ ꯆꯤꯡꯅꯗꯅꯕ꯫ ꯐꯅꯤ, ꯐꯅꯤ, ꯑꯩꯈꯣꯏ ꯑꯗꯨꯗꯤ ꯌꯦꯡꯖꯒꯦꯕ꯫ ꯑꯩ ꯆꯥꯝꯖꯒꯦ, ꯇꯣꯔꯕꯥꯟ, ꯄꯨꯈ꯭ꯔꯤ ꯃꯄꯥꯟꯗ ꯑꯗꯨꯝ ꯑꯗꯨ ꯂꯦꯞꯄꯤꯌꯨꯀꯣ꯫ ꯊꯣꯡꯕꯥꯜ ꯃꯅꯤꯡꯗꯒꯤ ꯍꯦꯟꯅ ꯆꯣꯠꯍꯟꯕꯤꯅꯨ꯫ ꯑꯗꯨ ꯁ꯭ꯋꯥꯏꯗ ꯁꯨꯝ ꯌꯥꯔꯦꯀꯣ? ꯌꯥꯔꯦ, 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 ꯌꯦꯡꯖꯔꯤ, ꯌꯦꯡꯖꯔꯤ꯫ ꯌꯥꯔꯦ꯫ ꯍꯣꯏ, ꯎꯖꯔꯤ꯫ ꯑꯦ, ꯃꯈꯣꯜ ꯑꯃ ꯇꯥꯏ꯫ ꯌꯥꯎꯔꯦ, ꯌꯥꯎꯔꯦ, ꯌꯥꯎꯔꯦ꯫ ꯌꯥꯎꯔꯦ, ꯌꯥꯎꯔꯦ, ꯌꯥꯎꯔꯦ꯫ ꯃꯈꯣꯜ ꯑꯃ꯫ ꯆꯥꯝꯃ ꯍꯦꯜꯂꯦ, ꯌꯥꯎꯔꯦ꯫ ꯊꯤꯔꯣ, ꯁꯦꯜ ꯊꯤꯔꯣ, ꯑꯗꯨ ꯁꯒꯣꯜꯁꯦꯟ꯫ ꯉꯥꯏꯈꯣꯗ꯫ ꯁꯒꯣꯜꯁꯦꯟ꯫ ꯉꯥꯏꯈꯣ꯫ ꯌꯥꯎꯔꯦꯅꯦ, ꯌꯥꯎꯔꯦꯅꯦ꯫ ꯁꯥ ꯍꯥꯟꯅ ꯑꯝꯇ ꯊꯤꯈꯤꯒꯦ꯫ ꯂꯨꯄꯥ 10,000ꯅꯤꯀꯣ꯫ ꯊꯤꯔꯣꯅꯦ꯫ ꯊꯤꯔꯣ꯫ ꯑꯁ, ꯉꯁꯤꯗꯤ ꯌꯥꯝ ꯐꯖꯅ ꯃꯌꯦꯛ ꯁꯦꯡꯅꯕꯨ ꯌꯥꯎꯔꯦ꯫ ꯍꯣꯏ, ꯍꯣꯏ, ꯍꯣꯏ꯫ ꯌꯥꯝ ꯐꯖꯅ ꯌꯥꯎꯔꯦ꯫ ꯍꯣꯏ꯫ ꯑꯗꯨ ꯁꯨꯝ ꯇꯧꯕꯅꯦ, ꯑꯗꯨ ꯋꯥ ꯑꯃꯗꯤ ꯈꯟꯅꯗꯧ ꯂꯩꯌꯦ꯫ ꯀꯔꯤꯒꯨꯝꯕ ꯌꯥꯎꯔꯤꯕ ꯄꯩꯁꯥ ꯈꯔꯁꯤꯕꯨ ꯀꯅꯥ ꯀꯅꯥ ꯂꯧꯕ? ꯉꯁꯤꯒꯤꯁꯤꯃꯗꯤ ꯑꯩ ꯐꯪꯖꯔꯒꯦ꯫ ꯉꯁꯤꯒꯤ ꯂꯨꯄꯥ 200ꯁꯤ ꯑꯩ ꯂꯧꯖꯔꯒꯦ꯫ ꯍꯣꯏ, ꯍꯣꯏ꯫ ꯃꯔꯝꯗꯤ ꯑꯗꯩ ꯑꯣꯖꯥ ꯍꯣꯏꯒꯤꯗ ꯐꯥꯔꯒꯅ ꯑꯣꯖꯥ ꯍꯣꯏ ꯂꯧꯗꯧ ꯅꯠꯇ꯭ꯔꯣ? ꯑꯦ, ꯆꯨꯝꯃꯤꯅꯦ꯫ ꯑꯗ ꯑꯩꯒꯤ ꯌꯨꯝꯗ ꯐꯥꯏꯕꯅꯦ, ꯃꯁꯤꯃꯗꯤ ꯑꯩ ꯐꯪꯖꯍꯧꯒꯦꯕ꯫ ꯙꯔꯃꯒꯤ ꯃꯤꯅꯤꯅꯦ꯫ ꯑꯃꯨꯛ ꯄꯩꯁꯥꯗꯣ ꯆꯥꯝ ꯆꯞꯄꯤ ꯉꯥꯛꯇꯅꯦ ꯑꯝꯇ, ꯑꯝꯇ꯫ ꯁꯨꯔꯃꯅ ꯁꯨꯔꯦꯗꯤ ꯑꯩꯈꯣꯏꯗꯤ ꯑꯗꯨꯝ ꯁꯨꯕꯖꯥꯠꯅꯤ꯫ ꯍꯣꯏ, ꯍꯣꯏ, ꯍꯣꯏ꯫ ꯍꯥꯏꯇꯥꯔꯤꯕ? ꯑꯣ, ꯀꯔꯤ ꯍꯥꯏꯒꯦ? ꯑꯩ ꯁꯒꯣꯜ ꯌꯣꯜꯂꯦ ꯍꯥꯏ꯫ ꯍꯩꯃꯥ, ꯀꯩꯅꯣꯅꯦ ꯍꯥꯏꯕꯤꯔꯤꯕ ꯋꯥꯗꯨꯕꯣ? 10,000꯫ ꯀꯩꯗꯧꯕ ꯌꯣꯟꯒꯗꯣꯏꯕ ꯁꯒꯣꯜ ꯑꯁꯤꯗꯤ? ꯀꯩꯅꯣ, ꯃꯤ ꯌꯣꯟꯊꯣꯛꯑꯕꯅꯤꯕꯨ ꯀꯩꯅꯣ, ꯌꯣꯜꯂꯦ ꯀꯩꯅꯣꯅꯦ꯫ ꯃꯤꯒꯤ ꯁꯒꯣꯜ ꯅꯣꯡꯃꯒꯤ ꯈꯣꯡ ꯍꯥꯝꯕ ꯁꯟꯊꯤ ꯐꯥꯏꯕꯗ ꯂꯨꯄꯥ 200, 200, 200 ꯌꯥꯎꯔꯤꯕ꯫ ꯑꯗꯨ ꯀꯩꯗꯧ ꯌꯣꯟꯕꯤꯗꯣꯏꯅꯣ? ꯌꯣꯜꯂꯨꯅꯨ, ꯌꯣꯜꯂꯨꯅꯨ, ꯌꯥꯔꯣꯏꯀꯣ꯫ ꯃꯔꯨꯞ ꯃꯄꯥꯡꯒꯤꯅ ꯄꯥꯝꯃꯦ, ꯌꯣꯜꯂꯦ꯫ ꯀꯩꯅꯣ ꯅꯪꯅ ꯑꯃꯨꯛ ꯐꯔꯛ ꯇꯧꯖꯩ? ꯀꯩꯅꯣ? ꯑꯣ, ꯌꯣꯟꯕ ꯌꯥꯔꯣꯏ ꯍꯥꯏꯁꯤꯕꯨ ꯀꯌꯥꯒꯤ? ꯀꯩꯅꯣꯅꯦ, ꯃꯤ ꯌꯣꯟꯈ꯭ꯔꯕꯨ ꯅꯥꯇꯩ ꯆꯥꯗꯕ꯫ ꯏꯕꯦꯝꯃ, ꯁꯨꯝ ꯇꯧꯕꯅꯦ꯫ ꯋꯥꯔꯧꯕ ꯌꯥꯗ꯭ꯔꯦ, ꯏꯕꯦꯝꯃ꯫ ꯅꯪ ꯌꯥꯝ ꯅꯨꯡꯁꯤꯅ ꯂꯨꯅ ꯆꯥꯟꯅ ꯊꯝꯕꯤꯔꯝꯕ ꯌꯥꯏ ꯁꯒꯣꯜꯁꯦ꯫ ꯑꯗꯨ ꯅꯨꯄꯥ ꯃꯁꯦꯟ ꯍꯦꯛ ꯉꯥꯡꯅꯈ꯭ꯔꯕꯅꯤ, ꯅꯨꯄꯤꯅ ꯄꯪꯌꯦ ꯌꯦꯠꯄ ꯍꯥꯏꯁꯦ ꯐꯖꯗꯕ ꯑꯃꯅꯤ꯫ ꯑꯗꯨꯗꯤ ꯑꯩꯈꯣꯏ ꯁꯒꯣꯜ ꯊꯧꯔꯤ ꯑꯝꯇ ꯁꯤꯟꯅꯕꯤꯌꯨ꯫ ꯐꯅꯤ, ꯐꯅꯤ, ꯑꯗꯨꯒꯤꯗꯤ ꯑꯩꯅ ꯌꯣꯜꯂꯦ꯫ ꯁꯒꯣꯜ ꯄꯨꯕ ꯇꯥꯕ ꯇꯧꯔꯤꯁꯤꯕꯣ꯫ ꯍꯣꯏ, ꯍꯣꯏ, ꯍꯣꯏ꯫ ꯑꯣ, ꯏꯕꯦꯝꯃ! ꯀꯩꯅꯣ ꯇꯧꯔꯤꯁꯤꯕꯣ? ꯑꯗꯨ ꯈꯥꯝꯕꯤꯌꯨ ꯀꯩꯗꯧꯒꯦ, ꯅꯪ ꯂꯩꯀꯥꯏ ꯃꯤ ꯆꯪꯉꯅꯤ꯫ ꯁꯒꯣꯜ ꯄꯤꯕꯤꯌꯨ, ꯁꯒꯣꯜ ꯄꯤꯕꯤꯌꯨ꯫ ꯈꯨꯗꯛ ꯈꯨꯀꯪꯅ ꯁꯤꯟꯅ꯫ ꯑꯣ, ꯁꯒꯣꯜ ꯏꯕꯦꯝꯃ, ꯅꯪꯕꯨ ꯆꯠꯄ ꯇꯥꯔꯦ꯫ ꯀꯃꯥꯏꯅ ꯇꯧꯁꯤ ꯇꯧꯔꯤꯕꯣ? ꯑꯩꯕꯣ꯫ ꯈꯨꯂꯥꯡ ꯃꯥꯜꯂꯦ, ꯑꯩꯈꯣꯏꯗꯤ ꯃꯪꯒꯣꯜ ꯂꯩꯅ ꯄꯨꯅꯤꯡꯉꯦꯕ꯫ ꯃꯣꯏꯒꯤꯗꯨ ꯂꯨꯔꯒ ꯀꯞꯄꯅꯤ ꯂꯥꯎꯕꯅꯤ, ꯍꯦꯔꯥ ꯅꯤꯄꯥꯟ ꯇꯧꯗꯦ, ꯔꯥꯗꯤ꯫ ꯃꯤꯀꯞ ꯃꯤꯔꯥꯎ ꯑꯣꯏꯅ ꯇꯥꯅꯤꯡꯗꯦ, ꯚꯥꯏ, ꯃꯥ ꯄꯤꯕꯤꯔꯣ꯫ ꯁꯦ, ꯁꯒꯣꯜꯁꯦ ꯊꯧꯔꯤꯁꯤ ꯄꯥꯏꯕꯤꯌꯨ꯫ ꯍꯣꯏ, ꯊꯧꯔꯤ ꯄꯥꯏꯖꯒꯦ꯫ ꯃꯁꯤ ꯁꯨꯝ ꯇꯧꯕꯤꯌꯨꯀꯣ꯫ ꯍꯣꯏ, ꯁꯒꯣꯜꯁꯦ ꯍꯥꯛꯇꯛꯇ ꯊꯧꯔꯤ ꯁꯤꯟꯅꯔꯦ꯫ ꯁꯤꯟꯅꯔꯦ꯫ ꯑꯗꯣ ꯁꯒꯣꯜꯁꯤ ꯍꯥꯛꯇꯛꯇ ꯑꯩꯈꯣꯏ ꯍꯟꯗꯛ ꯅꯨꯡꯉꯥꯏ ꯌꯥꯏꯐꯕ꯫ ꯅꯨꯡꯉꯥꯏ ꯌꯥꯏꯐꯕ ꯑꯝꯇꯪ ꯍꯧ ꯂꯥꯏ ꯒꯨꯔꯨꯒꯤ ꯁꯦꯕꯥ ꯑꯃ꯫ ꯍꯣꯏ, ꯍꯣꯏ, ꯍꯣꯏ꯫ ꯂꯥꯏ ꯒꯨꯔꯨ ꯁꯦꯕꯥ ꯑꯃ꯫ ꯁꯣꯝꯒꯤ ꯃꯔꯨꯞꯀꯤ ꯊꯧꯖꯥꯜꯅꯤ, ꯑꯩꯈꯣꯏ ꯑꯝꯇꯪ ꯍꯧꯖꯒꯦꯀꯣ꯫ ꯇꯦꯛꯇ ꯀꯥꯏꯗꯅ ꯍꯣꯏ, ꯍꯣꯏ꯫ ꯁꯒꯣꯜꯁꯤ ꯃꯄꯥꯟꯗꯒꯤ ꯑꯗꯨ ꯅꯨꯡꯉꯥꯏ ꯌꯥꯏꯐꯕ ꯍꯥꯏꯗꯣ ꯒ꯭ꯌꯥꯟ ꯇꯥꯅ, ꯍꯣꯏ, ꯒ꯭ꯌꯥꯟ ꯇꯥꯅ꯫ ꯏꯕꯦꯝꯃꯁꯨ ꯃꯤꯀꯞ ꯃꯤꯔꯥꯎ ꯈꯣꯟ ꯇꯥꯍꯟꯕꯤꯒꯅꯨꯀꯣ꯫ ꯁꯒꯣꯜ, ꯆꯠꯂꯣꯀꯣ꯫ ꯑꯗꯨꯒꯅꯦ ꯚꯥꯏ, ꯃꯕꯨꯛꯇꯗꯤ ꯊꯟꯅ ꯄꯤꯖꯧꯀꯣ꯫ ꯑꯦ, ꯃꯕꯨꯛ ꯑꯩ ꯁꯖꯤꯛ ꯏꯁꯥꯃꯛ ꯍꯦꯛꯇ ꯐꯥꯟꯖꯒꯦ꯫ ꯋꯥꯖꯔꯕꯅꯤꯀꯣ, ꯍꯣꯏ, ꯍꯣꯏ꯫ ꯃꯥꯏ ꯃꯄꯥꯟꯗꯒꯤꯅꯤ꯫ ꯁꯖꯤꯛ ꯐꯥꯟꯕ ꯍꯩꯕꯅꯤ ꯀꯩꯗꯧꯔꯤꯖꯥꯠꯅꯤ꯫ ꯑꯦ, ꯑꯗꯨꯗꯤ ꯑꯩ ꯂꯩꯖꯍꯧꯔꯦ꯫ ꯍꯣꯏ, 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 ꯌꯧꯖꯔꯦ꯫ ꯑꯁ, ꯗꯥꯗꯥ, ꯗꯥꯗꯥ, ꯑꯔꯦ, ꯑꯔꯦ, ꯃꯥꯏ ꯅꯨꯄꯤꯗꯣ ꯑꯩ ꯅꯨꯡꯁꯥ ꯊꯤꯔꯝꯃꯤꯅꯦ꯫ ꯃꯥꯅ ꯌꯦꯠꯊꯠꯄ ꯑꯩ ꯇꯣꯛꯑꯗ꯭ꯔꯥ ꯈꯜꯂꯨꯔꯝꯃꯤ꯫ ꯃꯥꯅ ꯀꯞꯁꯟ ꯂꯥꯎꯁꯟꯗꯅ ꯂꯩꯀꯥꯏꯗꯨꯅ ꯀꯔꯤꯅꯣ? ꯅꯣꯏ ꯀꯞꯅ ꯂꯥꯎꯅꯤ ꯀꯩꯗꯧꯔꯦ ꯍꯪꯉꯣ꯫ ꯑꯗ, "ꯑꯦ, ꯅꯪ ꯁꯒꯣꯜꯒꯤꯅꯤ꯫ ꯀꯩꯗꯧꯕ ꯁꯒꯣꯜ ꯌꯣꯜꯂꯒ ꯀꯔꯤ ꯅꯣꯏ ꯍꯦꯛꯇ ꯀꯞ ꯌꯥꯕ꯭ꯔꯥ? ꯑꯦ, ꯁꯟꯊꯤ ꯄꯥꯏꯗ ꯂꯨꯄꯥ 100, 200 ꯌꯥꯎꯏ" ꯍꯥꯏꯅ ꯍꯥꯏꯔꯣ꯫ ꯂꯩꯀꯥꯏ ꯅꯍꯥꯔꯣꯟ ꯑꯗꯨꯝ ꯁꯒꯣꯜꯁꯦ ꯄꯨꯒꯦ ꯌꯥꯔꯣꯏ, ꯐꯥꯍꯧꯔꯅꯦꯕ꯫ ꯑꯩꯈꯣꯏ ꯄꯩꯁꯥꯕꯨꯗꯤ ꯍꯟꯕꯤꯔꯛꯄ ꯌꯥꯏ, ꯑꯗ ꯁꯒꯣꯜꯗꯤ ꯐꯪꯉꯣꯏꯕ꯫ ꯑꯁ꯫ ꯁꯣꯝꯁꯦ ꯑꯩꯉꯣꯟꯗ ꯍꯥꯟꯅ ꯄꯨꯟꯒꯦꯕ꯫ ꯌꯥꯏꯅꯦ, ꯄꯨꯟꯕꯤꯌꯨꯅꯦ꯫ ꯑꯩ, ꯅꯪ ꯅꯣꯡꯉꯥꯟꯕ ꯂꯥꯛꯑꯣꯕ꯫ ꯑꯩ ꯂꯥꯛꯀꯦ꯫ ꯑꯩꯈꯣꯏ ꯍꯦꯛ ꯆꯥꯃꯤꯟꯅꯁꯦꯕ꯫ ꯁꯟꯊꯤ ꯆꯥꯃꯤꯟꯅꯁꯤꯀꯣ꯫ ꯁꯟꯊꯤ ꯆꯥꯃꯤꯟꯅꯁꯦ꯫ ꯑꯗꯨꯗꯤ ꯁꯨꯝ ꯇꯧꯁꯤ, ꯁꯒꯣꯜ ꯑꯁꯤ, ꯌꯥꯔꯦ꯫ ꯇꯥꯗꯣꯏꯗꯤ ꯄꯨꯟꯕꯤꯍꯧꯔꯣ꯫ ꯑꯩ ꯅꯣꯡꯉꯥꯟꯕꯗ ꯂꯥꯛꯑꯒꯦ꯫ ꯆꯥꯃꯤꯟꯅꯁꯤꯀꯣ, ꯊꯃꯣꯏ ꯁꯦꯡꯅꯁꯤꯀꯣ, ꯗꯥꯗꯥ꯫ ꯊꯃꯣꯏ ꯁꯦꯡꯅꯁꯤ꯫ ꯑꯩ ꯌꯧꯖꯔꯦ꯫ ꯑꯁ, ꯑꯔꯦ, ꯑꯁ, ꯌꯥꯍꯧ ꯊꯦꯡꯗꯣꯛꯈ꯭ꯔ ꯃꯥꯜꯂꯦ ꯇꯧꯔꯤꯁꯤꯗꯤ꯫ ꯏꯃꯥ, ꯏꯃꯥ꯫ ꯑꯁ, ꯃꯥꯅ ꯑꯃꯨꯛ ꯄꯨꯔꯥ ꯈꯔ ꯆꯥꯝꯊꯣꯛꯑꯝꯃꯗꯤ, ꯑꯃꯨꯛ ꯄꯩꯁꯥꯒꯁꯦ ꯃꯥ ꯂꯣꯏ ꯂꯧꯊꯣꯛꯑꯝꯃꯗꯤ꯫ ꯈꯔ ꯊꯨꯅ ꯌꯧꯍꯧꯗ ꯌꯥꯗꯦ꯫ ꯗꯗꯥ, ꯗꯗꯥ꯫ ꯍꯥ? ꯀꯩꯅꯣ ꯁꯒꯣꯜ ꯄꯥꯝꯃꯨ, ꯁꯒꯣꯜ ꯃꯅꯥꯛ ꯊꯣꯝꯕꯤꯔꯣ꯫ ꯁꯒꯣꯜ ꯑꯦꯔꯥ, ꯏꯃꯨꯡꯗ ꯀꯣꯛ ꯄꯨꯟꯁꯤꯜꯂ ꯂꯣꯏꯔꯦ ꯀꯩꯅꯣ꯫ ꯃꯤꯅꯒ ꯍꯨꯒꯤ ꯃꯃꯜ ꯌꯥꯝꯕ ꯁꯒꯣꯜ ꯑꯃ ꯀꯩꯅꯣꯅꯦ꯫ ꯏꯃꯨꯡꯗ ꯄꯨꯟꯁꯤꯜꯂ ꯂꯣꯏꯔꯦ ꯀꯩꯅꯣ꯫ ꯁꯤꯗ ꯃꯄꯥꯟꯗ ꯅꯪ ꯉꯟꯅ ꯍꯧꯔꯦꯗꯅ꯫ ꯍꯣꯏ, ꯉꯜꯂꯦ꯫ ꯑꯗꯣ ꯉꯁꯤ ꯁꯟꯊꯤ ꯆꯥꯝꯈ꯭ꯔꯕ? ꯈꯔ ꯁꯣ, ꯏꯁ, ꯅꯪ ꯂꯥꯛꯇꯅ ꯑꯩ ꯁꯣꯛ ꯌꯥꯕ꯭ꯔꯥ? ꯊꯨꯝꯃꯣꯛ ꯄꯥꯏꯔꯣ, ꯊꯨꯝꯃꯣꯛ ꯄꯥꯏꯔꯣ, ꯊꯨꯝꯃꯣꯛ ꯌꯦꯡꯉꯣ꯫ ꯇꯌꯥꯔꯤ ꯉꯥꯏ ꯂꯩꯁꯦꯕ ꯃꯥꯅ꯫ ꯍꯦꯛ ꯍꯥꯎꯕꯗ, ꯃꯄꯥ ꯑꯣꯏꯔꯦ꯫ ꯍꯥꯏ, ꯃꯄꯥ ꯑꯣꯏꯔꯦ꯫ ꯑꯝꯇ ꯌꯥꯎ, ꯑꯝꯇ ꯌꯥꯎ꯫ ꯃꯍꯤꯗꯤ ꯈꯔ ꯂꯥꯡꯉꯦꯕ ꯃꯁꯤ꯫ ꯂꯣꯏꯔꯦ, ꯂꯣꯏꯔꯦ, ꯂꯣꯏꯔꯦ꯫ ꯂꯣꯏꯔꯕ? ꯑꯗꯣ ꯐꯩꯁꯜꯂꯣ, ꯃꯇꯥꯏ ꯀꯥꯞꯄꯤꯕ ꯃꯌꯥꯝ꯫ ꯏꯆꯤꯟ ꯏꯅꯥꯎ ꯍꯦꯛꯇ ꯆꯥꯃꯤꯟꯅꯁꯤꯅꯦꯀꯣ꯫ ꯑꯩ ꯄꯨꯈ꯭ꯔꯤ ꯌꯥꯝ ꯅꯛ ꯂꯩꯁꯦ꯫ ꯀꯔꯕꯥꯔ ꯇꯧꯕ ꯑꯩ ꯊꯃꯣꯏ ꯁꯦꯡꯅꯕꯗꯤ ꯐꯩꯌꯦꯕ꯫ ꯁꯒꯣꯜ ꯃꯅꯥꯛꯇ ꯑꯩ ꯄꯨꯈ꯭ꯔꯤ ꯑꯗꯨꯝ ꯊꯝꯅꯤ꯫ ꯍꯣꯏ꯫ ꯃꯁꯤꯗꯤ ꯑꯩꯈꯣꯏ ꯕꯤꯜꯗꯤꯡ ꯑꯣꯏꯅ ꯍꯧ ꯇꯥꯗ꯫ ꯌꯨꯝ ꯀꯩ ꯁꯥꯕꯗ ꯉꯥꯡꯉꯤ꯫ ꯑꯩ ꯌꯨꯝ ꯐꯠꯇ꯭ꯔꯤꯁꯤ ꯎꯔꯕꯣ? ꯑꯩꯅꯗꯤ ꯍꯋꯥ ꯒꯥꯔꯤ ꯑꯐꯕ ꯑꯃ ꯂꯩꯒꯦꯅ ꯈꯜꯂꯤꯕ꯫ ꯑꯗꯣ ꯊꯣꯛꯆꯣꯝꯒꯤꯗꯨꯝꯗꯤ ꯃꯣꯏ ꯌꯣꯜꯂꯦꯗꯤ ꯇꯥꯏ꯫ ꯇꯥꯇꯥꯗꯣ? ꯇꯥꯇꯥꯗꯣ ꯃꯩꯈꯨ ꯈꯔ ꯊꯣꯛꯏ꯫ ꯃꯩꯈꯨ ꯆꯦꯟꯕ ꯒꯥꯔꯤ ꯄꯥꯝꯃꯦ꯫ ꯑꯩ ꯌꯨꯝꯁꯤ ꯂꯣꯏꯔꯒ ꯀꯣꯟꯅ ꯒꯥꯔꯤ ꯂꯩꯒꯦ ꯍꯥꯏꯗꯦ꯫ ꯑꯁ, ꯐꯔꯦ, ꯀꯨꯏꯔꯦ ꯆꯥꯕꯁꯦ꯫ ꯑꯁ, ꯀꯔꯤꯅꯣꯅꯦ? ꯁꯤꯠ ꯅꯥꯜꯂꯤꯅꯦ꯫ ꯀꯔꯤꯅꯣ ꯁꯤ? ꯅꯥꯟꯊꯣꯛꯑ ꯐꯥꯎ ꯌꯥꯎꯗꯦꯅꯦ꯫ ꯑꯦ, ꯇꯥꯗ ꯃꯗꯨ ꯑꯗꯨꯃꯥꯏꯅ ꯇꯧꯔꯗꯤ ꯍꯦꯔꯥ꯫ ꯑꯩꯕꯨ ꯌꯥꯝ ꯄꯪꯕ ꯑꯣꯏꯅ ꯅꯣꯏꯗ꯫ ꯇꯥꯗꯅ ꯍꯦꯛꯇ ꯎꯠꯄꯥꯠ ꯇꯧ ꯌꯥꯕ꯭ꯔꯣ? ꯅꯪ ꯑꯩ ꯇꯨꯝ ꯍꯧꯗ꯭ꯔꯤꯉꯩ ꯅꯪꯅ ꯍꯧꯒꯠꯂꯒ ꯅꯪꯅ ꯆꯥꯝꯈ꯭ꯔꯕ ꯅꯠꯇ꯭ꯔꯥ? ꯀꯔꯤ? ꯁꯤ ꯑꯩ ꯂꯥꯛꯇ꯭ꯔꯤꯉꯩꯗ ꯇꯥꯗꯅ ꯑꯅꯤꯔꯛ ꯑꯍꯨꯝꯂꯛ ꯍꯟꯅ ꯍꯟꯅ ꯆꯥꯝꯊꯣꯛꯑꯣ, ꯄꯩꯁꯥ ꯂꯧꯊꯣꯛꯑꯣ꯫ ꯑꯩ ꯂꯥꯛꯑꯒ ꯆꯥꯝꯃ ꯈꯔ ꯌꯥꯎꯕ ꯍꯧꯔꯦ꯫ ꯄꯩꯁꯥ ꯄꯨꯊꯣꯔꯛꯑꯣ꯫ ꯑꯩ ꯆꯥꯝꯗꯦ꯫ ꯄꯩꯁꯥ ꯄꯨꯊꯣꯔꯛꯇꯣꯏ꯫ ꯑꯩ ꯆꯥꯝꯗꯦ꯫ ꯁꯤ ꯋꯥꯁꯛꯄ ꯉꯝꯃꯣꯏꯅꯦ꯫ ꯍꯦ, ꯁꯩꯇ ꯑꯩ ꯅꯪ ꯂꯥꯛꯇ꯭ꯔꯤꯐꯥꯎ ꯁꯒꯣꯜ ꯁꯟꯊꯤ ꯆꯥꯝꯗꯦ꯫ ꯑꯗꯨꯗꯤ ꯁꯩꯇ ꯍꯨꯝꯐꯨꯅ ꯁꯥꯈꯤ ꯑꯣꯏꯒꯦ ꯑꯩꯁꯨ꯫ ꯁꯨꯛꯆꯥꯝ ꯆꯥꯝꯗꯦ ꯂꯥꯛꯏꯁꯤꯗꯅꯦ꯫ ꯅꯪ ꯂꯣꯟꯅ ꯑꯩ ꯇꯨꯡꯗ ꯆꯥꯝꯗꯦ꯫ ꯁꯨꯛꯆꯥꯝ ꯆꯥꯝꯁꯨ ꯍꯧꯖꯤꯛ ꯂꯥꯛꯏꯁꯤꯗꯅꯦ꯫ ꯁꯩꯇ ꯑꯩꯁꯨ ꯅꯪ ꯂꯥꯛꯇ꯭ꯔꯤꯐꯥꯎ ꯆꯥꯝꯗꯦ꯫ ꯁꯩꯇ 35ꯅ ꯁꯥꯈꯤ ꯑꯩ ꯂꯥꯛꯇꯦ꯫ 35 ꯁꯥꯈꯤ꯫ ꯍꯦꯛ ꯉꯥꯜꯂꯤ ꯈꯪꯉꯤ꯫ ꯅꯪ ꯂꯥꯛꯇ꯭ꯔꯤꯐꯥꯎ ꯑꯩ ꯁꯒꯣꯜ ꯁꯟꯊꯤ ꯁꯣꯛꯇꯦ꯫ ꯑꯁ, ꯍꯔꯤ, ꯍꯔꯤ꯫ ꯂꯥꯛꯁꯟ ꯇꯧꯔꯦ꯫ ꯀꯔꯝꯍꯥꯏꯅ ꯇꯧꯔꯤꯅꯣ? ꯑꯁ, ꯁꯒꯣꯜꯕꯨ ꯁꯟꯊꯤ ꯐꯥꯏ ꯂꯨꯄꯥ 100 200 ꯌꯥꯎꯏꯁꯦ ꯑꯝꯇ ꯇꯥꯗꯦ꯫ ꯇꯥꯗꯦꯅꯦ ꯃꯁꯦ꯫ ꯃꯥꯏ ꯍꯥꯛꯇꯛꯇ ꯇꯥꯔꯤꯅꯦ꯫ ꯐꯤꯒ꯭ꯔꯤ ꯇꯧꯔꯤ ꯖꯥꯠꯂꯣ? ꯐꯤꯒ꯭ꯔꯤꯅꯤ꯫ ꯄꯩꯁꯥ ꯂꯧꯁꯤꯗꯣ꯫ ꯉꯔꯥꯡ ꯅꯨꯄꯥ ꯄꯪꯇ꯭ꯔꯤꯛ ꯄꯪꯗꯨꯅ ꯁꯤꯡꯇ꯭ꯔꯤꯛ ꯁꯤꯡꯕ ꯑꯩꯈꯣꯏꯗꯕꯨ꯫ ꯆꯠꯁꯤ ꯂꯥꯎ, ꯆꯠꯁꯤ ꯂꯥꯎ꯫ ꯂꯩꯇ ꯂꯩꯔꯤꯅ ꯃꯃꯥꯏꯒ ꯊꯨꯒꯥꯏꯅ ꯃꯅꯥꯇꯣꯟꯒ ꯂꯣꯏ ꯂꯧꯊꯣꯛꯇ ꯃꯃꯥꯏ ꯂꯩꯇꯦ ꯃꯥꯅ꯫ ꯆꯠꯁꯤ, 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 ꯃꯤ ꯂꯥꯛꯆ ꯌꯥꯕ꯭ꯔꯣ? ꯇꯥꯔꯤꯕ? ꯑꯣ, ꯀꯔꯤ ꯍꯥꯏꯒꯦ? ꯂꯥꯛꯑꯣ, ꯂꯥꯛꯑꯣ, ꯉꯔꯥꯡꯒꯤ ꯅꯤꯄꯥ ꯑꯅꯤꯗꯣ ꯂꯥꯛꯑꯒ ꯀꯨꯝꯍꯩ ꯍꯧꯔꯔꯅꯤ꯫ ꯑꯗꯨ ꯁꯣꯏꯗꯅꯃꯛꯀꯤ ꯂꯥꯛꯑꯅꯤ꯫ ꯃꯈꯣꯏꯗꯗꯤ ꯌꯥꯎꯔꯝꯃꯔꯣꯏ, ꯑꯩꯈꯣꯏꯗꯗꯤ ꯌꯥꯎꯔꯦꯗꯣ꯫ ꯑꯩꯅ ꯃꯌꯥꯗ ꯏꯟꯁꯤꯟꯕꯅꯤꯅ꯫ ꯃꯣꯏꯗꯗꯤ ꯌꯥꯎꯗꯕꯅꯤꯅ ꯉꯁꯤꯗꯤ ꯂꯥꯜ ꯑꯃ ꯂꯥꯛꯇꯥꯔꯦ꯫ ꯑꯗꯨ ꯀꯃꯥꯏꯅ ꯇꯧꯗꯣꯏꯅꯣ ꯑꯗꯨꯕꯨ? ꯀꯝꯅ ꯑꯃꯨꯛ ꯇꯧꯔꯤꯁꯤꯗꯤ? ꯑꯗꯨꯅꯗꯤ ꯀꯔꯤ ꯎꯄꯥꯏ ꯂꯩ? ꯑꯗꯨꯅꯗꯤ ꯂꯥꯛꯄꯁꯤꯗꯩꯁꯤꯗ ꯍꯟꯗꯛꯁꯨ ꯀꯔꯕꯥꯔ ꯑꯃ ꯍꯧꯗꯕ ꯌꯥꯗ꯭ꯔꯦ꯫ ꯑꯩ ꯀꯔꯕꯥꯔ ꯑꯃ ꯄꯨꯊꯣꯔꯒꯦ ꯇꯧꯕ꯫ ꯉꯁꯤꯅꯕꯨ ꯀꯩ ꯀꯔꯕꯥꯔ ꯇꯧꯕꯤꯗꯣꯏꯅꯣ? ꯑꯩꯅ ꯀꯣꯜꯂꯛꯏꯁꯤ ꯎꯔꯕ? ꯑꯗꯨ ꯀꯔꯤꯅꯣ? ꯍꯩ, ꯑꯩꯈꯣꯏꯒꯤ ꯈꯨꯅꯨ ꯑꯉꯧꯕꯗꯨꯅꯤꯅꯦ꯫ ꯈꯨꯅꯨ ꯑꯉꯧꯕꯗꯨ ꯀꯩꯗꯧꯗꯣꯔꯤꯕ? ꯃꯁꯤꯅ ꯑꯃꯨꯛ ꯀꯔꯕꯥꯔ ꯑꯃꯃꯨꯛ ꯍꯧꯔꯁꯦꯅ ꯇꯧꯕ꯫ ꯍꯩꯃꯥ꯫ ꯉꯔꯥꯡꯒꯤ ꯁꯒꯣꯜ ꯂꯩꯈꯤꯕ ꯃꯤꯁꯤꯡꯗꯣ ꯌꯧꯔꯛꯑꯅꯤꯌꯦ, ꯌꯧꯔꯛꯇ꯭ꯔꯤꯉꯩꯗ ꯏꯕꯥꯅꯤ ꯂꯧꯁꯤꯡ ꯑꯃ ꯇꯧꯍꯧꯁꯦꯕꯅꯦ꯫ ꯀꯩ ꯂꯧꯁꯤꯡ ꯇꯧꯗꯣꯔꯤꯕꯅꯣ? ꯂꯧꯁꯤꯡ ꯍꯥꯏꯕꯨ ꯁꯤꯅꯤꯁꯦ꯫ ꯁꯒꯣꯜ ꯑꯩꯈꯣꯏꯒꯤ ꯌꯣꯟꯕꯗ ꯁꯟꯊꯤ ꯐꯥꯏꯗꯦꯅ ꯋꯥ ꯊꯣꯛꯑꯦꯗꯅ, ꯂꯥꯛꯑꯦꯗꯅ, ꯂꯥꯛꯄꯗꯣ ꯃꯈꯣꯏ ꯂꯥꯛꯇ꯭ꯔꯤꯉꯩꯗ ꯑꯩ ꯖꯒꯥ ꯑꯃꯗ ꯆꯠꯂꯒ ꯑꯩꯈꯣꯏꯒꯤ ꯑꯋꯥꯡꯈꯪꯒꯤ ꯇꯥꯇꯣꯟ ꯍꯣꯏꯗ ꯑꯩ ꯐꯝ ꯂꯩꯔꯒꯦ꯫ ꯀꯣ? ꯍꯣꯏ꯫ ꯍꯣꯔꯦꯟ ꯃꯣꯏꯅ ꯂꯥꯛꯑꯀꯥꯟꯗ, "ꯏꯕꯦꯝꯃ, ꯀꯗꯥꯏ ꯆꯠꯈ꯭ꯔꯦ? ꯑꯩ ꯃꯔꯨꯞꯇꯨ ꯀꯗꯥꯏ ꯂꯩ? ꯀꯩꯗꯧꯔꯦ? ꯍꯥꯠꯀꯦ, ꯐꯨꯒꯦ?" ꯀꯩꯀꯥꯅ ꯍꯥꯏꯔꯀꯥꯟꯗ ꯁꯨꯝꯗꯧꯅ ꯍꯥꯏꯌꯣꯏꯕ꯫ "ꯑꯋꯥꯡꯈꯪꯒꯤ ꯇꯥꯇꯣꯟ ꯍꯣꯏꯗ ꯑꯩ ꯐꯝ ꯂꯩꯔꯒꯦ꯫ ꯀꯣ? ꯍꯣꯏ꯫ ꯍꯣꯔꯦꯟ ꯃꯣꯏꯅ ꯂꯥꯛꯑꯀꯥꯟꯗ, 'ꯏꯕꯦꯝꯃ, ꯀꯗꯥꯏ ꯆꯠꯈ꯭ꯔꯦ? ꯑꯩ ꯃꯔꯨꯞꯇꯨ ꯀꯗꯥꯏ ꯂꯩ? ꯀꯩꯗꯧꯔꯦ? ꯍꯥꯠꯀꯦ, ꯐꯨꯒꯦ?' ꯀꯩꯀꯥꯅ ꯍꯥꯏꯔꯀꯥꯟꯗ ꯁꯨꯝꯗꯧꯅ ꯍꯥꯏꯌꯣꯏꯕ꯫ "ꯇꯥꯗꯥ, ꯑꯩꯈꯣꯏ ꯃꯔꯨꯞꯇꯣ ꯆꯦꯟꯗꯦ, ꯑꯥꯗꯅꯦ, ꯑꯋꯥꯡ ꯅꯪꯒꯤꯗ ꯑꯩꯈꯣꯏꯒꯤꯅꯦ, ꯑꯍꯜ ꯑꯃ ꯎꯅꯅꯤ, ꯋꯥꯔꯤ ꯁꯥꯅꯦꯅ ꯆꯠꯈꯤꯕꯅꯤ꯫" ꯁꯨꯝꯗꯧ ꯇꯧꯗꯅ ꯅꯪꯅ ꯍꯥꯏꯌꯨ ꯍꯥꯏꯕ ꯋꯥꯗꯣ꯫ ꯑꯗꯨꯕꯨꯗꯤ ꯍꯥꯏꯒꯦ꯫ ꯍꯥꯏꯕ ꯍꯩꯗ꯭ꯔꯣ? ꯍꯥꯏꯕꯤ ꯑꯗꯨꯕꯨꯗꯤ꯫ ꯑꯃꯨꯛꯇ ꯍꯥꯏꯌꯨ, ꯑꯩ ꯍꯧꯖꯤꯛ ꯍꯥꯏꯕ ꯋꯥꯍꯩꯗꯣ ꯑꯃꯨꯛꯇ ꯍꯥꯏꯌꯨ꯫ ꯍꯩꯃꯥ, ꯇꯥꯗ, ꯋꯥꯔꯧꯕꯤꯔꯅꯨ꯫ ꯇꯥꯗꯒꯤ ꯃꯔꯨꯞ ꯑꯗꯣ ꯑꯩꯈꯣꯏꯒꯤ ꯑꯋꯥꯡ ꯊꯪꯕꯁꯤꯗꯅꯦ, ꯋꯥꯔꯤ ꯑꯃ ꯁꯥꯟꯅꯅ ꯆꯠꯈꯤꯌꯦ꯫ ꯑꯍꯜ ꯑꯃꯒ? ꯑꯍꯜ ꯑꯃꯒ꯫ ꯑꯣ, ꯑꯗꯣ ꯑꯩ ꯈꯨꯅꯨꯁꯤ ꯊꯥꯔꯒ ꯀꯧꯍꯟꯖꯔꯨꯒꯦ꯫ ꯑꯩ ꯈꯨꯅꯨꯁꯤ ꯊꯥꯔ ꯀꯧꯍꯟꯖꯔꯨꯒꯦ꯫ ꯉꯥꯏꯍꯥꯛꯇꯪꯗꯤ ꯐꯝꯕꯤꯌꯣ, ꯃꯌꯥꯝ ꯄꯨꯝꯅꯃꯛ ꯄꯣꯊꯥꯕꯤꯌꯨ, ꯆꯥꯒ ꯂꯣꯟꯖꯒꯦ, ꯀꯩꯀꯥ ꯍꯥꯏꯗꯅ ꯊꯦꯝꯃꯣ ꯍꯥꯏꯕ꯫ ꯑꯗꯨ ꯊꯦꯝꯒꯦꯅꯦ꯫ ꯑꯗꯨꯗꯒꯤꯗꯤ ꯈꯨꯅꯨ ꯑꯃꯁꯦ ꯑꯩꯈꯣꯏꯒꯤ ꯁꯤꯗꯩꯁꯤꯗ ꯊꯨꯝꯕꯣꯡꯅ ꯎꯞꯇꯅ ꯊꯝꯃꯁꯦꯕꯀꯣ꯫ ꯑꯩ ꯈꯨꯅꯨ ꯑꯉꯧꯕ ꯑꯅꯤꯅꯦ ꯑꯩꯈꯣꯏ ꯂꯩꯔꯤꯁꯦ꯫ ꯃꯥꯅꯤ꯫ ꯑꯃꯅ ꯁꯤꯗ ꯊꯨꯝꯕꯣꯡꯅ ꯎꯞꯇꯅ ꯊꯝꯃꯁꯦꯕ꯫ ꯑꯗꯨ ꯃꯆꯨꯁꯨ ꯆꯞ ꯃꯥꯟꯅꯩ, ꯃꯣꯏ ꯈꯪꯉꯣꯏꯗꯅ꯫ ꯑꯗꯨꯗꯤ ꯈꯪꯉꯣꯏ, ꯆꯞ ꯃꯥꯟꯅꯕꯅꯤ꯫ ꯑꯗꯨꯅꯗꯤ ꯑꯩꯅ ꯈꯨꯅꯨ ꯑꯉꯧꯕ ꯑꯃ ꯄꯨꯔꯒ ꯑꯩꯈꯣꯏ ꯇꯥꯇꯣꯟ ꯍꯣꯏꯗ ꯐꯝ ꯂꯩꯔꯒꯦꯕ꯫ ꯑꯗꯨ ꯅꯪꯅ ꯊꯨꯝꯕꯣꯡꯅ ꯎꯞꯄꯤꯕ ꯈꯨꯅꯨꯗꯣ ꯂꯧꯈꯠꯂꯦꯔꯒ ꯅꯤꯡꯊꯤꯅ ꯀꯣꯜꯂꯒ, "ꯍꯥꯏ ꯈꯨꯅꯨ, ꯅꯪ ꯅꯄꯨꯗꯣ ꯑꯋꯥꯡ ꯊꯪꯗ ꯆꯠꯈꯤꯕꯅꯤ꯫ ꯃꯤ ꯂꯥꯛꯍꯧꯏ, ꯂꯥꯎ ꯍꯥꯏꯌꯨ, ꯅꯪ ꯅꯣꯏꯒ ꯍꯦꯛ ꯂꯥꯛꯃꯤꯟꯅꯔꯣ ꯀꯀꯥ ꯍꯥꯏꯗꯅ, ꯑꯩꯈꯣꯏꯒꯤ ꯌꯨꯝꯗ ꯎꯞꯇꯅ ꯊꯝꯃꯤꯕ ꯈꯨꯟꯅꯨꯗꯣ ꯀꯣꯛ ꯍꯦꯛ ꯊꯥꯔꯛꯑꯣꯏꯅꯦ꯫ ꯃꯗꯨ ꯃꯀꯣꯟꯗ ꯃꯥꯏ ꯄꯥꯏꯖꯈ꯭ꯔꯅꯦꯕ꯫ ꯑꯗꯨ ꯃꯀꯣꯟꯗ ꯄꯥꯏꯔꯅꯤꯕꯣ꯫ ꯑꯗꯒꯤ ꯑꯩꯅ ꯑꯃ ꯄꯨꯗ꯭ꯔ ꯆꯠꯈ꯭ꯔꯤꯗꯣ, ꯃꯗꯨ ꯑꯩꯅ ꯄꯨꯗ꯭ꯔ ꯂꯥꯛꯀꯦꯕ꯫ ꯃꯣꯏ ꯀꯩꯁꯨ ꯈꯪꯅꯣꯏꯗ ꯀꯩꯅꯣ꯫ ꯑꯗꯨ ꯈꯪꯉꯣꯏꯌꯦ꯫ ꯀꯔꯕꯥꯔ ꯇꯧꯁꯦ ꯑꯩꯅ ꯇꯧꯔꯤꯗ꯫ ꯑꯗꯨꯗꯤ ꯁꯦ, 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 ꯁꯦ꯫ ꯃꯁꯦ, ꯑꯩ ꯈꯨꯟꯅꯨ ꯑꯉꯧꯕꯁꯦ ꯁꯤꯗ ꯎꯞꯀꯦꯀꯣ꯫ ꯐꯅꯤ, ꯐꯅꯤ꯫ ꯍꯣꯏ, ꯃꯣꯏ, ꯄꯥꯏꯈꯤꯅꯤ, ꯄꯥꯏꯈꯤꯅꯤ, ꯄꯥꯏꯈꯤꯅꯤꯀꯣ꯫ ꯁꯤꯗꯤ ꯀꯩꯅ ꯅꯝꯗꯣꯏꯅꯣ ꯁꯤꯕꯣ? ꯁꯤꯕꯣ? ꯑꯦ, ꯉꯥꯏꯈꯣ꯫ ꯌꯥꯅꯤ, ꯃꯊꯟꯇ ꯂꯦꯡꯉꯝꯃꯣꯏ꯫ ꯑꯗꯣ ꯀꯔꯤꯒꯨꯝꯕ ꯍꯦꯛ ꯂꯦꯡꯉꯛꯑꯗꯤ ꯎꯇꯨꯞ ꯑꯃ ꯍꯦꯛ ꯅꯜꯂꯨ ꯃꯊꯛꯇꯀꯣ꯫ ꯐꯅꯤ, ꯐꯅꯤ꯫ ꯑꯗꯣ ꯃꯣꯏ ꯂꯥꯛꯑꯀꯥꯟꯗ ꯋꯥꯔꯤꯗꯣ ꯑꯗꯨꯃꯥꯏꯅ ꯁꯥꯎ ꯍꯥꯏꯕ꯫ ꯑꯩ ꯑꯋꯥꯡ ꯊꯪꯕ ꯑꯩꯈꯣꯏ ꯇꯥꯇꯣꯟ ꯍꯣꯏꯗ ꯉꯥꯛꯇ ꯐꯝꯃꯨꯒꯦꯕꯀꯣ꯫ ꯐꯅꯤ, ꯐꯅꯤ꯫ ꯈꯨꯟꯅꯨꯗꯣ ꯑꯩꯒꯤ ꯃꯥꯏꯀꯩ ꯌꯦꯡꯉ ꯅꯪ ꯍꯦꯛ ꯊꯥꯔꯛꯑꯣ꯫ ꯐꯅꯤ, ꯊꯥꯖꯔꯛꯀꯦ꯫ ꯊꯥꯔꯒ ꯑꯩꯅ ꯄꯥꯏꯈꯤꯕ ꯑꯩꯅ ꯑꯃ ꯀꯣꯟ ꯄꯨꯔꯦꯗꯅ, ꯄꯨꯔꯤꯕ ꯈꯨꯟꯅꯨꯁꯦ ꯄꯨꯔꯒ ꯑꯩ ꯑꯗꯨꯝ ꯂꯥꯛꯑꯒꯦꯕꯀꯣ꯫ ꯑꯩ ꯒ꯭ꯌꯥꯟ ꯇꯥꯎ, ꯂꯧꯁꯤꯡ ꯁꯤꯡꯉꯨ꯫ ꯐꯅꯤ, ꯐꯅꯤ꯫ ꯏꯁ, ꯗꯥꯗꯥ, ꯃꯌꯨꯝꯗ ꯂꯩꯔꯝꯃꯅꯤ꯫ ꯁ꯭ꯋꯥꯏ ꯌꯧꯗꯣꯔꯤ ꯖꯥꯠꯅꯤ꯫ ꯂꯣꯜꯂꯝꯃꯅꯤꯅꯦ꯫ ꯑꯩꯗꯤ ꯅꯨꯡꯅ ꯁꯧꯗꯣꯔꯤꯕ ꯌꯥꯗꯦ꯫ ꯑꯦ, ꯂꯣꯜꯂꯝꯃꯅꯤꯌꯦ꯫ ꯑꯦ, ꯂꯣꯟ ꯌꯥꯕ꯭ꯔꯥ? ꯑꯦꯔꯥ, ꯁꯦ, ꯊꯣꯡꯗꯤ ꯍꯥꯡꯉꯤ꯫ ꯑꯩꯗꯤ, ꯀꯅꯥ ꯂꯩꯒꯦ ꯏꯃꯨꯡꯁꯤꯕꯣ? ꯑꯃꯨꯛ ꯊꯣꯛꯄꯤꯔꯣ, ꯑꯃꯨꯛ ꯊꯣꯛꯄꯤꯔꯣ꯫ ꯚꯥꯏ ꯇꯣꯝꯆꯥ꯫ ꯑꯣ, ꯀꯅꯥ ꯑꯣꯏꯕꯤꯔꯕꯅꯣ? ꯑꯣ, ꯃꯥꯅ ꯂꯧꯕ ꯅꯨꯄꯤꯗꯨꯔꯥ? ꯀꯩ ꯊꯕꯛꯀꯤ? ꯏꯕꯦꯝꯃ, ꯅꯪꯕꯨ ꯂꯧꯕ ꯅꯨꯄꯥꯗꯨ ꯂꯩꯕ꯭ꯔꯥ? ꯍꯩꯃꯥ, ꯇꯥꯗ, ꯑꯩꯈꯣꯏꯒꯤ ꯑꯋꯥꯡ ꯊꯪꯕꯁꯤꯗꯅꯦ, ꯑꯩꯈꯣꯏꯒꯤ ꯇꯥꯗꯒꯤ ꯑꯩꯈꯣꯏꯒꯤ ꯅꯨꯄꯥꯗꯨꯒꯤ ꯃꯃꯥꯟꯅꯕ ꯑꯃ ꯂꯥꯛꯇꯅ ꯆꯠꯈꯤ꯫ ꯆꯠꯈꯤꯌꯦ꯫ ꯑꯗꯨ ꯈꯔ ꯊꯨꯅ ꯀꯧ, ꯈꯔ ꯊꯨꯅ ꯀꯧ, ꯑꯩꯈꯣꯏ ꯐꯨꯗꯣꯏꯅꯤ꯫ ꯑꯩꯈꯣꯏ ꯏꯁꯦ ꯖꯔ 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 ꯍꯥꯏꯒꯠꯂꯛꯑꯗꯕꯅꯤ꯫ ꯅꯪ ꯂꯧꯕ ꯅꯨꯄꯥꯗꯣ ꯐꯨꯒꯦ ꯑꯝꯇ ꯀꯧꯔꯨꯁꯤ ꯆꯠꯂꯣ꯫ ꯐꯅꯤ, ꯀꯧꯍꯟꯖꯔꯨꯒꯦ꯫ ꯎꯁꯤꯠ ꯇꯧꯑꯣꯏꯗꯕ꯫ ꯑꯦꯔꯥ, ꯑꯩꯈꯣꯏꯅꯦ꯫ ꯁꯤ ꯌꯦꯡꯉꯤ, ꯁꯤ ꯑꯦꯔꯥ꯫ ꯂꯥꯛꯆꯕ ꯌꯥꯗ꯭ꯔꯕ ꯑꯩꯈꯣꯏ ꯑꯩꯈꯣꯏꯗ꯫ ꯏ ꯀꯥ ꯂꯥꯛꯏ ꯏꯕꯥꯅꯤꯁꯦ꯫ ꯑꯩꯈꯣꯏꯒꯤꯅꯦ, ꯈꯨꯅꯨ ꯃꯤꯔꯣꯟ ꯉꯥꯡꯅꯕ ꯌꯥꯕ ꯑꯃ ꯂꯩꯌꯦꯕ꯫ ꯑꯗꯨꯗ ꯊꯥꯔ ꯀꯧꯍꯟꯖꯔꯨꯒꯦ꯫ ꯈꯨꯅꯨ ꯃꯤꯔꯣꯟ ꯉꯥꯡꯅꯕ ꯌꯥꯕ ꯂꯩꯌꯦ? ꯍꯣꯏ꯫ ꯈꯨꯅꯨ ꯊꯥꯔ ꯀꯧꯍꯜꯂꯒꯦ? ꯍꯣꯏ, ꯇꯥꯗ꯫ ꯑꯔꯦ, ꯑꯔꯦ꯫ ꯈꯨꯅꯨꯅ ꯃꯤ ꯀꯧꯕꯅꯦ ꯁꯤꯗ꯫ ꯁꯤ ꯇꯣꯝꯆꯥꯏ ꯅꯨꯄꯤꯅꯦ꯫ ꯈꯨꯅꯨꯅ ꯃꯤ ꯀꯧꯕꯁꯤ ꯅꯪ ꯇꯥꯔꯕ ꯁꯤꯕꯣ? ꯍꯣꯏ, ꯇꯣꯝꯆꯥꯏ ꯅꯨꯄꯤꯅꯦ꯫ ꯄꯀꯥꯒꯤ ꯀꯩꯅꯣꯅꯤꯅꯦ꯫ ꯁꯤꯕꯨ, ꯀꯗꯔ ꯐꯗꯔ ꯁꯤꯕꯨ꯫ ꯈꯨꯅꯨꯅ ꯃꯤ ꯀꯧꯕꯁꯤ꯫ ꯑꯦ, ꯐꯩ, ꯐꯩ꯫ ꯑꯦ, ꯐꯩ꯫ ꯑꯩꯈꯣꯏ ꯉꯥꯏꯒꯦ꯫ ꯄꯨꯡꯈꯥꯏ ꯑꯃ ꯉꯥꯏꯒꯦ꯫ ꯅꯪ ꯈꯨꯅꯨ ꯊꯥꯒꯦ ꯊꯥꯎ, ꯎꯆꯤ ꯊꯥꯒꯦ ꯊꯥꯎ, ꯌꯨꯝ ꯂꯩꯃ ꯊꯥꯒꯦ ꯊꯥꯎ, ꯍꯧꯗꯣꯡ ꯊꯥꯒꯦ ꯊꯥꯎ, ꯀꯧꯔꯨꯆꯣ꯫ ꯌꯥꯏ, ꯂꯥꯛꯑꯗꯤ ꯐꯩ, ꯂꯥꯛꯇ꯭ꯔꯗꯤꯅꯦ꯫ ꯑꯦ, ꯇꯥꯗ, ꯂꯥꯛꯇꯦ ꯀꯩꯗꯧꯔꯤꯒꯦ? ꯃꯅꯥꯗꯤ ꯁꯅꯥꯁꯦ꯫ ꯊꯛꯁꯤ꯫ ꯃꯅꯥꯒ ꯀꯣꯟꯅ ꯊꯛꯁꯦ꯫ ꯊꯛꯁꯤ꯫ ꯑꯦꯔꯥ꯫ ꯍꯥꯏ ꯈꯨꯅꯨ, ꯌꯦꯡꯉꯣꯏ, ꯅꯈꯣꯏ ꯅꯄꯨꯗꯣ ꯑꯋꯥꯡ ꯊꯪꯕꯒꯤꯁꯤꯗꯅꯦ ꯋꯥꯔꯤ ꯁꯥꯟꯅꯅꯤ ꯆꯠꯈꯤꯕꯅꯦꯕ꯫ ꯑꯗꯨ ꯌꯥꯝ ꯊꯨꯅ ꯂꯥꯛꯎ ꯍꯥꯏꯗꯅꯅꯦ꯫ ꯑꯗꯨ ꯅꯪꯒ ꯑꯗꯨꯝ ꯂꯥꯛꯃꯤꯟꯅꯔꯣꯀꯣ꯫ ꯆꯣ, ꯆꯣ, ꯆꯣ꯫ ꯄꯥꯏꯗꯤ ꯄꯥꯏꯈ꯭ꯔꯦ, ꯂꯥꯛꯑꯔꯣꯏꯗꯧꯕꯅꯤꯗ꯫ ꯑꯩ ꯆꯞ ꯆꯥꯅ ꯈꯪꯉꯦ꯫ ꯃꯣꯏꯔꯥꯡꯒꯤ ꯊꯣꯡꯂꯦꯟ, ꯀꯔꯤ, ꯊꯣꯡꯂꯦꯟꯒꯤ ꯅꯨꯄꯤꯅ ꯆꯥꯎꯕꯅ ꯆꯨꯔꯥꯟ ꯊꯥꯕ ꯑꯣꯏꯔꯒ ꯅꯨꯄꯤ ꯍꯥꯠꯀꯦ ꯂꯥꯛꯄ ꯃꯇꯝꯗ ꯃꯄꯨꯔꯣꯏꯕ ꯉꯥꯏꯕꯗ ꯅꯨꯡ ꯐꯨꯠꯂꯦꯕ, ꯋꯥꯔꯤ ꯇꯥꯗ꯭ꯔꯣ? ꯃꯥꯅꯦ꯫ ꯃꯥꯏ ꯈꯨꯅꯨ ꯀꯩꯁꯨ ꯂꯥꯛꯑꯣꯏꯕꯅꯦ꯫ ꯂꯥꯛꯑꯣꯏ꯫ ꯃꯥꯏ ꯃꯄꯨꯔꯣꯏꯗꯣ ꯈꯔ ꯊꯥꯞꯅ ꯆꯦꯜꯍꯧꯕ ꯅꯪꯅꯅꯕ ꯃꯥꯅ ꯑꯩꯈꯣꯏ ꯐꯤꯒ꯭ꯔꯤ ꯇꯧꯅ ꯊꯝꯃꯤꯅꯦ꯫ ꯑꯩ ꯆꯞ ꯆꯥꯅ ꯈꯪꯉꯦ꯫ ꯁꯨꯡꯌꯥ ꯌꯥꯔꯣꯏ, ꯌꯥꯔꯣꯏ꯫ ꯁꯨꯡꯌꯥ ꯌꯥꯔꯣꯏ ꯍꯧꯖꯤꯛ꯫ ꯁꯨꯡꯌꯥ ꯌꯥꯔꯣꯏ꯫ ꯋꯥꯔꯧꯕꯤꯒꯅꯨ, ꯂꯥꯛꯑꯅꯤ꯫ ꯍꯧꯖꯤꯛ ꯃꯤꯅꯤꯠ 3 ꯐꯥꯖꯤꯜꯂꯦ꯫ ꯑꯦ, ꯀꯅꯥꯅꯣ? ꯀꯩꯅꯣ ꯅꯪ ꯉꯁꯤ ꯅꯪ ꯅꯄꯥꯝ ꯌꯧꯒꯦꯔ ꯅꯪ? ꯍꯩꯃꯥ, ꯀꯩꯗꯧꯔꯕꯒꯦ? ꯉꯥꯏꯍꯥꯛꯇꯪ ꯋꯥꯔꯤ ꯁꯥꯗꯅ ꯇꯥꯇꯣꯟꯒ ꯑꯔꯨꯕ ꯋꯥ ꯉꯥꯡꯅꯔꯤꯌꯦ꯫ ꯑꯗ ꯃꯤ ꯂꯥꯛꯎꯏ ꯀꯥꯏꯅ ꯈꯨꯅꯨꯒ ꯑꯃꯨꯛ ꯊꯥꯖꯤꯜꯂꯛꯇ꯭ꯔꯦ ꯇꯧꯔꯤꯁꯤꯅ ꯀꯝꯗꯧꯔꯤꯖꯥꯠꯅꯣ? ꯈꯨꯅꯨ ꯌꯥꯝ ꯂꯥꯛꯏꯌꯦ꯫ ꯈꯨꯅꯨꯅ ꯀꯧꯔꯨꯔꯦ꯫ ꯃꯤ ꯂꯥꯛꯏꯁꯦ꯫ ꯈꯨꯅꯨ꯫ ꯑꯩꯕꯨ ꯐꯔꯕ ꯂꯥꯛꯎ ꯀꯥꯏꯅ꯫ ꯑꯁꯤ ꯀꯅꯥ ꯂꯥꯛꯄꯩꯅꯣ? ꯑꯩꯈꯣꯏ ꯃꯌꯥꯝ ꯂꯥꯛꯏꯌꯦ꯫ ꯍꯩꯃꯥ! ꯑꯩ ꯑꯣꯖꯥ! ꯑꯣꯖꯥ ꯑꯅꯤ ꯂꯦꯡꯉ ꯐꯖꯅꯤꯗꯅ꯫ ꯍꯣꯏ, ꯍꯣꯏ, ꯍꯣꯏ꯫ ꯂꯦꯡꯖꯟꯕꯤꯌꯨ ꯐꯤꯗꯥꯗ ꯆꯥꯒ ꯐꯥꯒꯦ꯫ ꯐꯝꯃꯣꯏ, ꯑꯩꯈꯣꯏ ꯐꯝꯃꯣꯏ꯫ ꯈꯨꯅꯨꯁꯤꯅꯅꯦ꯫ ꯍꯣꯏ, ꯍꯣꯏ꯫ ꯃꯤ ꯑꯅꯤ ꯂꯥꯎꯏ, ꯌꯥꯝ ꯊꯨꯅ ꯂꯥꯛꯇ ꯌꯥꯗꯦ꯫ ꯁꯤꯅ ꯀꯧꯔꯕ꯭ꯔꯥ? ꯃꯤꯔꯣꯟ ꯉꯥꯡꯅꯕ ꯈꯨꯅꯨꯁꯤꯅ꯫ ꯌꯥꯕ꯫ ꯍꯣꯏ꯫ ꯑꯗꯨꯅꯅꯦ꯫ ꯑꯗꯨꯗꯤ ꯌꯥꯅꯤ, ꯌꯥꯅꯤ꯫ ꯃꯁꯤ, ꯃꯁꯤ, ꯗꯥꯗꯥ, ꯍꯣꯏ, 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 ꯍꯣꯏ꯫ ꯗꯥꯗꯥ, ꯍꯥꯎꯅꯦ꯫ ꯂꯥꯎꯅꯦ, ꯂꯥꯎꯅꯦ꯫ ꯂꯥꯎ꯫ ꯈꯨꯅꯨꯁꯤ ꯂꯩꯁꯤꯗꯣ꯫ ꯂꯧꯔꯁꯤꯅ꯫ ꯂꯩꯁꯤꯅ꯫ ꯂꯩꯁꯤꯅ꯫ ꯑꯗꯨ ꯁꯒꯣꯜ ꯋꯥꯗꯣ ꯍꯧꯗꯣꯛꯈꯤꯅꯨ ꯉꯥꯏꯈꯣ꯫ ꯍꯧꯗꯣꯛ꯫ ꯁꯒꯣꯜ ꯋꯥꯗꯣ ꯍꯧꯗꯣꯛ ꯈꯨꯅꯨ ꯄꯤꯌꯣ ꯌꯥꯔꯣꯏꯕ꯫ ꯌꯥꯔꯣꯏꯕ꯫ ꯉꯥꯏꯈꯣ, ꯉꯥꯡꯅꯒꯦ ꯏꯃꯥ꯫ ꯀꯔꯤꯅꯣ ꯍꯥꯏꯖꯒꯦꯕ? ꯀꯔꯤ ꯋꯥꯔꯧꯕ? ꯃꯥꯏ ꯁꯣꯝꯗ, ꯁꯣꯝꯗ ꯂꯦꯡꯊꯣꯛꯄꯤꯌꯨ꯫ ꯂꯦꯡꯖꯟꯕꯤꯌꯨ, ꯆꯥꯒ ꯂꯣꯜꯍꯟꯒꯦ꯫ ꯚꯥꯏ, ꯋꯥꯔꯧ ꯌꯥꯗꯦ꯫ ꯀꯔꯤ? ꯁꯤꯗ ꯈꯤꯇꯪ ꯚꯥꯏꯗꯤ ꯌꯥꯝꯅ ꯂꯨꯅ ꯇꯧꯕꯤꯅꯤꯀꯣ꯫ ꯑꯗ ꯑꯩꯈꯣꯏ ꯄꯥꯝꯖꯕ ꯄꯣꯠ ꯑꯃꯇꯪ ꯂꯩꯔꯦꯗꯅ꯫ ꯀꯔꯤꯒꯨꯝꯕ? ꯌꯥꯔꯗꯤ ꯈꯨꯅꯨꯁꯤ ꯑꯩꯈꯣꯏ ꯂꯩꯖꯔꯒꯦꯅꯦ꯫ ꯈꯨꯅꯨ ꯄꯥꯝꯕꯤꯕ꯭ꯔꯥ? ꯈꯨꯅꯨ ꯄꯥꯝꯖꯔꯤꯕ꯫ ꯂꯧꯕꯤꯌꯨꯅꯦ, ꯀꯩꯗꯧꯔꯒꯦ? ꯃꯃꯜꯗꯤ ꯀꯌꯥꯒꯨꯝꯕ? ꯃꯃꯜꯁꯦ ꯑꯩ ꯁꯤꯀꯥꯔ ꯇꯝꯕꯤꯕ ꯀꯩꯗꯧꯕ ꯃꯇꯝ ꯈꯔ ꯆꯪꯈꯤꯀꯣ꯫ ꯆꯨꯝꯃꯤꯗ, ꯆꯨꯝꯃꯤꯗ꯫ ꯃꯁꯤ ꯑꯩ 3000ꯗꯤ ꯑꯩ ꯄꯥꯝꯖꯕꯅꯤ꯫ 3000꯫ ꯊꯤꯔꯤꯁꯤꯅꯦ꯫ ꯅꯪ ꯆꯥꯗ ꯄꯩꯁꯥ ꯊꯤꯔꯣ꯫ ꯊꯤꯔꯤꯁꯤꯅꯦ꯫ ꯅꯪ ꯌꯥꯎ ꯄꯩꯁꯥ ꯊꯤꯔꯣ, ꯊꯤꯔꯣ꯫ ꯑꯗ ꯉꯔꯥꯡ ꯁꯒꯣꯜꯗꯨ ꯁꯒꯣꯜ ꯂꯧꯊꯣꯛꯈ꯭ꯔꯦ, ꯂꯧꯊꯣꯛꯈ꯭ꯔꯦ꯫ ꯁꯒꯣꯜ꯫ ꯈꯨꯅꯨꯁꯦ ꯑꯃ ꯂꯧꯖꯒꯦ꯫ ꯈꯨꯅꯨꯁꯦ꯫ ꯍꯣꯏ, ꯍꯣꯏ, ꯈꯨꯅꯨꯁꯦ ꯑꯝꯇ꯫ ꯑꯗꯨ ꯑꯣꯏꯔꯕꯗꯤ꯫ ꯊꯤꯌꯨ, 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 ꯊꯤꯌꯨ꯫ ꯄꯩꯁꯥꯁꯦ ꯑꯝꯇ ꯁꯤ ꯂꯩꯖꯔꯦ꯫ ꯌꯥꯅꯤ, ꯌꯥꯅꯤ, ꯁꯣꯝꯗ ꯌꯥꯅꯤ, ꯁꯨꯏ ꯁꯨꯏꯗꯤ ꯑꯝꯇ ꯌꯦꯡꯕꯤꯌꯨ꯫ ꯁꯨꯔꯝꯃꯅꯤꯗ꯫ 3000ꯅ ꯍꯥꯏꯔꯝꯗ꯭ꯔꯣ? ꯍꯣꯏ, 3000꯫ ꯆꯞ ꯆꯥꯕꯅꯤ, ꯆꯞ ꯆꯥꯕꯅꯤ꯫ ꯍꯣꯏ, ꯍꯣꯏ, ꯃꯁꯤ꯫ ꯇꯥꯔꯕ? ꯀꯔꯤ ꯍꯥꯏꯒꯦ? ꯈꯨꯅꯨꯁꯦ ꯄꯥꯝꯃꯦ, ꯌꯣꯟ ꯇꯥꯔꯦ꯫ ꯍꯩꯃꯥ, ꯀꯔꯤꯅꯣꯅꯦ ꯍꯥꯏꯕꯤꯕ ꯋꯥꯗꯨꯕꯣ? ꯀꯔꯤ ꯇꯧꯔꯒꯦ? ꯏꯃꯨꯡ ꯑꯁꯤꯗꯅꯦ ꯀꯥꯟꯅꯕ ꯄꯣꯠ ꯑꯃꯠꯇ ꯍꯦꯛ ꯂꯩꯕ ꯌꯥꯔꯣꯏꯗꯧꯕꯅꯤ꯫ ꯏꯍꯦ꯫ ꯌꯣꯟꯒꯗꯣꯏꯒ ꯈꯣꯠꯀꯗꯣꯏꯒ꯫ ꯌꯣꯟꯕ ꯌꯥꯔꯣꯏꯀꯣ꯫ ꯃꯤꯅ ꯄꯥꯝꯃꯦ, ꯁꯤ ꯀꯝꯗꯧꯗꯒꯦ? ꯍꯩꯃꯥ, ꯌꯣꯟꯕ ꯌꯥꯔꯣꯏ, ꯌꯥꯔꯣꯏ꯫ ꯋꯥꯔꯧꯕꯤꯅꯨ, ꯑꯩꯈꯣꯏ ꯈꯤꯇꯪ ꯅꯨꯡꯁꯤꯖꯔꯗꯅꯅꯦ꯫ ꯀꯝꯗꯧꯒꯦ? ꯃꯣꯏꯅ ꯃꯑꯣꯡꯗꯣ ꯚꯥꯕ ꯃꯦꯟ ꯇꯥꯗ꯭ꯔꯦ, ꯈꯪꯗ꯭ꯔꯦ, ꯃꯥꯡꯈ꯭ꯔꯦ꯫ ꯑꯗꯨ ꯈꯨꯅꯨꯗꯤ ꯄꯥꯝꯖꯩꯌꯦ, ꯃꯁꯦ ꯄꯥꯈꯣꯟ꯫ ꯍꯣꯏ, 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 ꯍꯣꯏ꯫ ꯇꯥꯗ, ꯑꯩ ꯈꯨꯅꯨ ꯑꯁꯤ ꯄꯥꯈꯣꯟꯒ ꯌꯥꯔ ꯄꯣꯠꯅꯤ꯫ ꯀꯗꯥꯏ ꯇꯥꯅꯒ ꯄꯥꯏꯒꯦ ꯁꯤꯕꯣ? ꯍꯩꯃꯥ, ꯇꯥꯗ, ꯀꯂꯤꯀꯇꯥ ꯇꯥꯅꯒ ꯄꯥꯏꯔꯤ ꯄꯣꯠꯅꯤ꯫ ꯃꯥꯕꯨ ꯑꯩꯈꯣꯏ ꯁꯨꯔꯨꯝꯕꯤꯗꯒ ꯂꯩꯔꯨꯆꯣ ꯌꯥꯕ꯭ꯔꯣ? ꯇꯥꯗ, ꯌꯥꯏꯌꯦ꯫ ꯀꯩꯅꯣ, ꯉꯥꯔꯤ ꯉꯥꯇꯥꯏ ꯂꯩꯔꯨꯆꯣ, ꯃꯥ ꯂꯣꯏ ꯆꯠꯂꯤ ꯉꯥꯛꯇꯅꯤ꯫ ꯑꯗꯣ ꯁꯤ ꯄꯥꯈꯣꯟ ꯁꯤꯕ ꯌꯥꯏ꯫ ꯏꯆꯥ ꯂꯩꯖꯗꯕꯗꯣ꯫ ꯄꯥꯝꯅꯗ꯭ꯔ ꯄꯣꯠ ꯑꯍꯣꯡ ꯑꯆꯥꯎ ꯀꯔꯝ ꯀꯔꯝ ꯂꯩꯒꯦ ꯁꯤ ꯃꯥ ꯑꯗꯨꯝ ꯈꯪꯕꯅꯤꯗ꯫ ꯂꯣꯏ ꯇꯧꯔꯕꯅꯦ꯫ ꯑꯗꯨ ꯑꯝꯇ ꯁꯤꯗ ꯑꯝꯇ ꯁꯨꯝ ꯐꯤꯗ ꯑꯩ ꯇꯥꯗ ꯋꯥꯅꯦ, ꯃꯥ ꯂꯩꯕ ꯍꯤꯡꯉꯤꯕꯅꯤꯀꯣ, ꯇꯥꯗ꯫ ꯋꯥꯔꯧꯔꯗꯤ ꯏꯕꯦꯝꯃ, ꯑꯩꯈꯣꯏ ꯑꯃꯨꯛ ꯅꯣꯛꯆꯔꯨꯒꯦ꯫ ꯈꯨꯅꯨ, ꯅꯪ ꯆꯠꯂꯣꯀꯣ꯫ ꯅꯪ ꯃꯄꯨ ꯑꯃ ꯍꯣꯡꯕ ꯇꯥꯔꯦ꯫ ꯑꯩꯅꯦꯅ ꯈꯜꯂꯨ꯫ ꯂꯩꯕ ꯅꯣꯏꯒꯤ ꯈꯨꯔꯥ ꯍꯣꯏ ꯅꯄꯜ ꯍꯣꯏꯁꯦ ꯀꯣ, ꯃꯆꯤꯟꯖꯥꯛꯁꯤ ꯈꯔ ꯅꯤꯡꯊꯤꯅ ꯄꯤꯖꯕꯤꯕ꯫ ꯆꯦꯡ ꯃꯔꯨ ꯈꯣꯛ ꯈꯣꯛ ꯄꯤꯒꯦꯅꯦ꯫ ꯍꯣꯏ, ꯃꯗꯨꯃꯥꯏꯅ ꯄꯤꯖꯕꯤꯕꯀꯣ꯫ ꯍꯣꯏ, ꯍꯣꯏ, ꯍꯣꯏ꯫ ꯃꯥꯅ ꯌꯥꯝ ꯄꯥꯝꯕ ꯆꯤꯟꯖꯥꯛꯀꯁꯨ ꯑꯗꯨꯝ ꯂꯩꯕꯅꯤ꯫ ꯀꯔꯤ ꯀꯔꯤ ꯆꯥꯒꯦ ꯃꯁꯤꯕꯨ? ꯃꯥꯅ ꯍꯦꯛ ꯄꯥꯝꯕꯁꯦ, ꯃꯁꯤ ꯑꯩꯈꯣꯏ ꯁꯤꯡꯒꯝꯕꯣꯟꯒꯨꯝꯕ꯫ ꯃꯄꯥꯡꯒꯜ ꯈꯤꯇꯪ ꯀꯜꯍꯟꯅꯤꯡꯉꯦ, ꯑꯩ ꯌꯣꯠ ꯃꯀ꯭ꯔꯤꯡꯒꯨꯝꯕ꯫ ꯑꯩꯈꯣꯏꯒꯤ ꯆꯀ꯭ꯔꯤ꯫ ꯆꯀ꯭ꯔꯤꯒꯨꯝꯕ꯫ ꯍꯣꯏ, ꯃꯁꯤ ꯄꯤꯖꯕ ꯌꯥꯏ꯫ ꯁꯤꯡꯒꯝꯕꯣꯟꯒ ꯆꯥꯔꯗꯤ ꯃꯥꯏ ꯀꯥꯝꯃꯤ, ꯕꯣꯟꯒ꯫ ꯕꯣꯟ ꯀꯥꯝꯕ꯭ꯔꯥ? ꯑꯁ, ꯄꯣꯛ ꯂꯥꯎꯋꯦ꯫ ꯑꯗꯨꯗ ꯃꯁꯥ ꯐꯔꯨꯡ ꯂꯥꯛꯀꯅꯤ꯫ ꯑꯉꯥꯡꯗꯧꯅ ꯂꯩꯔꯖꯥꯠꯅꯤꯅꯦ꯫ ꯆꯀ ꯃꯤꯔꯣꯟ ꯇꯥꯔꯖꯥꯠꯅꯦꯕ꯫ ꯌꯥꯔꯦ, ꯌꯥꯔꯦ꯫ ꯁꯤꯗ ꯍꯥꯞꯄꯤꯔꯣ꯫ ꯅꯪ ꯆꯠꯂꯣꯀꯣ꯫ ꯄꯥꯏꯊꯣꯛꯈꯤꯅꯤꯀꯣ ꯑꯝꯇ꯫ ꯒ꯭ꯌꯥꯟ ꯇꯥꯅ ꯄꯥꯏꯈꯤꯅꯤꯀꯣ꯫ ꯄꯥꯏꯗꯅ ꯑꯝꯇ꯫ ꯃꯁꯥ ꯌꯥꯝ ꯀꯟꯕꯅꯤꯀꯣ꯫ ꯍꯣꯏ, ꯍꯣꯏ, ꯍꯣꯏ꯫ ꯒ꯭ꯌꯥꯟ ꯇꯥꯅ꯫ ꯁꯤꯔꯦꯅꯦ꯫ ꯊꯦꯝꯕ ꯐꯥꯎꯗꯤ ꯌꯥꯏꯌꯦ꯫ ꯊꯦꯝꯕ ꯌꯥꯏ꯫ ꯁꯤꯁꯤ ꯅꯥꯝꯕꯤꯔꯦꯗ ꯐꯩꯌꯦ꯫ ꯅꯪ ꯀꯣꯟꯅ ꯀꯣꯟꯅ ꯈꯣꯡꯉꯤꯗꯨ ꯇꯥꯔꯕ? ꯃꯕꯨꯛꯁꯤ ꯈꯔ ꯋꯥꯠꯄ ꯖꯥꯠꯅꯤ ꯃꯥ꯫ ꯋꯥꯠ, ꯋꯥꯠ, ꯋꯥꯠꯂꯤ, ꯋꯥꯠ, ꯋꯥꯠ, ꯋꯥꯠꯂꯤ꯫ ꯋꯥꯠ, ꯋꯥꯠ, ꯋꯥꯠꯂꯤ꯫ ꯑꯩꯈꯣꯏ ꯌꯧꯖꯔꯒꯦ꯫ ꯑꯗꯨꯗꯤ ꯐꯔꯦ, ꯑꯗꯨꯃꯥꯏꯅ ꯇꯧꯔꯁꯤꯅꯦ꯫ ꯍꯣꯏ, ꯍꯣꯏ, ꯍꯣꯏ꯫ ꯋꯥꯔꯧꯕ ꯌꯥꯗ꯭ꯔꯦ꯫ ꯍꯣꯏ, ꯍꯣꯏ꯫ ꯑꯩꯈꯣꯏ ꯌꯧꯖꯔꯦ꯫ ꯑꯗꯨ ꯑꯣꯏꯔꯗꯤ ꯈꯔ ꯈꯔꯁꯨ ꯃꯃꯨꯟꯅꯁꯦ꯫ ꯍꯣꯏ, ꯍꯣꯏ, ꯍꯣꯏ꯫ ꯑꯁ, ꯗꯥꯗꯥ꯫ ꯍꯥꯎꯅꯦ꯫ ꯑꯁ, ꯁꯣꯔꯤ, ꯃꯥꯏ ꯅꯨꯄꯤꯗ ꯄꯤꯔꯣꯏꯗꯣꯏ ꯇꯧꯋꯦꯃꯤ꯫ ꯄꯤꯔꯣꯏꯗꯣꯏ ꯇꯧꯋꯦ꯫ ꯃꯁꯤꯃ ꯁꯤꯗꯤ ꯐꯪꯉꯗꯤ ꯂꯣꯏꯔꯦꯅ꯫ ꯂꯣꯏꯔꯦ꯫ ꯌꯥꯔꯦ, ꯁꯤꯗꯤ ꯅꯠꯇꯦ, ꯀꯥꯅꯤ ꯂꯂꯣꯜꯍꯟꯁꯦ꯫ ꯂꯂꯣꯟꯁꯦ꯫ ꯃꯣꯔꯦ ꯆꯠꯂꯒ ꯀꯥꯅꯤ ꯃꯈꯣꯡꯗ ꯇꯣꯂꯥ 5 5 ꯌꯥꯜꯂ ꯍꯟꯗꯣꯛ ꯍꯟꯖꯤꯟ ꯅꯣꯡꯗ ꯃꯔꯤꯔꯛ ꯄꯥꯏ ꯉꯝꯃꯣꯏꯗ꯭ꯔꯣ? ꯑꯣ, ꯁꯤ ꯇꯧꯔꯗꯧꯅꯦ ꯏꯕꯥꯅꯤ꯫ ꯑꯩꯈꯣꯏꯗꯤ ꯉꯟꯅ ꯆꯥꯎꯈꯠꯂꯅꯦꯃꯤ꯫ ꯁꯅꯥ ꯂꯂꯣꯟꯗꯤ ꯁꯅꯥꯗꯤ ꯂꯨꯝꯃꯦꯕ ꯀꯣ꯫ ꯀꯥꯅꯤ ꯇꯣꯂꯥ 5 5, 10 10꯫ ꯑꯩ ꯍꯥꯟꯅ ꯊꯝꯒꯦ, ꯑꯩ꯫ ꯌꯥꯔꯦ, ꯃꯣꯏꯒꯤ ꯅꯝꯕꯔ 4 ꯍꯥꯏꯗꯣ, ꯃꯗꯨꯗ ꯕ꯭ꯂꯦꯛꯇ ꯄꯨꯍꯟ ꯌꯥꯅꯤ ꯍꯧꯖꯤꯛ꯫ ꯌꯥꯔꯦ꯫ ꯂꯧꯔꯁꯨ ꯊꯥꯒ ꯂꯣꯏꯔꯦ ꯀꯩꯅꯣ꯫ ꯊꯥꯅ ꯉꯥꯗꯨ ꯐꯥ ꯉꯝꯃꯔꯣꯏ꯫ ꯐꯥꯁꯨ ꯉꯝꯃꯔꯣꯏ꯫ ꯑꯗꯨ ꯋꯥꯡꯅ ꯄꯥꯏ ꯂꯥꯛꯁꯤꯅꯤ꯫ ꯑꯥꯗꯩ ꯂꯩꯔꯨꯁꯨ ꯊꯥꯈ꯭ꯔ ꯂꯣꯏꯔꯦ, ꯄꯩꯁꯥ ꯄꯤꯈ꯭ꯔ ꯂꯣꯏꯔꯦ꯫ ꯑꯗꯣ ꯉꯁꯤ ꯃꯈꯣꯡꯅ ꯄꯩꯁꯥ ꯀꯤꯁꯜꯂ ꯊꯥꯈ꯭ꯔ ꯂꯣꯏꯔꯦ꯫ ꯌꯥꯝ ꯂꯨꯏꯍꯦ꯫ ꯅꯝꯕꯔ 4 ꯄꯨꯕ ꯈꯨꯅꯨꯗꯨꯅꯤ ꯀꯥꯞꯈꯤꯅꯤꯕꯣ ꯔꯥꯏꯐꯜꯅ꯫ ꯑꯩ ꯋꯥꯡ ꯄꯥꯏꯔꯗꯤ ꯀꯩꯁꯨ ꯉꯝꯃꯣꯏꯗ꯫ ꯑꯗꯣ ꯀꯅꯥ ꯊꯝꯁꯦꯕ ꯉꯁꯤ? ꯑꯩꯉꯣꯟꯗ ꯊꯝꯃꯒꯦ꯫ ꯑꯗꯣ ꯍꯌꯦꯡ ꯑꯩ ꯉꯟꯇꯥꯁꯦ ꯑꯩ ꯑꯣꯟꯕꯗꯅꯦ, ꯅꯪ ꯀꯧꯕꯁꯨ ꯄꯔꯤꯈꯥ ꯌꯦꯡꯁꯦꯕ꯫ ꯆꯥ ꯊꯛꯁꯤ ꯂꯥꯛꯑꯣ, ꯅꯪ ꯏꯇꯥꯎꯗꯨ ꯀꯧ, ꯏꯃꯔꯨꯞꯇꯨ ꯀꯧꯆꯣ ꯍꯥꯏꯅ ꯑꯩ ꯊꯥꯔꯛꯀꯦꯕ꯫ ꯍꯣꯏ, ꯊꯥꯔꯛꯎꯅꯦ꯫ ꯑꯗꯩ ꯑꯩ ꯑꯃꯨꯛ ꯂꯥꯛꯑꯒ ꯈꯨꯅꯨꯒ ꯑꯗꯨꯝ ꯑꯩꯒ ꯑꯃꯨꯛ ꯂꯥꯛꯃꯤꯟꯅꯔꯒꯦꯅꯦ꯫ ꯅꯪ ꯑꯃꯨꯛ ꯊꯝ, ꯑꯩꯅ ꯑꯃꯨꯛ ꯊꯝ, ꯅꯪ ꯑꯃꯨꯛ ꯊꯝ, ꯑꯩ ꯊꯝ ꯇꯧꯔꯒꯦ꯫ ꯑꯗꯨꯗꯤ ꯑꯩꯒ ꯑꯃꯨꯛ ꯂꯥꯛꯃꯤꯟꯅꯔꯒꯦ꯫ ꯑꯗꯣ ꯀꯔꯕꯥꯔꯒꯤ ꯋꯥꯗꯣ, ꯀꯔꯤ ꯇꯧꯁꯤꯒꯦ ꯑꯗꯣ ꯈꯟꯅꯁꯦꯕ꯫ ꯁꯤ ꯂꯩꯔꯗꯤ ꯁꯒꯣꯜ ꯄꯩꯁꯥꯗꯤ ꯅꯨꯃꯤꯠ ꯅꯤꯅꯤꯗ ꯍꯟꯖꯅꯤ꯫ ꯍꯟꯖꯅꯤ꯫ ꯅꯨꯃꯤꯠ ꯅꯤꯅꯤꯗ ꯍꯟꯖꯅꯤ ꯁꯤꯅ꯫ ꯏꯁ, ꯑꯔꯦ, ꯃꯥꯏ ꯂꯨꯄꯥ 10,000 ꯑꯗꯣ ꯁꯒꯣꯜ ꯁꯟꯊꯤ ꯐꯥꯏꯕꯗꯤ ꯌꯥꯝ ꯄꯥꯏꯒꯅꯤ, ꯄꯥꯏ, ꯄꯥꯏ, ꯄꯥꯏ꯫ ꯅꯥꯜꯂꯣ, ꯅꯥꯜ, ꯍꯦꯛ ꯅꯥꯜꯂ ꯌꯥꯕꯅꯦ꯫ ꯑꯩ ꯌꯧꯔꯦ, ꯗꯥꯗꯥ꯫ ꯅꯣꯡꯉꯥꯟꯕꯅꯤꯀꯣ꯫ ꯌꯥꯔꯗꯤ ꯅꯣꯡꯉꯥꯟ ꯐꯥꯗ꯭ꯔꯤꯉꯩꯗ ꯊꯥꯔꯛꯑꯣ꯫ ꯌꯥꯏ, ꯌꯥꯏ꯫ ꯑꯩ, ꯑꯁ, ꯁꯒꯣꯜꯒꯤ ꯄꯩꯁꯥ ꯃꯥꯡꯕꯗꯨꯒꯤ ꯈꯔ ꯊꯋꯥꯏ ꯅꯨꯡꯉꯥꯏꯇꯕꯗꯣ ꯈꯨꯅꯨ ꯑꯃ ꯐꯪꯕꯗ ꯂꯣꯏ ꯍꯦꯛ ꯑꯋꯥ ꯄꯨꯝꯅꯃꯛ ꯀꯣꯛꯑꯦ꯫ ꯑꯁ, ꯍꯛꯆꯥꯡꯁꯤ ꯎꯜꯋꯥꯏ ꯑꯃꯨꯛ ꯆꯤꯛꯏꯗ, ꯏꯪꯉꯤꯗ꯫ ꯑꯁ, ꯑꯁ, ꯅꯣꯡꯉꯥꯜꯂꯦ ꯍꯦ, ꯅꯣꯡꯉꯥꯜꯂꯦ꯫ ꯑꯁ, ꯀ꯭ꯋꯥ ꯈꯣꯡꯉꯦ ꯁꯤꯗꯤ꯫ ꯑꯩ ꯃꯔꯨꯞꯇꯨ, ꯍꯦ, ꯈꯨꯅꯨ, ꯑꯩꯒꯤ ꯃꯔꯨꯞ ꯑꯩꯈꯣꯏꯅꯤ ꯉꯔꯥꯡ ꯂꯩꯃꯤꯟꯅꯕꯗꯣ, ꯅꯪꯕꯨ ꯂꯩꯃꯤꯟꯅꯕ ꯑꯩꯒꯤ ꯃꯔꯨꯞꯇꯣ, ꯃꯗꯨ ꯀꯧꯔꯨꯆꯣ, ꯆꯥ ꯊꯛꯁꯤ ꯂꯥꯎ, ꯁꯤꯗꯩꯁꯤꯗ ꯆꯥ ꯅꯨꯡ ꯊꯧꯔꯥꯡ ꯇꯧ ꯂꯩꯔꯦ, ꯆꯥ ꯊꯛꯁꯤ ꯂꯥꯎ, ꯅꯪ ꯑꯝꯇ ꯀꯧꯔꯛꯎꯀꯣ꯫ ꯁꯣ, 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 ꯈꯨꯅꯨ ꯍꯦꯛꯇ ꯄꯥꯏ ꯇꯥꯔꯦ, ꯑꯩ ꯁꯨꯃꯥꯡ ꯂꯦꯞꯍꯧꯒꯦ, ꯅꯣꯡꯉꯥꯜꯂꯦꯅ꯫ ꯑꯁ, ꯑꯁ, ꯂꯥꯛꯇꯦꯍꯦ, ꯈꯨꯅꯨꯁꯦ꯫ ꯂꯥꯛꯇꯦꯍꯦ꯫ ꯂꯥꯛꯇꯦꯗ, ꯑꯩ ꯃꯔꯨꯞꯁꯨ ꯈꯨꯅꯨꯗꯨ ꯌꯧꯗ꯭ꯔꯕ ꯖꯥꯠꯂꯥ? ꯅꯨꯃꯤꯠ ꯊꯣꯛꯇ꯭ꯔꯤꯉꯩ ꯉꯥꯏꯔꯛꯄꯅꯤ, ꯊꯣꯛꯑꯐꯥꯎ ꯂꯥꯛꯇ꯭ꯔꯦꯅ꯫ ꯂꯥꯛꯇꯦꯗ, ꯈꯨꯅꯨꯅ ꯃꯥꯅ ꯐꯥꯖꯤꯟ ꯊꯝꯃꯖꯥꯠꯅꯤ, ꯃꯥꯅ ꯑꯇꯣꯞꯄꯗ ꯑꯃꯨꯛ ꯄꯥꯈꯣꯟ ꯁꯤꯔꯖꯥꯠꯅꯤ꯫ ꯃꯥꯅ ꯑꯋꯥ ꯄꯣꯠꯁꯥ ꯇꯥꯟꯖꯥꯁꯤꯗ ꯀꯔꯕꯥꯔ ꯑꯔꯣꯟꯕꯒ ꯇꯧꯔꯤ꯫ ꯊꯥꯗꯣꯛ ꯊꯥꯖꯤꯟ ꯉꯝꯗꯕꯅ꯫ ꯃꯕꯨꯡ ꯈꯨꯅꯨ ꯈꯨꯅꯨ ꯅꯃꯥꯅ ꯐꯥꯖꯟꯗꯅ ꯃꯥꯅꯒ ꯑꯩꯈꯣꯏ ꯄꯥꯈꯣꯟ ꯁꯤ ꯂꯩꯔꯖꯥꯠꯅꯤ꯫ ꯀꯔꯕꯥꯔ ꯇꯧꯃꯤꯟꯅꯔꯒꯅꯦ ꯃꯕꯨꯛ ꯁꯦꯡꯗ ꯃꯤꯁꯦ ꯇꯤꯟꯅꯅꯤꯡꯗꯕꯅꯤ ꯅꯣꯔꯣꯝꯗ꯫ ꯊꯨꯅ ꯄꯣꯔꯛꯎꯀꯣ, ꯃꯔꯨꯞꯇꯨꯒ ꯂꯣꯏꯅꯅ ꯑꯩꯅ ꯂꯥꯛꯎꯀꯣ꯫ ꯇꯧꯔꯤ ꯀꯔꯕꯥꯔ ꯃꯥ ꯏꯟꯅꯗꯣꯏꯗ ꯍꯣꯠꯅꯕ꯫ ꯀꯔꯤꯅꯣꯅꯦ ꯃꯁꯤꯕꯨ? ꯏꯇꯥꯎ, ꯅꯨꯃꯤꯠ ꯍꯥꯏꯒꯠꯂꯛꯏꯅꯦ ꯃꯌꯥꯝ꯫ ꯅꯨꯃꯤꯠ ꯐꯅꯌꯥꯝ ꯂꯥꯛꯇ꯭ꯔꯤ꯫ ꯃꯌꯨꯝ ꯆꯠꯀꯦꯗ꯫ ꯍꯧꯖꯤꯛꯐꯥꯎ ꯌꯥꯍꯧꯗ ꯂꯩꯕ ꯍꯧꯗꯦ꯫ ꯍꯦꯔꯥ, ꯃꯥꯅ ꯈꯨꯅꯨ ꯊꯥꯗꯣꯛ ꯑꯇꯣꯞꯄꯗ ꯂꯩꯕ ꯊꯣꯛꯈ꯭ꯔꯖꯥꯠꯅꯣ? ꯃꯌꯨꯝ ꯆꯠꯀꯦ꯫ ꯑꯦꯔꯥ, ꯗꯥꯗꯥ꯫ ꯀꯩꯗꯧꯔꯦ ꯈꯨꯅꯨ ꯊꯥꯔꯛꯇ꯭ꯔꯦ? ꯈꯨꯅꯨ ꯅꯪ ꯐꯥꯖꯟ ꯊꯝꯃꯤ ꯀꯔꯤꯒꯤꯅꯣ? ꯀꯩ ꯈꯨꯅꯨ ꯊꯥꯔꯛꯇ꯭ꯔꯤ ꯀꯔꯤꯒꯤꯅꯣ? ꯅꯪ ꯐꯥꯖꯟ ꯊꯝꯃꯤ, ꯁꯣꯝꯗ ꯉꯥꯏ ꯂꯩꯔꯦ, ꯄꯥꯈꯣꯟ꯫ ꯄꯥꯏꯁꯨ ꯄꯥꯏꯔꯛꯇꯦ ꯈꯨꯅꯨꯗꯨꯕꯨ ꯑꯩꯉꯣꯟꯗ꯫ ꯅꯪ ꯐꯥꯖꯟꯗ꯭ꯔꯣ ꯅꯪꯅ? ꯇꯥꯗ ꯈꯪꯉꯤꯅꯦ, ꯇꯥꯗꯅ ꯌꯣꯟꯊꯣꯛꯄ ꯌꯥꯔꯣꯏꯅꯦ ꯃꯗꯨ ꯂꯣꯟꯅ꯫ ꯀꯗꯥꯏꯗ ꯑꯩ ꯈꯨꯅꯨ ꯅꯪꯉꯣꯟꯗ ꯊꯥꯈꯤꯕꯅꯤ? ꯃꯁꯛ ꯈꯪꯕ ꯈꯨꯅꯨꯅꯦ, ꯍꯌꯦꯡ ꯄꯥꯈꯣꯜ ꯍꯦꯛ ꯂꯥꯛꯄꯗ ꯇꯥꯔꯦ ꯐꯥꯗꯧꯔꯤꯃꯤꯅꯦ꯫ ꯏꯁꯣꯔ ꯁꯥꯈꯤꯅꯦ, ꯑꯩ ꯅꯪ ꯀꯧꯁꯣꯟ ꯊꯥꯈꯤꯕꯅꯤ꯫ ꯊꯥꯈ꯭ꯔꯦ? ꯊꯥꯈꯤꯕꯅꯤ꯫ ꯄꯥꯏꯔꯛꯇꯦ꯫ ꯊꯥꯈꯤꯕꯅꯤ꯫ ꯄꯥꯏꯗꯦ꯫ ꯄꯥꯏꯈꯤꯕꯅꯤꯗ꯫ ꯄꯥꯏꯔꯛꯇꯦ꯫ ꯄꯥꯏꯈꯤꯕꯅꯤꯅꯦ꯫ ꯄꯥꯏꯗꯦ ꯃꯤ꯫ ꯅꯪꯉꯣꯟ ꯑꯩ ꯈꯨꯅꯨꯗꯨ ꯄꯥꯏꯍꯟꯈꯤꯕꯅꯤꯅꯦ꯫ ꯁꯨꯝ ꯄꯥꯏ ꯍꯦꯛ ꯌꯦꯡꯉꯤꯁꯦ, ꯆꯣꯉꯥ ꯑꯅꯤ ꯑꯍꯨꯝꯒ ꯁꯨꯝ ꯄꯥꯏꯌꯦ꯫ ꯑꯗꯒꯤ ꯀꯩꯅꯣ, ꯁꯣꯝꯗ ꯀꯩꯅꯣ ꯈꯔ ꯇꯦꯅꯋꯥ ꯈꯔ ꯈꯔꯁꯨ ꯄꯥꯏꯌꯦ꯫ ꯀꯔꯤꯝ ꯄꯥꯏꯔꯛꯇꯦ, ꯈꯨꯅꯨ ꯁꯨꯡꯄꯥꯏ ꯄꯥꯏꯔꯛꯇꯦ꯫ ꯃꯁꯤ ꯑꯩ ꯊꯥꯖꯔꯛꯇ꯭ꯔꯦ꯫ ꯉꯥꯏꯈꯣ, ꯇꯥꯗꯅ ꯑꯩꯉꯣꯟꯗ ꯊꯥꯗꯤ ꯊꯥꯈꯤꯕ꯫ ꯏꯁꯣꯔ ꯁꯥꯈꯤ ꯑꯣꯏꯅ ꯑꯩ ꯅꯪꯉꯣꯟ ꯅꯪ ꯀꯧꯁꯣꯟ ꯑꯩ ꯄꯥꯏꯍꯟꯈꯤꯕꯅꯤ꯫ ꯁꯩꯇꯅ ꯁꯥꯈꯤ ꯊꯥꯈꯤ꯫ ꯁꯩꯇꯅ ꯁꯥꯈꯤ ꯊꯥꯈꯤ꯫ ꯑꯔꯦ, ꯁꯩꯇꯅ ꯁꯥꯈꯤ ꯌꯥꯎꯔꯛꯇꯦ ꯑꯗꯨꯗꯤ꯫ ꯅꯠꯇꯦ, ꯇꯣꯝꯆꯥꯅ ꯊꯣꯛ ꯇꯧꯔꯤꯖꯥꯠꯂꯣ? ꯊꯣꯛ ꯇꯧꯕ ꯑꯣꯏꯇꯥꯔꯦ ꯃꯁꯤ꯫ ꯍꯩꯃꯥ, ꯑꯃꯨꯛꯇ ꯁꯨꯝꯗ꯭ꯔꯥꯅꯤꯔ? ꯁꯤꯔꯦ, ꯎꯗꯨ ꯎꯗꯨ, ꯃꯥꯗꯤ ꯍꯟꯗꯛ ꯍꯤꯡꯗ꯭ꯔꯦꯗ ꯑꯗꯨꯗꯤ꯫ ꯂꯨꯄꯥ 10,000ꯒ, ꯑꯗꯒꯤ 3,000 ꯑꯃꯒ꯫ 10,000 ꯑꯃꯒ 13,000꯫ ꯇꯥꯔ ꯆꯠꯁꯤ ꯂꯥꯎ꯫ ꯇꯤꯁꯤ ꯁꯦꯠꯂꯣ, ꯇꯤꯁꯤ ꯁꯦꯠꯂꯣ꯫ ꯃꯊ꯭ꯋꯥꯏ ꯂꯧꯒꯦꯔꯥ? ꯑꯦꯔꯥ, ꯃꯁꯥ ꯂꯪꯊꯣꯛꯑꯝꯅꯤ, ꯑꯗꯨ ꯂꯨꯝꯅꯤ, ꯄꯨꯡ ꯉꯝꯃꯣꯏ꯫ ꯃꯀꯣꯛꯇꯣ ꯑꯃꯃꯝ ꯄꯥꯏ ꯂꯥꯛꯁꯤ, ꯃꯥꯏ ꯅꯨꯄꯤ ꯃꯀꯣꯛ ꯑꯃ ꯇꯥ꯫ ꯃꯥꯗꯤ ꯍꯟꯗꯛ ꯑꯔꯣꯏꯕꯅꯦ꯫ ꯃꯥ ꯑꯔꯣꯏꯕꯅꯦ꯫ ꯃꯥꯏ ꯑꯔꯣꯏꯕꯅꯦꯕ꯫ ꯃꯥꯏ ꯅꯨꯄꯤꯒ ꯃꯥꯒ ꯃꯀꯣꯛꯇꯣ ꯑꯃꯃꯝ ꯄꯥꯏ ꯂꯥꯛꯁꯤ꯫ ꯑꯦꯔꯥ, ꯎꯁꯤꯠ ꯂꯩꯁꯜꯂꯒ ꯄꯣꯔꯛꯀꯗꯕꯅꯤ꯫ ꯑꯥꯏ, ꯇꯥꯃꯣ! ꯍꯣ, ꯀꯔꯤ ꯍꯥꯏꯒꯦ? ꯉꯔꯥꯡꯒꯤ ꯈꯨꯅꯨ ꯂꯩꯈꯤꯕ ꯅꯤꯄꯥ ꯑꯅꯤꯗꯣ ꯑꯃꯨꯛ ꯂꯥꯛꯑꯅꯤꯗꯣ꯫ ꯑꯁ, ꯁꯣꯏꯗꯅꯃꯛꯀꯤ ꯂꯥꯛꯑꯅꯤ꯫ ꯈꯨꯅꯨ ꯂꯥꯛꯑꯦ꯫ ꯂꯣꯏ ꯂꯩꯍꯧꯔꯦ ꯈꯨꯅꯨ ꯃꯌꯥꯝꯗꯣ꯫ ꯂꯣꯏ ꯂꯩꯍꯧꯔꯦ ꯍꯥꯏꯕ꯭ꯔꯣ? ꯃꯆꯤꯟꯖꯥꯛ ꯇꯥꯗꯅ ꯃꯀꯣꯟꯗ ꯂꯣꯏ ꯂꯩꯔꯦ꯫ ꯑꯩ ꯌꯦꯡꯉꯝꯃꯝꯅꯦ꯫ ꯑꯗꯨ ꯃꯣꯏꯗꯗꯤ ꯂꯩꯔꯝꯃꯔꯣꯏ, ꯃꯣꯏꯅ ꯊꯥꯈꯤꯗ ꯃꯀꯣꯟ ꯈꯪꯕꯅꯤꯅ ꯑꯗꯨꯝ ꯄꯥꯏꯔꯛꯑꯕ ꯖꯥꯠꯅꯤꯗꯅ꯫ ꯂꯩꯔꯝꯃꯔꯣꯏꯕꯨ꯫ ꯑꯦꯔꯥ, ꯑꯩꯈꯣꯏ ꯏꯕꯥꯏꯅ ꯈꯨꯅꯨ ꯁꯤꯡꯉꯨꯒ ꯍꯥꯏꯔꯛꯀꯗ꯭ꯔꯥ ꯑꯩꯅ ꯈꯜꯂꯨꯔꯝꯅꯦ꯫ ꯑꯗꯩꯗꯨꯅ ꯉꯁꯤꯗꯣ ꯂꯥꯛꯇꯅ ꯂꯩꯔꯝꯗꯨꯅ ꯑꯩꯕꯨ ꯈꯨꯅꯨꯗꯣ ꯂꯥꯛꯑꯦꯍꯦ꯫ ꯑꯩꯅ ꯑꯩ ꯍꯔꯥꯎ ꯂꯥꯛꯑꯝꯅꯦ꯫ ꯉꯁꯤꯗꯤ ꯂꯥꯛꯑꯅꯤ, ꯀꯨꯝꯍꯩ ꯇꯥꯔꯅꯤ, ꯀꯔꯝꯅꯣ ꯇꯧꯔꯤꯁꯤꯗꯤ? ꯑꯗꯨ ꯀꯔꯝꯍꯥꯏꯅ ꯇꯧꯗꯣꯔꯤꯕ ꯑꯗꯨꯗꯤ? ꯉꯁꯤ ꯂꯥꯛꯑꯗꯤ ꯅꯪꯒ ꯈꯠꯅꯔꯣ꯫ ꯆꯠꯂꯣꯗ꯫ ꯅꯪꯒ ꯉꯥꯡꯅꯧ ꯍꯥꯏꯕ ꯋꯥꯗꯣ꯫ ꯑꯩ ꯀꯔꯝꯍꯥꯏꯅ ꯉꯥꯡꯅꯗꯣꯏꯅꯣꯅꯦ ꯑꯗꯨꯕꯣ? ꯍꯩꯃꯥ, ꯀꯩꯅꯣ, ꯐꯨꯅꯕ ꯌꯥꯗ꯭ꯔꯣ? ꯍꯩꯃꯥ, ꯅꯨꯄꯤꯒ ꯅꯨꯄꯥ ꯑꯃ ꯈꯠꯅꯗꯣꯔꯤꯕ? ꯁꯤ ꯀꯤꯕꯩ ꯋꯥꯔꯣ? ꯑꯣ, ꯀꯤꯖꯩ, ꯀꯤꯖꯩ, ꯏꯕꯨꯡꯉꯣ, ꯀꯤꯖꯩ, ꯏꯕꯨꯡꯉꯣ꯫ ꯈꯤꯇꯪ ꯂꯩꯗꯅ ꯅꯥꯇꯩ ꯆꯥꯗꯕ꯫ ꯃꯣꯏꯔꯥꯡꯒꯤ ꯃꯃꯧ ꯂꯥꯜꯂꯦ ꯃꯆꯥ ꯏꯕꯦꯝꯃ ꯊꯣꯏꯕꯤꯅ ꯈꯝꯕ ꯃꯁꯨꯡ ꯂꯥꯡꯒꯤꯗꯃꯛꯇ ꯅꯠꯇꯦ, ꯅꯠꯇꯦ, ꯉꯁꯥꯏꯒꯤ ꯃꯥꯅ ꯈꯝꯕꯅ ꯂꯛꯅꯒꯦꯅ ꯂꯛꯅꯔꯛꯄ ꯃꯇꯝꯗ ꯊꯥꯡꯅꯒ ꯊꯤꯟꯈꯤꯕ꯫ ꯑꯗꯒꯤ ꯈꯝꯕꯕꯨ ꯁꯥꯃꯨꯈꯣꯡꯗ ꯌꯦꯠꯄ ꯃꯇꯝꯗ ꯅꯣꯡꯕꯥꯅ ꯊꯥꯡꯅ ꯂꯪꯗꯅ ꯊꯣꯏꯕꯤ ꯃꯊꯟꯇꯅ ꯑꯍꯤꯡꯗ ꯂꯥꯛꯑꯦ ꯍꯥꯏꯔꯒ ꯅꯣꯡꯕꯥ ꯍꯥꯠꯀꯦꯒ ꯇꯥꯟꯅꯈꯤꯕ ꯑꯗꯨꯒꯨꯝꯕ ꯅꯨꯄꯤꯗꯤ ꯃꯇꯧ ꯇꯝꯖꯧꯅꯦ꯫ ꯑꯗꯨꯒ ꯅꯤꯄꯥ ꯑꯅꯤꯗ ꯂꯥꯛꯑ ꯃꯌꯨꯝꯗ ꯂꯥꯛꯑ ꯈꯠꯅ ꯉꯝꯃꯣꯏ ꯀꯥꯏꯅ꯫ ꯎꯁꯤꯠ ꯊꯑꯣꯏꯗꯕ, ꯍꯦꯛ ꯂꯧꯁꯤꯡ ꯇꯥꯛꯀꯦ ꯑꯗꯨꯝ ꯂꯩꯌꯣ꯫ ꯍꯩꯃꯥ, ꯀꯩ ꯂꯧꯁꯤꯡ ꯇꯧꯗꯣꯔꯤꯕꯅꯣ? ꯀꯔꯕꯥꯔ ꯑꯃꯒ ꯍꯧꯅꯤ꯫ ꯍꯩꯃꯥ, ꯉꯁꯤꯅ ꯀꯔꯤ ꯀꯔꯕꯥꯔ ꯇꯧꯗꯣꯏꯕ? ꯉꯁꯤꯗꯤ ꯑꯔꯣꯏꯕꯤꯅꯤ, ꯃꯣꯏꯁꯨ ꯋꯥ ꯊꯣꯛꯍꯜꯂꯤ ꯁꯥꯎꯗꯅ꯫ ꯁꯒꯣꯜꯒꯤꯅꯦ, ꯈꯨꯅꯨꯒꯤꯅꯦ, ꯂꯨꯄꯥ 13,000 ꯀꯣ꯫ ꯂꯩ ꯁꯥꯕꯤꯗꯧꯔꯤꯃꯤꯅꯦ, ꯅꯪꯅ ꯌꯥꯜꯂꯤꯕ ꯂꯩꯗꯣ ꯃꯇꯤꯛ ꯆꯥꯗꯦꯅꯦ꯫ ꯍꯩꯃꯥ꯫ ꯑꯗꯨꯗꯤ ꯍꯦꯟꯅ ꯃꯣꯍꯣꯔ 50ꯃꯨꯛ ꯁꯥꯔ ꯂꯣꯏꯔꯦ꯫ ꯃꯣꯍꯣꯔ 50 ꯁꯥꯗꯣꯔꯤꯕ? ꯕꯁ, ꯉꯁꯤ ꯀꯔꯕꯥꯔ ꯑꯃ ꯍꯧꯔꯁꯤ꯫ ꯍꯩꯃꯥ, ꯅꯠꯇꯦ, ꯉꯁꯤ ꯀꯩ ꯀꯔꯕꯥꯔ ꯇꯧꯗꯣꯏꯅꯣ? ꯌꯥꯅꯤ, ꯀꯔꯕꯥꯔ ꯆꯠꯊꯔꯒꯦ ꯑꯩꯍꯥꯛ ꯃꯊꯪ ꯃꯊꯪ ꯁꯨꯝ ꯌꯥꯔꯤꯉꯩꯗ ꯂꯧꯍꯧꯕ ꯍꯥꯏꯗꯨꯅꯤꯅꯦ ꯀꯩꯅꯣꯅꯦ꯫ ꯑꯗꯨꯗꯤ ꯂꯧꯍꯧꯔ ꯂꯣꯏꯔꯦ꯫ ꯁꯤ ꯎꯔꯕ? ꯁꯤ ꯀꯩꯅꯣ ꯈꯪꯕ꯭ꯔꯥ? ꯑꯩ ꯊꯥꯡꯅꯤ꯫ ꯊꯥꯡꯅꯦ꯫ ꯍꯣꯏ꯫ ꯑꯣ, ꯃꯁꯤꯅꯅꯦ꯫ ꯍꯣꯔꯦꯟ ꯃꯣꯏ ꯍꯦꯛ ꯂꯥꯛꯄꯗ ꯑꯩꯅ ꯋꯥꯍꯩ ꯈꯔ ꯍꯥꯏꯔꯒ ꯐꯥꯗꯅ ꯃꯣꯏꯁꯦ ꯑꯩ ꯊꯝꯃꯒꯦ꯫ ꯆꯥ ꯅꯨꯡ ꯂꯣꯜꯂꯤ ꯈꯣꯠꯂꯤ ꯊꯛꯁꯤ ꯆꯥꯁꯤ ꯃꯔꯨꯞ ꯂꯦꯡꯁꯜꯂꯨ ꯀꯥꯏꯅ ꯑꯩ ꯐꯝꯍꯜꯂꯒꯦꯕ꯫ ꯃꯗꯨꯒꯤ ꯇꯥꯟꯖꯥꯗꯨꯗ ꯃꯣꯏ ꯃꯃꯥꯡꯗꯨꯗ ꯑꯩꯅ ꯍꯣꯠꯆꯤꯜꯂꯔꯒ ꯅꯪꯉꯣꯟꯗ ꯑꯩ ꯂꯥꯎꯔꯛꯀꯦꯕ꯫ "ꯑꯦ, ꯃꯤ ꯂꯥꯛꯏ ꯃꯥꯜꯂꯦ꯫ ꯆꯥ ꯂꯣꯜꯂꯛꯑꯣ ꯍꯦ!" ꯀꯥꯏꯅ ꯑꯩ ꯍꯥꯏꯔꯛꯀꯦꯕ꯫ ꯑꯗ ꯅꯪꯅ ꯁꯥꯎꯔꯛꯑꯣ꯫ ꯍꯥꯏꯃ, ꯑꯩꯅ ꯁꯥꯎꯗꯣꯔꯤꯕ? ꯑꯣ, ꯉꯝꯖꯗ꯭ꯔꯦ꯫ ꯅꯈꯨꯠ ꯄꯥꯟꯗ꯭ꯔꯣ? ꯂꯣꯟ ꯂꯣꯟ ꯊꯛꯑꯣ꯫ ꯅꯣꯡꯉꯥꯟꯕꯒ ꯅꯣꯏꯒꯤ ꯄꯥꯈꯣꯟ ꯁꯤꯕꯗ ꯉꯝꯗ꯭ꯔꯦ꯫ ꯏꯃꯨꯡ ꯃꯅꯨꯡꯒꯤ ꯊꯕꯛ ꯑꯀꯨꯞ ꯑꯇꯥ ꯑꯝꯇ ꯂꯣꯟ ꯅꯣꯝꯕ ꯉꯝꯗ꯭ꯔꯦ ꯀꯥꯏꯅ ꯑꯩꯉꯣꯟꯗ ꯁꯥꯎꯖꯜꯂꯛꯑꯣ ꯍꯥꯏꯕ꯫ ꯍꯥꯏꯃ꯫ ꯍꯩꯅꯤꯀꯣ ꯁꯥꯎꯖꯜꯂꯛꯄ? ꯑꯗꯨꯗꯤ ꯍꯩꯅꯤꯌꯦ꯫ ꯃꯗꯨꯗꯒꯤ ꯑꯩꯅ, "ꯑꯦ, ꯑꯗꯨꯃꯥꯏꯅ ꯈꯨꯝꯕ ꯍꯧꯅꯕ꯭ꯔꯥ? ꯃꯤ ꯃꯃꯥꯡꯗ ꯏꯀꯥꯏ" ꯀꯥꯏꯅ ꯑꯩꯅ ꯁꯥꯎꯖꯟꯅꯗꯅ ꯅꯪꯉꯣꯟꯗ ꯊꯥꯡ ꯑꯩꯅ ꯆꯪꯁꯤꯜꯂꯒ ꯅꯪꯉꯣꯟꯗ ꯊꯤꯟꯒꯦꯕ ꯑꯩꯅ꯫ ꯍꯩꯃ, ꯑꯗꯨꯕꯨ ꯑꯩꯅ ꯊꯥꯡꯗꯨꯅ ꯑꯩꯉꯣꯟꯗ ꯊꯤꯟꯗꯣꯔꯤꯕ? ꯍꯣꯏꯅꯦ꯫ ꯉꯝꯃꯣꯏ, ꯉꯝꯃꯣꯏ꯫ ꯑꯩꯅ ꯅꯪꯒ ꯂꯩꯃꯤꯟꯅ ꯉꯝꯃꯔꯣꯏꯀꯣ, ꯑꯩ ꯏꯄꯥꯝ ꯆꯠꯆꯈ꯭ꯔꯒꯦꯀꯣ, ꯌꯥ꯫ ꯀꯔꯤꯅꯣ ꯇꯧꯔꯤꯁꯤꯕꯣ? ꯍꯩ, ꯐꯥꯒꯤꯅꯤꯅꯦꯍꯦ꯫ ꯀꯔꯤ ꯇꯧꯗꯣꯔꯤꯕ? ꯑꯑꯣꯏ ꯑꯣꯏꯅ ꯊꯤꯟꯗꯧ ꯅꯠꯇꯦꯅꯦ꯫ ꯆꯨꯝꯅ ꯀꯔꯕꯥꯔꯒꯤꯅꯤ, ꯍꯨꯟꯗꯨ ꯍꯨꯟꯗꯨ꯫ ꯃꯗꯨꯗꯒꯤ ꯀꯝꯗꯧꯒꯦ, ꯑꯩꯅ ꯊꯥꯡꯁꯤꯅ ꯊꯥꯡ ꯂꯥꯎꯅ ꯊꯤꯟꯕꯁꯤꯗꯅ ꯃꯣꯏꯒꯤ ꯁꯤꯟꯗꯨꯔ ꯈꯔꯗꯤ ꯇꯌꯥꯔꯤ ꯇꯧꯀꯣ꯫ ꯁꯤꯟꯗꯨꯔꯗꯨ ꯀꯩꯗꯧꯗꯣꯔꯤꯕ? ꯁꯤꯟꯗꯨꯔ ꯑꯗꯣ ꯑꯩꯈꯣꯏꯒꯤ ꯊꯥꯎ, ꯑꯆꯥ ꯊꯥꯎꯒꯨꯝꯕ ꯇꯦꯔ ꯑꯩꯈꯣꯏꯒꯤ ꯂꯩꯗꯅ, ꯑꯩꯈꯣꯏ ꯀꯣꯛꯇꯩ ꯊꯥꯎ꯫ ꯃꯗꯨ ꯐꯖꯅ ꯊꯤꯠꯂꯣ, ꯑꯗꯨꯒ ꯂꯁꯤꯡ ꯈꯔꯗ ꯌꯣꯝꯃꯣꯕ꯫ ꯂꯁꯤꯡꯗꯨ ꯂꯨꯞꯁꯜꯂꯦꯔꯒ ꯃꯍꯤꯗꯨ ꯄꯥꯏꯔ ꯀꯣꯡꯒꯣꯝꯅ ꯈꯨꯠꯅ ꯄꯥꯏꯔꯣ꯫ ꯑꯗꯨꯒ ꯉꯁꯥꯏꯒꯤ ꯑꯩꯅ ꯊꯥꯡꯅ ꯇꯥꯞ ꯂꯥꯎꯅ ꯊꯤꯜꯂꯛꯄ ꯃꯐꯝ ꯑꯗꯥꯏꯗ ꯅꯪꯅ ꯇꯥꯞ ꯄꯥꯏꯁꯜꯂꯦꯔꯒ, "ꯑꯌꯣ ꯏꯃꯥ, ꯏꯃꯥ ꯏꯕꯦꯝꯃ, ꯑꯩ ꯁꯤꯔꯦ" ꯍꯥꯏꯗꯅ ꯍꯥꯏꯌꯣꯕ꯫ ꯉꯁꯥꯏ ꯂꯁꯤꯡꯗꯣ ꯈꯪꯃꯦꯠ ꯃꯦꯠꯄꯗꯨꯗ ꯏ ꯑꯣꯏꯅ ꯋꯥ ꯂꯥꯎ ꯇꯥꯔꯛꯀꯅꯤꯗꯅ꯫ ꯍꯩꯃꯥ꯫ ꯍꯦꯔꯥ, ꯃꯣꯏ ꯁꯨꯃꯥꯡ ꯂꯤꯂꯥꯗꯒ ꯇꯧꯔꯤꯗꯣ꯫ ꯑꯗꯨꯃꯥꯏꯅ ꯐꯥꯒꯤ ꯇꯧꯕꯩ ꯋꯥꯅꯦꯕ꯫ ꯃꯗꯨꯒꯤ ꯅꯪꯒꯤ ꯕꯣꯝ ꯍꯦꯛꯇ ꯇꯨꯗ ꯐꯔꯕ ꯑꯣꯟꯗ꯭ꯔꯦ, ꯍꯦꯛꯇ ꯁꯤꯔꯦ, ꯇꯨꯁꯜꯂꯣꯏꯕ, ꯈꯪꯕ꯭ꯔꯥ? ꯑꯗꯨꯒꯤ ꯉꯥꯏꯍꯥꯛ ꯂꯩꯔꯒ ꯑꯩꯅ ꯃꯣꯏ, "ꯏꯃꯥ ꯏꯕꯦꯝꯃ, ꯅꯨꯄꯤ ꯍꯥꯠꯂꯦ, ꯅꯨꯄꯤ ꯍꯥꯠꯂꯦ" ꯀꯥꯏꯅ ꯃꯣꯏꯅ ꯋꯥ ꯋꯥ ꯂꯥꯎꯅꯗꯅ, ꯃꯣꯏꯁꯤ ꯐꯥꯕ ꯌꯥꯔꯅꯤ ꯀꯩꯅꯣ, ꯒ꯭ꯌꯥꯟ ꯑꯃ ꯇꯧꯏ ꯃꯁꯤ ꯅꯤꯄꯥꯁꯦ ꯀꯥꯏꯗꯅ, ꯒ꯭ꯌꯥꯟ ꯇꯥꯔꯛꯑꯕ ꯃꯣꯏꯅ ꯚꯥꯞ ꯇꯥꯔꯕ ꯀꯥꯟꯗꯣ, ꯃꯗꯨꯗ ꯑꯩꯅ ꯆꯪꯉꯦ ꯍꯥꯏꯔꯒ ꯅꯪꯉꯣꯟꯗ ꯑꯩꯅ ꯊꯥꯡ ꯑꯁꯤꯅ ꯁꯠ ꯂꯥꯎꯅ ꯅꯥꯟꯒꯦꯕ꯫ ꯑꯗꯩꯗ ꯅꯪꯅ ꯇꯨꯝꯃꯨꯕ ꯁꯥꯗꯅ ꯐꯨꯡꯒꯥ ꯍꯧꯒꯠꯂꯒ, "ꯑꯩꯄꯥ, ꯇꯥꯗ ꯍꯣꯏ ꯂꯥꯛꯏꯕꯣꯔꯦ, ꯏꯃꯥ ꯏꯕꯦꯝꯃ, ꯑꯩꯗꯤ ꯅꯨꯡꯉꯥꯏ ꯇꯨꯝꯃꯨꯔꯦꯗ, ꯆꯥ ꯂꯣꯜꯂꯛꯀꯦ" ꯍꯥꯏꯔꯒ ꯅꯪ ꯑꯗꯨꯝ ꯏꯃꯨꯡꯗ ꯆꯪꯈ꯭ꯔꯣꯕ꯫ ꯐꯅꯤ, ꯐꯅꯤ꯫ ꯂꯂꯣꯟꯁꯦ ꯑꯩꯅ ꯇꯧꯅꯤꯗ꯫ ꯑꯩ ꯒ꯭ꯌꯥꯟ ꯇꯧꯀꯣ꯫ ꯐꯅꯤ, ꯐꯅꯤ꯫ ꯉꯁꯤꯗꯤ ꯁꯣꯏ ꯌꯧꯔꯅꯤ, ꯋꯥ ꯊꯣꯛꯑꯅꯤꯁꯦ, ꯀꯔꯤ ꯍꯥꯏꯅꯤ ꯑꯩꯕꯣ? ꯇꯥꯗ, ꯍꯦꯔꯥ꯫ ꯃꯥ ꯂꯩꯔꯝꯗꯧ ꯃꯥꯟꯗꯦ ꯃꯌꯨꯝꯗ꯫ ꯁꯦ, ꯊꯣꯡꯗꯤ ꯍꯥꯡꯉꯤꯅꯦ꯫ ꯊꯣꯡ ꯍꯥꯡꯉꯦ꯫ ꯚꯥꯏ ꯇꯣꯝꯆꯥ꯫ ꯚꯥꯏ ꯇꯣꯝꯆꯥ꯫ ꯚꯥꯏ ꯇꯣꯝꯆꯥ꯫ ꯀꯅꯥꯅꯣ? ꯊꯣꯛꯂꯛꯑꯣ, ꯊꯣꯛꯂꯛꯑꯣ꯫ ꯊꯣꯛꯂꯛꯑꯣ꯫ ꯂꯩꯖꯕ ꯐꯤꯗꯥꯔꯣ? ꯍꯣꯏ, ꯐꯝꯒꯦ ꯂꯥꯛꯄꯅꯤꯗꯤ, ꯐꯝꯒꯦ ꯂꯥꯛꯄꯅꯤꯗꯤ꯫ ꯐꯝꯃꯣ, ꯐꯝꯃꯣ, ꯐꯝꯃꯣ꯫ ꯑꯩꯈꯣꯏ ꯐꯝꯃꯦ, ꯅꯣꯏ ꯌꯨꯝꯁꯦ ꯐꯝꯕꯤꯗꯧ ꯃꯤ ꯖꯥꯟꯗꯦ꯫ ꯑꯩꯈꯣꯏ ꯆꯠꯈ꯭ꯔꯒꯦ, ꯋꯥ ꯐꯖꯅ ꯉꯥꯡꯁꯤ꯫ ꯅꯠꯇꯦ꯫ ꯀꯔꯤꯒꯨꯝꯕ? ꯆꯥ ꯂꯣꯜꯂꯧꯔꯥ ꯍꯥꯏ? ꯂꯨꯄꯥ 10,000 ꯑꯃ, 10,000 ꯑꯃ꯫ ꯑꯗꯒꯤ ꯑꯍꯨꯝ ꯑꯃ, ꯍꯣꯏ꯫ 13,000꯫ 13,000꯫ ꯍꯧꯖꯤꯛ ꯄꯤꯔꯣ꯫ ꯌꯥꯅꯤ, ꯄꯤꯔꯣ, ꯄꯤꯔꯣ꯫ ꯄꯤꯔꯣ, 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 ꯄꯤꯔꯣ꯫ ꯄꯤꯗ ꯌꯥꯔꯣꯏ꯫ ꯇꯥꯔꯤꯕ꯭ꯔꯥ? ꯎꯁꯤꯠꯇ꯭ꯔ ꯑꯣꯏꯗ꯭ꯔ꯫ ꯑꯩꯈꯣꯏ ꯑꯔꯣꯏꯕꯗ ꯂꯥꯛꯑꯕꯅꯤ꯫ ꯍꯣꯏ, ꯀꯅꯥ ꯀꯅꯥ ꯂꯩꯒꯦ ꯇꯥꯔꯤꯕ ꯅꯣꯏꯕꯣ? ꯋꯥꯍꯩꯒ ꯂꯥꯎꯅ ꯍꯥꯏ꯫ ꯑꯣ, ꯀꯔꯤꯅꯣ? ꯁꯤ ꯃꯤ ꯂꯥꯛꯏ, ꯆꯥꯗꯣ ꯑꯍꯨꯝꯗ ꯂꯣꯜꯂꯧꯁꯦ꯫ ꯒ꯭ꯌꯥꯟ ꯇꯥꯅꯀꯣ꯫ ꯑꯣ, ꯉꯝꯖꯗ꯭ꯔꯦ꯫ ꯏꯃꯨꯡꯒꯤ ꯊꯕꯛ ꯍꯣꯠꯅꯕꯗ ꯉꯝꯖꯗ꯭ꯔꯦ꯫ ꯆꯥ ꯂꯣꯟꯕꯗꯤ ꯍꯥꯏꯔꯨꯔꯅꯨ꯫ ꯑꯣ, ꯉꯝꯖꯔꯣꯏ, ꯉꯝꯖꯔꯣꯏ꯫ ꯀꯔꯤꯅꯣꯅꯦ ꯉꯥꯡꯉꯤ ꯋꯥꯁꯤꯕꯣ? ꯑꯣ, ꯀꯩꯅꯣꯗꯤ ꯀꯔꯤꯅꯣ? ꯆꯥ ꯂꯣꯜꯂꯨꯔꯒ ꯉꯝꯃꯔꯣꯏ, ꯀꯔꯤꯅꯣ? ꯑꯩꯈꯣꯏ ꯊꯛꯇ꯭ꯔꯁꯨ ꯌꯥꯔꯦ, ꯀꯩꯗꯧꯕꯅꯦ? ꯑꯣ, ꯆꯥ ꯂꯣꯟꯕ ꯉꯝꯖꯗ꯭ꯔꯦ, ꯏꯃꯨꯡꯒꯤ ꯊꯕꯛ ꯍꯣꯠꯅꯕ ꯉꯝꯖꯗ꯭ꯔꯦ꯫ ꯁꯦꯟ ꯈꯣꯝꯕ ꯂꯥꯛꯑꯒ ꯈꯠꯅ ꯁꯥꯟꯅꯕꯗꯣ ꯌꯥꯔꯣꯏ꯫ ꯅꯠꯇꯦ, ꯅꯪ ꯋꯥꯉꯥꯡꯗꯣ ꯀꯔꯤꯅꯣ ꯍꯥꯏꯕꯅꯤ? ꯑꯩꯅ ꯀꯩꯗꯧꯔꯒꯦꯅꯦ ꯑꯗꯨꯕꯣ? ꯃꯤ ꯃꯃꯥꯡꯗ ꯑꯗꯨꯝ ꯍꯥꯏꯕ ꯍꯧꯅꯕ꯭ꯔꯥ ꯍꯥꯏꯕ? ꯑꯩꯅ ꯀꯔꯤ ꯍꯥꯏꯔꯒꯦꯅꯦ? ꯅꯠꯇꯦ, ꯑꯩꯅ ꯊꯧꯗꯥ ꯍꯥꯏꯔꯒ ꯅꯪꯅ ꯎꯁꯤꯠ ꯊꯑꯣꯏꯗꯕ ꯑꯔꯊ ꯀꯩꯅꯣ? ꯍꯩꯃꯥ, ꯀꯣꯏꯕ ꯉꯝꯖꯗ꯭ꯔꯦ ꯈꯪꯉꯕꯣ? ꯅꯪꯒꯤ ꯊꯧꯑꯣꯏꯕ ꯉꯝꯖꯗꯦ꯫ ꯁꯨꯝ ꯇꯧꯕꯤꯔꯣ, ꯀꯣꯟꯅ ꯈꯟꯅꯕꯤꯔꯣ, ꯑꯩꯈꯣꯏ ꯂꯨꯄꯥ 13,000 ꯄꯤꯕꯤꯌꯣ꯫ ꯌꯥꯅꯤ, ꯑꯣꯖꯥ, ꯌꯥꯝ ꯎꯁꯤꯠꯇꯦ ꯃꯁꯤ ꯅꯨꯄꯤꯁꯦ, ꯃꯁꯤ ꯚꯥꯞ ꯇꯥꯗꯦ ꯃꯁꯤ꯫ ꯃꯤ ꯃꯃꯥꯡꯗ ꯏꯔꯥꯡ ꯈꯪꯗꯦ ꯍꯋꯥꯅꯤ꯫ ꯅꯪ ꯑꯩ ꯃꯁꯛ ꯈꯪꯕ꯭ꯔꯥ? ꯑꯣ, ꯅꯪꯕꯨꯗꯤ ꯑꯩ ꯅꯨꯄꯥꯅꯤ, ꯀꯩꯗꯧꯔꯒꯦ ꯑꯗꯨꯕꯣ? ꯈꯪꯉꯦ꯫ ꯈꯪꯉꯦ꯫ ꯃꯁꯤ ꯀꯩꯅꯣ ꯈꯪꯕ꯭ꯔꯥ? ꯑꯣ, ꯑꯗꯨ ꯊꯥꯡꯅꯦ꯫ ꯅꯊ꯭ꯋꯥꯏ ꯂꯧꯕ ꯉꯝꯕ ꯃꯤꯅꯤ ꯈꯪꯕ꯭ꯔꯥ? ꯂꯧ ꯂꯥꯛꯑꯣꯅꯦ ꯁꯦ꯫ ꯁꯤ ꯂꯧ, ꯃꯆꯤꯟ ꯊꯤꯔꯦ꯫ ꯊꯥꯡ ꯊꯤꯟꯒꯦꯔꯒ ꯊꯤꯜꯂꯨ ꯂꯥꯎ ꯈꯛꯇ꯫ ꯃꯁꯤ ꯑꯩꯉꯣꯟꯗ, ꯑꯩ ꯖꯦꯟ ꯌꯧꯍꯟꯗꯧꯔꯦꯗꯣ꯫ ꯃꯁꯤ ꯑꯩꯉꯣꯟꯗ ꯈꯠꯅꯕ ꯍꯧꯏꯅꯦ꯫ ꯐꯔꯦ, ꯑꯩ ꯅꯉꯣꯟꯗ ꯀꯩ ꯈꯠꯅꯕ ꯍꯧꯔꯗꯅ? ꯀꯣꯟꯅ ꯍꯥꯠꯅꯒꯦꯁꯨ ꯇꯨꯝꯅꯒꯦꯁꯨ ꯀꯣꯟꯅ ꯇꯧꯕꯤꯌꯣ, ꯑꯩꯈꯣꯏ ꯄꯩꯁꯥ ꯑꯝꯇ ꯄꯤꯊꯣꯛꯑꯣ꯫ ꯋꯥꯇꯥꯗꯣ ꯅꯨꯡꯉꯥꯏꯔꯤꯕ꯭ꯔꯥ? ꯍꯣꯏ, ꯍꯣꯏ, ꯆꯠꯂꯣ, ꯄꯣꯊꯥꯕꯤꯌꯣ꯫ ꯋꯥꯗꯣ ꯑꯩ ꯀꯔꯤ ꯀꯥꯏꯒꯦ? ꯀꯥꯏꯗꯦ, ꯀꯥꯏꯗꯦ꯫ ꯆꯥ ꯒꯤꯂꯥꯁ ꯑꯝꯇ ꯂꯨꯜꯂꯨꯒꯦ, ꯎꯁꯤꯠ ꯊꯑꯣꯏꯗꯕ꯫ ꯑꯣ, ꯁꯣꯝꯂꯣ꯫ ꯈꯪꯕ꯭ꯔꯥ? ꯃꯁꯤ ꯍꯣꯏ, ꯃꯁꯤꯅꯦ꯫ ꯍꯥꯏ, ꯗꯥꯗꯥ꯫ ꯎꯁꯤꯠ ꯊꯑꯣꯏꯗꯕ꯫ ꯃꯄꯥ ꯆꯥꯗꯕ ꯅꯨꯡꯉꯥꯏꯔꯤꯅꯦ ꯁꯤꯗꯤ꯫ ꯃꯗꯨ ꯍꯧꯅꯗꯦ꯫ ꯉꯥꯏꯈꯣ, ꯉꯥꯏꯈꯣ, ꯉꯥꯏꯈꯣ꯫ ꯃꯁꯤ ꯃꯤ ꯍꯥꯠꯂꯤꯅꯦ꯫ ꯃꯤ ꯍꯥꯠꯂꯤ꯫ ꯏꯕꯥꯅꯤ ꯁꯤ ꯍꯧꯔꯁꯤꯅ꯫ ꯉꯥꯏꯈꯣꯅꯦ꯫ ꯃꯥꯏ ꯅꯨꯄꯤꯁꯤꯕꯨ ꯀꯔꯤ, ꯑꯗꯨꯗꯤ ꯈꯔ ꯈꯟꯅꯕꯒꯤ ꯋꯥꯗꯅꯤꯅ꯫ ꯈꯨꯕꯥꯛ ꯈꯨꯅꯨꯅ ꯇꯧ, ꯊꯥꯡꯅ, ꯊꯥꯡꯅ ꯂꯣꯏ ꯊꯤꯟꯁꯤ ꯈꯤꯇꯪ ꯍꯦꯟꯃꯟꯗ꯭ꯔꯣ? ꯍꯦꯟꯃꯜꯂꯦ, ꯍꯣꯅꯦ꯫ ꯉꯥꯏꯍꯥꯛ ꯂꯩꯇꯦꯅꯦ꯫ ꯎꯜꯇꯥ ꯀꯦꯁ ꯑꯃ ꯂꯥꯛꯅꯤ꯫ ꯅꯨꯄꯥ ꯑꯅꯤ ꯄꯩꯁꯥ ꯊꯧꯕ ꯂꯥꯛꯑꯒ ꯑꯩꯒꯤ ꯅꯨꯄꯤ ꯍꯥꯠꯇꯣꯛꯄꯤꯔꯝꯃꯦ꯫ ꯏꯕꯥꯅꯤ ꯆꯦꯟ ꯁꯣꯏꯗ꯭ꯔꯦ꯫ ꯆꯦꯜꯍꯧꯔꯁꯤ꯫ ꯑꯩꯈꯣꯏ ꯌꯧꯖꯔꯒꯦ꯫ ꯍꯣꯏ, ꯍꯣꯏ, ꯍꯣꯏ꯫ ꯌꯥꯅꯤ, ꯌꯥꯅꯤ, ꯌꯥꯅꯤ꯫ ꯌꯥꯅꯤ, ꯌꯥꯅꯤ꯫ ꯑꯩꯈꯣꯏ ꯁ꯭ꯋꯥꯏ ꯂꯩꯖꯒꯦ꯫ ꯑꯩꯈꯣꯏ ꯁ꯭ꯋꯥꯏ ꯂꯩꯖꯒꯦ꯫ ꯅꯛꯁꯜꯂꯨꯅꯨꯀꯣ꯫ ꯍꯣꯏ꯫ ꯁꯤ ꯃꯆꯤꯡ ꯑꯃ ꯂꯩꯖꯥꯠꯅꯤ ꯁꯤ꯫ ꯀꯔꯤꯒꯨꯝꯕꯗꯤ ꯍꯥꯏꯖꯅꯤꯡꯉꯤ꯫ ꯇꯥꯛꯄꯤꯌꯨ ꯀꯩꯗꯧꯒꯦ? ꯍꯧꯖꯤꯛꯀꯤꯗꯣ꯫ ꯅꯠꯇꯦ, ꯑꯩ ꯋꯥꯗꯨ ꯀꯔꯤ ꯀꯥꯏꯒꯦ? ꯀꯥꯏꯗꯦ, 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 ꯀꯥꯏꯗꯦ꯫ ꯀꯔꯤ ꯀꯥꯏꯒꯦ? ꯀꯥꯏꯗꯦ, ꯀꯥꯏꯗꯦ, ꯀꯥꯏꯗꯦ꯫ ꯃꯤ ꯂꯥꯏꯕ ꯆꯥ ꯒꯤꯂꯥꯁ ꯑꯅꯤ ꯑꯍꯨꯝꯗ ꯂꯣꯜꯂꯣ ꯁꯤꯗꯅꯤ꯫ ꯑꯗꯨꯗꯨꯅꯦ, ꯍꯥꯏ, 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 ꯍꯥꯏ꯫ ꯉꯝꯖꯗ꯭ꯔꯦ꯫ ꯑꯣ, ꯅꯈꯨꯠ ꯄꯥꯟꯗ꯭ꯔꯣ? ꯂꯣꯟ ꯂꯣꯟ ꯊꯛꯑꯣ꯫ ꯃꯃꯤꯠ ꯑꯁꯤꯁꯤꯅ ꯃꯤ ꯍꯥꯠꯄ ꯃꯤ ꯃꯥꯜꯂꯤ꯫ ꯃꯤ ꯍꯥꯠꯄꯒꯤ ꯃꯃꯤꯠ ꯃꯥꯜꯂꯤ꯫ ꯑꯗꯨꯒ ꯀꯔꯤ, ꯏꯃꯨꯡ ꯃꯅꯨꯡꯒꯤ ꯊꯕꯛ ꯁꯨꯕ ꯅꯣꯝꯕꯗ ꯑꯝꯇ ꯉꯝꯖꯗ꯭ꯔꯦ ꯀꯥꯏ꯫ ꯑꯗꯨ ꯍꯥꯏꯕ ꯍꯧꯅꯕ꯭ꯔꯣ? ꯍꯣꯏ, ꯑꯩꯈꯣꯏ ꯇꯥꯎ, ꯇꯥꯏ, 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 ꯇꯥꯏ꯫ ꯑꯩꯈꯣꯏ ꯍꯥꯏꯖꯗꯣꯔꯤꯁꯤꯅꯤ, ꯁꯤꯅꯦꯃꯥ꯫ ꯅꯨꯄꯥ, ꯅꯨꯄꯤ, ꯅꯨꯄꯥ, ꯅꯨꯄꯥ ꯍꯥꯏꯁꯤ ꯈꯠꯅꯩ ꯆꯩꯅꯩ, ꯀꯣ, ꯐꯨꯅꯩ꯫ ꯑꯗ ꯎꯇꯨꯞꯅꯁꯨ, ꯆꯩꯅ ꯈꯨꯕꯥꯛꯅ ꯈꯨꯅꯝꯅ ꯊꯥꯕ ꯍꯥꯏꯁꯤ ꯊꯥꯏꯀꯣ꯫ ꯑꯗ ꯃꯥꯅ ꯍꯦꯛ ꯂꯧꯔꯤꯕ ꯅꯨꯄꯤꯗ ꯊꯥꯡꯗꯨꯅ ꯍꯦꯛ ꯊꯤꯟꯗꯅ ꯍꯥꯠꯄꯁꯦ ꯈꯤꯇꯪꯗꯤ ꯍꯦꯟꯃꯟꯕ꯭ꯔꯥ ꯍꯥꯏꯅ ꯈꯟꯖꯕ ꯋꯥꯅꯤ꯫ ꯑꯗꯨ ꯋꯥꯅꯤ ꯆꯤꯡꯅꯗꯅ ꯅꯥꯔꯤ ꯄꯣꯠꯁꯛ ꯀꯥꯕ ꯅꯨꯄꯤ ꯍꯥꯠꯄ ꯗꯣꯁ ꯆꯥꯎꯈ꯭ꯔꯕꯅꯤ꯫ ꯆꯥꯎꯋꯦꯕ꯫ ꯃꯗꯨ ꯌꯥꯅꯤ ꯑꯗꯨꯒꯤꯗꯤ꯫ ꯀꯩꯁꯨ ꯀꯥꯏꯗꯦ꯫ ꯅꯛꯁꯜꯂꯨ, ꯅꯛꯁꯜꯂꯨ꯫ ꯑꯁ, ꯌꯥꯝ ꯎꯁꯤꯠ ꯊꯑꯣꯏꯗꯕ ꯋꯥꯅꯤ꯫ ꯏꯀꯥꯏ ꯆꯨꯝꯅ ꯍꯥꯏꯕꯅꯦꯕ꯫ ꯍꯣꯏ, ꯍꯣꯏ, ꯍꯣꯏ꯫ ꯃꯥꯅ ꯉꯥꯡꯉꯤ ꯋꯥꯗꯨꯕꯨ ꯅꯨꯡꯁꯤꯗꯤꯔꯦ꯫ ꯍꯦ! ꯉꯥꯎ ꯉꯥꯎꯁꯤꯟꯅꯒꯗ꯭ꯔꯥ? ꯍꯦꯔꯥ, ꯅꯥꯇꯩ ꯆꯥꯗꯕ꯫ ꯍꯧꯒꯠꯂꯨꯅꯦ ꯍꯦ! ꯆꯅꯦ! ꯊꯥꯡ ꯑꯃ ꯅꯥꯜꯂꯕꯅꯤꯅ꯫ ꯍꯧꯒꯠꯂꯛꯏꯅꯦ, ꯗꯗꯥ꯫ ꯗꯗꯥ, ꯍꯧꯒꯠꯂꯛꯑꯦ ꯋꯥꯅꯤ꯫ ꯍꯥ? ꯃꯥꯏ ꯊꯥꯡꯁꯤ ꯌꯥꯝ ꯐꯩꯅꯦ꯫ ꯃꯥꯏ ꯊꯥꯡꯁꯤ ꯂꯩꯁꯤꯗ꯫ ꯂꯩꯁꯤꯗ꯫ ꯇꯥꯗ, ꯇꯥꯗ ꯑꯩꯈꯣꯏ ꯂꯥꯛꯄꯤꯔꯤꯕ꯭ꯔꯣ? ꯑꯩꯈꯣꯏ ꯂꯥꯛꯄꯤꯔꯤ꯫ ꯇꯥꯗ, ꯆꯠꯄꯤꯔꯣ, ꯂꯦꯡꯁꯟꯕꯤꯔꯣ, ꯆꯥꯒ ꯐꯝꯗ꯭ꯔꯗꯤ ꯌꯥꯔꯦ꯫ ꯆꯥꯒ ꯂꯣꯟꯕꯤꯔꯣ, ꯅꯣꯏ ꯀꯨꯝꯍꯩ ꯌꯦꯡꯉꯨꯗ ꯑꯩꯈꯣꯏꯗꯤ꯫ ꯑꯩꯅ ꯕꯣꯟꯗꯨ ꯀꯔꯤꯝꯇ ꯍꯥꯏꯖꯒꯦꯅꯦ꯫ ꯀꯔꯤ ꯋꯥꯔꯝꯅꯣ? ꯑꯩꯈꯣꯏ ꯕꯣꯟꯗꯨꯒꯤ ꯊꯥꯡꯁꯤꯕꯨ ꯑꯩꯈꯣꯏ ꯂꯩꯖꯔꯒꯦꯕ꯫ ꯊꯥꯡ ꯄꯥꯝꯕꯤꯕ꯭ꯔꯥ? ꯄꯥꯝꯖꯈ꯭ꯔꯕ꯫ ꯄꯥꯝꯕꯤꯔꯗꯤ ꯂꯧꯕꯤꯌꯨ, ꯀꯩꯗꯧꯒꯦꯅꯦ? ꯌꯥꯏ, ꯀꯩꯗꯧꯗꯤ? ꯃꯃꯜ, ꯂꯧꯕꯤꯌꯨ꯫ ꯃꯃꯜꯗꯤ ꯀꯌꯥ? ꯃꯃꯜ ꯂꯧꯖꯔꯔꯣꯏ꯫ ꯉꯔꯥꯡ ꯈꯨꯅꯨꯗꯨ ꯀꯝꯗꯧꯔꯒꯦ? ꯈꯨꯅꯨ ꯋꯥꯔꯤ ꯇꯣꯛꯑꯁꯤ, ꯈꯨꯅꯨ ꯋꯥꯔꯤ ꯇꯣꯛꯑꯁꯤ꯫ ꯁꯒꯣꯜꯒꯤꯅꯦ, ꯈꯨꯅꯨꯒꯤꯅꯦ ꯄꯩꯁꯥꯗꯨ ꯌꯥꯝ ꯂꯧꯁꯟꯕꯅꯦ꯫ ꯍꯣꯏ, ꯍꯣꯏ, ꯍꯣꯏ꯫ ꯑꯗꯩꯗ ꯃꯁꯤ ꯑꯩ ꯁꯤꯝꯇꯪ ꯄꯤꯕꯤꯔꯒꯦ ꯂꯣꯏꯔꯦ꯫ ꯌꯥꯔꯦ, ꯂꯧꯕꯤꯔꯣ ꯑꯗꯨꯝ ꯌꯥꯔꯦ, ꯑꯗꯨꯝ ꯍꯥꯞꯆꯔꯒꯦ꯫ ꯂꯦꯝꯅ꯫ ꯍꯣꯏ, ꯂꯦꯝꯅ꯫ ꯂꯦꯝꯅ ꯄꯤ꯫ ꯕꯣꯜ ꯍꯥꯏꯁꯦ ꯃꯪꯒꯣꯜ ꯂꯩꯇꯦ꯫ ꯀꯔꯤ ꯕꯣꯜ ꯑꯝꯇꯪ ꯄꯤꯅꯕꯤꯌꯨꯅꯦ꯫ ꯁꯤꯗ ꯄꯥꯟꯅꯕ꯫ ꯁꯤꯗ ꯄꯥꯟꯅꯅꯕ꯫ ꯕꯁ꯫ ꯊꯥꯡꯁꯤꯒꯤ ꯍꯥꯛꯇꯛꯇꯒꯤꯅꯦ꯫ ꯍꯥꯛꯇꯛꯇ ꯅꯨꯡꯉꯥꯏ ꯌꯥꯏꯐꯕ꯫ ꯏꯃꯨꯡ ꯃꯅꯨꯡ ꯑꯝꯇ ꯍꯧꯅ ꯅꯨꯡꯉꯥꯏꯕ꯫ ꯅꯨꯡꯉꯥꯏ ꯌꯥꯏꯐꯕ ꯍꯥꯏꯗꯨ ꯑꯣꯏꯗꯅ ꯏꯃꯨꯡ ꯃꯅꯨꯡ ꯄꯥꯟꯕꯤꯌꯨ꯫ ꯍꯣꯏ, ꯍꯣꯏ꯫ ꯅꯨꯡꯉꯥꯏꯔꯦ, ꯑꯗꯨꯗꯤ ꯑꯩꯈꯣꯏ ꯌꯧꯖꯔꯒꯦꯀꯣ꯫ ꯐꯅꯤ ꯂꯦꯡꯕꯤꯔꯁꯤ꯫ ꯆꯠꯂꯁꯤ꯫ ꯑꯁ, ꯍꯔꯦ, ꯍꯔꯦ, ꯊꯥꯡꯁꯨ ꯄꯥꯏꯔꯗꯤ ꯂꯣꯏꯔꯦꯅꯦ꯫ ꯍꯦꯔꯥ꯫ ꯌꯥꯝ ꯐꯪꯒꯅꯤ꯫ ꯍꯞꯇꯥ ꯀꯥꯡꯗꯦ ꯊꯥꯡ ꯊꯤꯅ ꯍꯥꯠꯂꯦ꯫ ꯑꯗꯨꯗ ꯊꯥꯡ ꯌꯥꯝ ꯁꯤꯔꯦ ꯑꯗꯨ ꯇꯥꯔꯤꯕ꯫ ꯆꯠꯂ ꯆꯠꯂ ꯑꯃꯨꯛ ꯅꯥꯟꯕꯤꯔ ꯂꯣꯏꯔꯦꯅꯦ꯫ ꯂꯨꯄꯥ ꯂꯈꯥꯏ ꯂꯈꯥꯏ꯫ ꯂꯈꯥꯏ ꯂꯈꯥꯏ꯫ ꯑꯃꯨꯛ ꯑꯅꯤ ꯅꯣꯏ ꯊꯥꯡ ꯊꯤꯜꯂꯝꯕꯁꯤ ꯀꯅꯥꯅꯣ ꯃꯁꯛ ꯈꯪꯗ꯭ꯔꯕ? ꯃꯁꯤ ꯊꯤꯜꯂꯝꯕꯁꯦ ꯑꯩꯈꯣꯏ ꯍꯦꯟꯒꯠꯍꯟꯒꯦ꯫ ꯂꯨꯄꯥ ꯂꯥꯈ 1 ꯄꯤꯌꯨ꯫ ꯍꯌꯦꯡ ꯈꯕꯔꯗ ꯍꯥꯞꯄꯨꯔꯣ꯫ ꯃꯁꯤ, ꯑꯣꯏ, ꯊꯥꯡꯅꯅꯤ ꯀꯥꯏꯁꯨ ꯍꯥꯏ ꯌꯥꯄꯣꯟꯇꯦꯀꯣ꯫ ꯊꯥꯡꯁꯤ ꯃꯁꯛ ꯎꯔꯗꯤ ꯊꯥꯡꯁꯤ ꯃꯨꯟꯅꯕ ꯂꯥꯛꯇꯥ ꯑꯩꯈꯣꯏ ꯊꯋꯥꯏ ꯃꯥꯡꯉꯦ꯫ ꯑꯣ, ꯍꯦꯟꯒꯠꯍꯟꯒꯦꯗ ꯍꯥꯏꯕ꯫ ꯍꯦꯟꯒꯠꯍꯟꯒꯦꯗ ꯍꯥꯏꯕ꯫ ꯊꯥꯡꯁꯤ ꯐꯤꯅꯨꯡꯗ ꯄꯨꯔ ꯂꯣꯟꯅ ꯅꯥꯜꯂꯨꯗꯧꯅꯤ ꯁꯨꯃꯥꯏꯅ꯫ ꯃꯁꯤꯅ ꯑꯩꯈꯣꯏꯗꯤ ꯈ꯭ꯋꯥꯏꯗꯒꯤ ꯍꯦꯟꯅ ꯍꯧꯔꯅꯤ꯫ ꯁꯤꯅ ꯏꯐ ꯐꯔꯦ꯫ ꯃꯁꯤꯗꯤ ꯐꯥꯔꯁ ꯀ꯭ꯂꯥꯁ꯫ ꯑꯩ ꯑꯗꯨꯗꯤ ꯊꯥꯡꯁꯦ ꯑꯩꯈꯣꯏ ꯄꯨꯈ꯭ꯔꯒꯦꯅꯦ ꯉꯁꯤꯗꯤ꯫ ꯅꯪ ꯄꯨꯔꯣ꯫ ꯑꯩ ꯄꯨꯔꯒꯦ꯫ ꯍꯌꯦꯡ ꯅꯣꯡꯉꯥꯜꯂ ꯇꯥꯔꯦ ꯂꯥꯛꯄꯤꯔꯣ꯫ ꯍꯌꯦꯡ ꯑꯩ ꯅꯣꯡ ꯅꯣꯡ ꯊꯝꯅꯁꯤ꯫ ꯅꯣꯡ ꯅꯣꯡ ꯊꯝꯅꯁꯤ꯫ ꯄꯨꯖꯥ ꯇꯧꯗꯧꯅꯤꯀꯣ ꯉꯁꯤ꯫ ꯑꯗꯨꯅ ꯅꯪꯁꯨ ꯃꯪꯒꯣꯜ ꯑꯣꯏꯀꯣ꯫ ꯍꯣꯏ, ꯑꯩ ꯌꯧꯈ꯭ꯔꯒꯦꯀꯣ꯫ ꯑꯩ ꯅꯣꯡꯉꯥꯟꯕ ꯅꯣꯏ ꯂꯥꯛꯀꯦꯀꯣ꯫ ꯑꯩ ꯑꯃꯨꯛ ꯂꯧꯔꯒꯦꯕ꯫ ꯊꯥꯡ ꯍꯦꯛꯇ ꯂꯧꯕꯤꯔꯣ꯫ ꯆꯥꯡ ꯌꯦꯡꯅꯤꯡꯈ꯭ꯔꯦꯗ꯫ ꯀꯅꯥ ꯌꯦꯡꯅꯤ? ꯃꯤ ꯃꯆꯥ ꯑꯃꯁꯨ ꯆꯥꯡ ꯌꯦꯡꯅꯤꯡꯉꯥꯏ ꯊꯥꯡ ꯊꯤꯜꯂꯨꯔꯗꯤ ꯑꯃꯨꯛ ꯋꯥ ꯊꯣꯛꯅꯔꯛꯀꯅꯤ, ꯀꯣꯏꯇꯥꯟ ꯇꯥꯟꯅꯗꯅ꯫ ꯍꯦꯟꯒꯠꯂꯝꯕ ꯃꯅꯥꯛꯇ ꯆꯪꯐꯥꯎ ꯌꯥꯔꯣꯏ꯫ ꯑꯩ ꯍꯥꯟꯅ ꯐꯥꯈꯤꯕꯅ ꯍꯥꯟꯅꯤ꯫ ꯍꯦꯔꯥ, ꯍꯦꯔꯥ, ꯑꯩ ꯅꯨꯄꯤꯗꯤ ꯊꯤꯟꯖꯤꯜꯂ ꯂꯣꯏꯔꯦ꯫ ꯃꯥꯁꯨ ꯃꯣꯏ ꯅꯨꯄꯤꯗꯅꯤ ꯉꯁꯥꯏ ꯇꯧꯔꯤꯁꯦ, ꯑꯩꯁꯨ ꯑꯩꯈꯣꯏ ꯅꯨꯄꯤꯗ ꯍꯦꯛ ꯊꯤꯟꯖꯤꯜꯂ ꯂꯣꯏꯔꯦ꯫ ꯏꯔꯥꯏ ꯂꯥꯏ ꯂꯩꯔꯦ꯫ ꯑꯗꯨ ꯌꯥꯝ ꯂꯨꯕ ꯑꯃꯗꯤ ꯂꯩ꯫ ꯑꯩꯈꯣꯏ ꯅꯨꯄꯤ, ꯃꯣꯏ ꯅꯨꯄꯤꯗꯤ ꯁꯥꯎꯅꯕ ꯈꯠꯅꯕ ꯌꯥꯝ ꯐꯔꯤꯅꯦ꯫ ꯑꯩꯈꯣꯏ ꯅꯨꯄꯤꯗꯤ ꯁꯥꯎꯕ ꯁꯨꯡꯍꯩ ꯍꯩꯇꯦ꯫ ꯏꯪꯈ꯭ꯔꯕ, ꯇꯞꯈ꯭ꯔꯕ꯫ ꯀꯔꯝꯍꯥꯏꯅ ꯃꯥ ꯁꯥꯎꯍꯟꯗꯧꯁꯤ ꯂꯨꯗꯤ ꯂꯨꯔꯦꯗ꯫ ꯑꯦꯔꯥ, ꯀꯩꯗꯧꯅꯤꯒꯦ? ꯑꯣꯟꯅ ꯇꯩꯅ ꯉꯥꯡꯉ ꯃꯥꯅ ꯈꯠꯅꯒꯦ꯫ ꯍꯥꯏ, ꯍꯥꯏ, ꯀꯅꯥ ꯀꯅꯥ ꯂꯩ? ꯑꯣ, ꯑꯩ ꯂꯩꯖꯩꯌꯦ꯫ ꯑꯦ, ꯀꯔꯤ ꯋꯥ ꯉꯥꯡꯅꯣꯗꯣ? ꯅꯠꯇꯦ, ꯀꯩꯗꯧꯔꯕꯒꯤ? ꯀꯩꯗꯧꯔꯒꯦꯗꯤ? ꯀꯩꯅꯣ, ꯀꯩꯅꯣ ꯇꯧꯕꯤꯕꯁꯤꯕꯨ? ꯑꯗꯨ ꯅꯪ ꯎꯁꯤꯠꯇꯕꯩ ꯋꯥ ꯉꯥꯡꯉꯤ꯫ ꯑꯗꯨ ꯀꯩꯗꯧꯔꯒꯦ? ꯑꯩ ꯃꯤꯗꯧꯅ ꯑꯗꯨꯝ ꯂꯥꯛꯏ, ꯑꯩ ꯃꯤꯅꯤꯌꯦ꯫ ꯅꯪ ꯀꯩꯗꯧꯔꯒꯦ ꯀꯩꯀꯥ ꯍꯥꯏꯔꯤꯗꯣ, ꯀꯔꯤ ꯍꯥꯏꯖꯥꯠꯅꯣ? ꯅꯠꯇꯦ, ꯀꯅꯥꯅ ꯃꯤ ꯅꯠꯇꯦ ꯍꯥꯏꯔꯒꯦ? ꯑꯩ ꯆꯥꯛ ꯂꯣꯏꯔꯕ꯭ꯔꯥ? ꯍꯩꯃꯥ, ꯆꯥꯛꯄꯨꯗꯤ ꯂꯣꯏꯖꯔꯦ꯫ ꯀꯔꯤ ꯋꯥ ꯉꯥꯡꯅꯣ? ꯅꯠꯇꯦ, ꯅꯪꯕꯨ ꯒꯟꯖꯥ ꯊꯛꯎꯔꯕꯣ? ꯍꯣꯏ, ꯇꯨꯝꯕꯤꯌꯨ꯫ ꯆꯥꯛ ꯂꯣꯏꯔꯕ꯭ꯔꯥ? ꯑꯩ ꯂꯣꯏꯖꯔꯦ ꯍꯥꯏꯗꯅ꯫ ꯆꯥꯛ ꯂꯣꯏꯔꯕ꯭ꯔꯥ? ꯂꯣꯏꯖꯔꯦ, ꯀꯩꯗꯧꯔꯒꯦ? ꯀꯔꯤ ꯅꯈꯣꯟ ꯏꯪꯊꯔꯤ? ꯏꯔꯨ ꯊꯛꯎꯔꯕꯣ ꯇꯧꯔꯤꯗꯨꯕꯨ? ꯀꯩꯅꯣ, ꯊꯛꯁꯨ ꯊꯛꯇꯕ ꯑꯩꯉꯣꯟꯗ ꯊꯛꯄ꯭ꯔꯥ ꯍꯥꯏꯅꯦ? ꯍꯩꯃꯥ꯫ ꯅꯪ ꯅꯊ꯭ꯋꯥꯏ ꯃꯥꯡꯒꯦ, ꯑꯩ ꯄꯥꯏꯁꯤꯜꯂꯦ꯫ ꯐꯔꯦꯗ ꯑꯗꯨꯗꯤ, ꯍꯤꯟꯖꯥꯡꯁꯤꯅꯦ ꯊꯥꯡ ꯀꯩꯗꯣ ꯀꯔꯥꯏ ꯄꯤꯔꯛꯑꯣ? ꯀꯔꯤ? ꯁꯣꯔꯤꯗꯣ ꯃꯌꯥꯗꯣ ꯂꯣꯏ ꯇꯥꯔꯕꯅꯦ ꯍꯥꯟꯅꯩꯗꯣ꯫ ꯁꯤ ꯏꯟꯁꯥꯡ ꯁꯦꯟꯅꯕ? ꯍꯣꯏ꯫ ꯁꯤ ꯅꯪ ꯏꯟꯁꯥꯡ ꯁꯦꯟꯅꯕ ꯄꯣꯔꯛꯏꯁꯦ, ꯍꯥ? ꯑꯗꯨ ꯀꯩꯗꯧꯅꯕꯅꯣ? ꯊꯥꯡꯁꯤ ꯃꯃꯜ ꯅꯪ ꯈꯪꯕ꯭ꯔꯣ, ꯍꯥ? ꯁꯤ ꯎꯁꯤꯠꯇ ꯊꯣꯏ ꯊꯤꯟꯗꯜꯂꯒꯦ ꯑꯃꯗ꯫ ꯀꯔꯤꯅꯣ? ꯅꯠꯇꯦ, ꯏꯔꯨꯒ ꯊꯛꯎꯔꯣ ꯇꯧꯔꯤꯗꯨꯕꯨ? ꯑꯩ ꯊꯛꯁꯨ ꯊꯛꯇꯕ ꯑꯩꯉꯣꯟꯗ ꯊꯛꯏ ꯍꯥꯏꯅꯨꯅꯦꯍꯦ꯫ ꯃꯗꯨ ꯅꯪꯅ ꯅꯊ꯭ꯋꯥꯏ ꯃꯥꯡꯗꯣꯔꯤꯁꯦ꯫ ꯍꯩꯃꯥ꯫ ꯃꯁꯤꯗꯤ ꯑꯩ ꯐꯥꯒꯤ ꯐꯥꯒꯤ ꯃꯁꯤ ꯈꯪꯕ꯭ꯔꯥ? ꯍꯥ? ꯀꯝꯗꯧꯏ? ꯁꯤ ꯃꯉꯥꯏꯔꯦ꯫ ꯇꯜꯂꯦ꯫ ꯀꯩꯗꯧꯔꯒꯦ? ꯉꯥꯏꯍꯥꯛꯇꯪ ꯄꯣꯊꯥꯈꯣ, ꯃꯦꯝꯃ꯫ ꯌꯦꯡꯉꯨꯅꯦ, ꯅꯪ ꯌꯨꯝ ꯗꯨꯏ ꯇꯂꯥꯗꯒ ꯂꯩꯕꯤꯗꯧ ꯃꯤ ꯇꯥꯗꯦꯅꯦ꯫ ꯁꯥꯠ ꯇꯂꯥꯗ ꯂꯩꯗꯧꯔꯤ ꯈ꯭ꯋꯥꯏ ꯊꯝꯕꯤꯗꯧꯔꯤꯃꯦ, ꯈꯪꯕ꯭ꯔꯥ? ꯑꯩ ꯆꯥꯡ ꯑꯗꯨ ꯌꯦꯡꯕꯩ ꯋꯥꯅꯤꯅꯦ꯫ ꯆꯥꯛꯇꯤ ꯂꯣꯏꯔꯦ꯫ ꯑꯩꯁꯨ ꯉꯁꯤ ꯃꯉꯥ ꯇꯔꯨꯛꯅꯤꯌꯦ꯫ ꯁꯒꯣꯜꯒꯤ ꯀꯔꯤꯒꯤ, ꯈꯨꯅꯨꯒꯤ ꯊꯥꯗꯣꯛ ꯊꯥꯖꯟꯒꯤ, ꯄꯩꯁꯥꯒꯤ ꯀꯔꯤꯒꯤ, ꯀꯣꯏꯆꯦꯟ ꯆꯦꯟꯗ ꯆꯥꯔꯝ ꯊꯛꯂꯝ ꯈꯪꯉꯝꯗ꯭ꯔꯕ꯫ ꯆꯥꯛꯇꯤ ꯂꯥꯝꯃꯦ꯫ ꯑꯁ, ꯁꯤ ꯂꯩ, ꯊꯋꯥꯏꯁꯨ ꯅꯨꯡꯉꯥꯏꯔꯦ꯫ ꯆꯥꯛ ꯆꯥꯊꯣꯛ ꯐꯔꯦ꯫ ꯂꯣꯏꯁꯤ ꯂꯣꯏꯔꯦ꯫ ꯍꯥꯏ, ꯍꯥꯏ꯫ ꯂꯥꯎ, ꯌꯥꯎꯈ꯭ꯔꯣ, ꯆꯥꯛ ꯍꯥꯏꯗꯤ ꯊꯤꯔꯔꯣꯏ꯫ ꯂꯥꯎ, ꯍꯧꯒꯠꯂꯣ꯫ ꯂꯥꯎ, ꯂꯥꯎ꯫ ꯍꯧꯒꯠꯇꯦꯅꯦ꯫ ꯍꯥꯏ, ꯅꯪꯗꯤ ꯑꯣꯏꯅꯔꯤꯕ꯭ꯔꯥ ꯍꯥꯏꯗꯨꯔꯣ? ꯉꯥꯏꯍꯥꯛ ꯈꯟꯅꯈꯤ ꯍꯥꯏꯗꯨꯗ꯫ ꯃꯤ ꯑꯃꯨꯛꯀ ꯅꯥꯟꯅ ꯊꯣꯛꯑꯦꯗ ꯍꯧꯒꯠꯂꯤꯖꯥꯠꯅꯤ꯫ ꯁꯦ, ꯑꯅꯤꯔꯛ ꯅꯥꯟꯕꯤꯔꯝꯃꯦ, ꯍꯧꯒꯠꯂꯦ꯫ ꯃꯗꯨ ꯐꯥꯎꯗ ꯍꯧꯒꯠꯇ꯭ꯔꯗꯤ ꯅꯪꯁꯨ ꯍꯥꯡꯃꯜꯂꯕ ꯍꯥꯏꯗꯨ꯫ ꯍꯧꯒꯠꯇꯦꯅꯦ꯫ ꯑꯩ ꯍꯧꯒꯠꯂꯨꯅꯦꯍꯦ꯫ ꯀꯔꯤ ꯁꯨꯝ ꯇꯨꯝꯁꯤꯜ ꯂꯩꯔꯦ, ꯀꯩꯗꯧꯗꯧꯅꯣ? ꯆꯥꯎ ꯃꯔꯣꯟ, ꯍꯩꯃꯥ, ꯃꯁꯤ ꯃꯤꯔꯣꯜ ꯑꯃ ꯇꯧꯈꯤꯗꯣꯏꯗꯤ꯫ ꯃꯤ ꯈ꯭ꯋꯥꯏꯗ ꯀꯣꯛ ꯍꯧꯒꯠꯂ ꯂꯣꯏꯔꯦ, ꯅꯪ ꯁꯨꯝ ꯇꯨꯝꯁꯤꯜ ꯂꯩꯔꯒ꯫ ꯀꯔꯤꯅꯣ ꯅꯪ ꯃꯤꯍꯨꯟꯁꯤꯕꯨ? ꯍꯦ, ꯁꯤꯔꯦꯅꯦ! ꯌꯥꯔꯦ, ꯌꯥꯔꯦ, ꯌꯥꯔꯦ꯫ ꯑꯩ ꯂꯣꯏꯔꯦ꯫ ꯃꯃꯤꯡ ꯀꯥꯗꯤ ꯀꯃꯥꯏꯅ? ꯃꯃꯤꯡ ꯉꯧꯔꯣꯛ ꯉꯧꯔꯦ꯫ ꯑꯩ ꯍꯧꯒꯠꯂꯣ꯫ 11ꯔꯛ ꯅꯥꯜꯂꯦ, ꯍꯧꯒꯠꯂꯣ꯫ ꯌꯥꯝ ꯅꯥꯜꯂꯦ, ꯊꯥꯡ ꯌꯥꯝ ꯅꯥꯜꯂꯦ, ꯍꯧꯒꯠꯂꯣ꯫ ꯍꯧꯒꯠꯇ꯭ꯔꯦ꯫ ꯑꯩꯗꯤ ꯃꯤ ꯍꯥꯠꯂꯦ꯫ ꯀꯅꯥꯗꯅꯣ ꯑꯩꯅ ꯑꯩ ꯅꯨꯄꯤ ꯍꯥꯠꯂꯦꯅ ꯄꯥꯎ ꯇꯝꯃꯨꯗꯧꯁꯤꯕꯣ? ꯀꯅꯥꯗꯅꯣ ꯑꯩꯅ ꯋꯥꯔꯤ ꯂꯤꯔꯨꯗꯧꯁꯤꯕꯣ? ꯑꯩ ꯃꯥꯡꯉꯦ꯫ ꯑꯩ ꯂꯣꯏꯔꯦ꯫ ꯑꯁ꯫ ꯑꯔꯦ, ꯑꯔꯦ꯫ ꯊꯥꯡꯁꯤ ꯅꯪꯒꯤꯗꯔꯥ? ꯁꯦ, ꯑꯩ ꯁꯔꯨꯛꯁꯤ ꯌꯥꯎꯔꯤꯁꯦ꯫ ꯁꯦ, ꯊꯥꯡꯁꯦ ꯅꯪꯒꯤ ꯅꯊꯟꯗꯤ ꯑꯩ ꯏꯄꯩꯁꯥ ꯌꯥꯎꯔꯤꯅꯦ꯫ ꯑꯩ ꯏꯄꯩꯁꯥ ꯌꯥꯎꯔꯤꯅꯦ꯫ ꯑꯩꯁꯨ ꯅꯣꯡꯗꯤ ꯊꯝꯕ ꯌꯥꯏꯗꯅ꯫ ꯅꯪꯅ ꯄꯥꯏꯁꯟ ꯁꯨꯝ ꯊꯝ ꯌꯥꯕ꯭ꯔꯣ? ꯍꯥ? ꯏꯅꯥꯎ ꯏꯕꯨꯡꯉꯣ, ꯁꯦ, ꯅꯪꯅ ꯋꯥ ꯉꯥꯡꯗ ꯂꯩꯔꯤꯁꯦ ꯈꯪꯕ꯭ꯔꯣ? ꯁꯦ, ꯍꯦꯔꯥ, ꯃꯥꯅ ꯃꯥꯒꯤꯗ ꯊꯝꯂꯤꯁꯤ ꯍꯥꯏꯔꯤꯕ꯫ ꯍꯩ, ꯉꯥꯏꯈꯣꯅꯦ, ꯊꯥꯡ ꯄꯨꯈ꯭ꯔ ꯃꯥꯜꯂꯦꯅꯦ꯫ ꯇꯥꯗꯗꯣ ꯊꯥꯡ ꯄꯨꯈ꯭ꯔ ꯃꯥꯜꯂꯦꯅꯦ꯫ ꯍꯩꯃꯥ, ꯍꯩꯃꯥ, ꯇꯥꯗ, ꯑꯣ ꯇꯥꯗ, ꯑꯝꯇ ꯉꯥꯏꯈꯣ꯫ ꯊꯥꯡꯗꯣ ꯑꯝꯇ ꯉꯥꯏꯈꯣ꯫ ꯀꯗꯥꯏ ꯌꯧꯈ꯭ꯔꯦ?